ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦꯝꯁ ꯍꯩꯔꯨꯖꯝꯅ ꯇꯔꯥꯝꯅ ꯑꯣꯛꯆꯕ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ 471ꯁꯨꯕ ꯇꯥꯡꯀꯛ꯫ ꯁꯟꯗꯣꯛꯆꯔꯤꯕ ꯊꯧꯔꯝ ꯑꯁꯤ ꯂꯩꯈꯤꯗ꯭ꯔꯕ ꯑꯃꯗꯤ ꯍꯧꯖꯤꯛ ꯍꯤꯡꯂꯤꯕ ꯀꯅꯥꯒꯨꯝꯕ ꯑꯃꯠꯇꯒ ꯃꯔꯤ ꯂꯩꯅꯖꯗꯦ꯫ ꯇꯥꯕꯤꯔꯒ ꯑꯗꯣꯝꯅ ꯇꯥꯡꯀꯛ ꯑꯁꯤꯗ ꯀꯅꯥꯒꯨꯝꯕ ꯃꯔꯤ ꯂꯩꯅꯩ ꯍꯥꯏꯕꯤꯔꯛꯂꯕꯗꯤ ꯃꯗꯨꯒꯤ ꯗꯥꯏꯇ ꯑꯩꯈꯣꯏꯅ ꯂꯧꯕ ꯉꯝꯖꯔꯣꯏ꯫ ꯃꯈꯥ ꯇꯥꯕꯤꯔꯁꯤ꯫ ꯆꯪꯉꯣ ꯁꯟꯇꯣꯁ꯫ ꯃꯥꯏ ꯐꯣꯟꯗꯣ ꯂꯣꯛ ꯍꯥꯡꯉꯕ꯭ꯔꯥ? ꯁꯔ, ꯃꯥꯒꯤ ꯐꯣꯟꯒꯤ ꯀꯣꯜ ꯗꯤꯇꯦꯜꯁ ꯔꯦꯀꯣꯔꯗ ꯍꯧꯖꯤꯛ ꯉꯥꯏꯍꯥꯛ ꯂꯩꯔꯒ ꯌꯧꯔꯛꯑꯅꯤ, ꯁꯔ꯫ ꯑꯗꯨꯒ ꯁꯔ, ꯃꯥꯒꯤ ꯃꯦꯃꯣꯔꯤꯁꯦ ꯂꯧꯊꯣꯛꯑꯒ ꯃꯦꯃꯣꯔꯤꯁꯦ ꯑꯩꯈꯣꯏꯅ ꯀꯝꯄ꯭ꯌꯨꯇꯔꯗ ꯍꯥꯞꯄ ꯌꯦꯡꯉꯦ, ꯁꯔ꯫ ꯁꯤꯗꯩꯗ ꯅꯨꯄꯤ ꯑꯃꯒ ꯃꯥꯒ ꯐꯣꯇꯣ ꯀꯥꯞꯃꯤꯟꯅꯕ, ꯑꯗꯨꯒ ꯌꯥꯝꯅ ꯂꯦꯇꯦꯁ ꯑꯣꯏꯕ ꯉꯁꯤ ꯅꯨꯃꯤꯠ ꯍꯨꯝꯅꯤꯃꯨꯛꯀꯤ ꯃꯃꯥꯡꯗ ꯍꯪꯒꯥꯝ ꯉꯥꯛꯇ ꯍꯧꯕ ꯂꯧꯕꯨꯛꯇ ꯃꯁꯤꯒꯤ ꯃꯔꯛꯇꯁꯨ ꯐꯣꯇꯣ ꯀꯥꯞꯃꯤꯟꯅꯕ ꯀꯌꯥꯃꯔꯨꯝ ꯌꯥꯎꯔꯤ꯫ ꯑꯣꯀꯦ, ꯀꯗꯥꯏ? ꯁꯔ, ꯁꯤ ꯌꯦꯡꯕꯤꯌꯨ, ꯁꯔ꯫ ꯌꯥꯝꯅ ꯀꯃꯟ ꯑꯣꯏꯅ ꯃꯥꯅ ꯁꯤꯗ ꯀꯥꯞꯄꯤꯕ ꯅꯨꯄꯤꯁꯤ ꯃꯥꯒ ꯈꯪꯅꯕ ꯅꯨꯄꯤ ꯑꯃ ꯑꯣꯏꯔꯝ ꯇꯥꯔꯦ꯫ ꯑꯗꯨꯕꯨ ꯅꯨꯄꯤꯁꯤꯒꯤ ꯃꯃꯤꯡꯗꯤ ꯐꯣꯇꯣꯁꯤꯗ ꯊꯥꯕ ꯅꯠꯇꯕꯅꯤꯅ ꯅꯨꯄꯤꯁꯤ ꯀꯅꯥꯅꯣ ꯀꯔꯤꯅꯣ ꯍꯥꯏꯕꯗꯤ ꯑꯩꯈꯣꯏꯅ ꯈꯪꯉꯔꯣꯏ꯫ ꯑꯗꯨꯒ ꯁꯤꯒꯤ ꯋꯥꯆꯞ ꯍꯥꯡꯉꯕ꯭ꯔꯥ? ꯁꯔ, ꯋꯥꯆꯞꯀꯤ ꯔꯦꯀꯣꯔꯗ ꯍꯧꯖꯤꯛ ꯂꯩꯔꯅꯤ, ꯁꯔ꯫ ꯋꯥꯆꯞꯀꯤ ꯔꯦꯀꯣꯔꯗꯇ ꯁꯤꯒꯤ ꯅꯨꯄꯤꯁꯤꯒꯤ ꯃꯁꯛ ꯌꯥꯎꯕ, ꯍꯥꯏꯕꯗꯤ ꯋꯥꯆꯞ ꯂꯩꯔꯤꯕ ꯃꯌꯥꯝꯗꯨ ꯃꯔꯛꯇ ꯁꯤꯒꯤ ꯅꯨꯄꯤꯁꯤꯒꯤ ꯐꯣꯇꯣꯁꯤ ꯃꯥꯅ ꯊꯥꯈꯤꯕ, ꯅꯨꯄꯤꯗꯨꯅ ꯊꯥꯔꯛꯄ, ꯃꯥꯅ ꯊꯥꯈꯤꯕꯗꯨ ꯌꯦꯡꯉꯨ꯫ ꯃꯗꯨꯗ ꯊꯥꯔꯤꯕ ꯅꯝꯕꯔ ꯑꯗꯨꯅ ꯅꯨꯄꯤ ꯑꯁꯤꯒꯤ ꯅꯝꯕꯔ ꯑꯣꯏꯒꯗꯧꯔꯤ꯫ ꯑꯗꯨꯒ CDR ꯔꯦꯀꯣꯔꯗꯇ ꯈ꯭ꯋꯥꯏꯗꯒꯤ ꯋꯥꯔꯤ ꯁꯥꯟꯅꯕ ꯅꯨꯄꯤ ꯅꯠꯇ꯭ꯔꯒ ꯅꯨꯄꯥ, ꯃꯗꯨꯒꯤ ꯅꯝꯕꯔꯁꯤꯡ ꯑꯗꯨꯒꯤ ꯃꯔꯛꯇ ꯅꯨꯄꯤ ꯌꯥꯎꯔꯒꯗꯤ ꯁꯤꯒꯤ ꯅꯨꯄꯤꯁꯤ ꯃꯃꯤꯡ ꯈꯪꯒꯗꯣꯏꯅꯤ꯫ ꯁꯔ, ꯑꯗꯨ ꯌꯥꯝꯅ ꯀꯨꯞꯅ ꯌꯦꯡꯁꯤ꯫ ꯑꯗꯨꯒ ꯑꯇꯣꯞꯄꯁꯤꯗ ꯌꯥꯎꯔꯤꯕ ꯋꯥꯆꯞꯇ ꯊꯥꯅꯈꯤꯕ ꯑꯣꯗꯤꯑꯣꯁꯤꯡ, ꯍꯥꯏꯕꯗꯤ ꯃꯈꯣꯏꯅ ꯑꯣꯗꯤꯑꯣ ꯔꯦꯀꯣꯔꯗ, ꯀꯣꯜ ꯔꯦꯀꯣꯔꯗ, ꯋꯥꯔꯤ ꯁꯥꯟꯅꯕꯒꯤ ꯑꯣꯗꯤꯑꯣ ꯌꯥꯎꯔꯒꯗꯤ ꯃꯇꯝ ꯆꯪꯅ ꯅꯈꯣꯏ ꯀꯔꯤ ꯀꯔꯤ ꯍꯥꯏꯅꯕ ꯌꯥꯎꯏ ꯍꯥꯏꯕꯗꯨ ꯇꯧ꯫ ꯑꯗꯨꯒ ꯈꯠꯅ ꯁꯥꯎꯅꯕ, ꯁꯤꯕ ꯅꯥꯕ ꯌꯥꯕ ꯋꯥꯍꯩ ꯌꯥꯎꯕ꯭ꯔꯥ, ꯀꯅꯥꯅ ꯍꯥꯏꯔꯛꯏ, ꯀꯔꯤ ꯇꯧꯏ, ꯃꯗꯨꯒꯤ ꯃꯇꯥꯡꯗ ꯋꯥꯔꯤ ꯁꯥꯟꯅꯕꯗ ꯄꯟꯕ꯭ꯔꯥ ꯍꯥꯏꯕꯅꯆꯤꯡꯕꯗꯣ ꯗꯤꯇꯦꯜꯁ ꯑꯃ ꯌꯥꯝꯅ ꯀꯨꯞꯅ ꯃꯗꯨꯃ ꯇꯥꯕ ꯆꯪꯏ꯫ ꯁꯔ, ꯄꯨꯝꯅꯃꯛꯇꯨ ꯍꯣꯠꯅꯖꯔꯒꯦ, ꯁꯔ꯫ ꯑꯗꯨꯒ ꯅꯨꯄꯤ ꯑꯁꯤꯒꯤ ꯅꯝꯕꯔ ꯍꯦꯛ ꯈꯪꯕꯒ ꯅꯨꯄꯤꯗꯨꯒꯤ ꯃꯅꯥꯛꯇ ꯑꯩꯈꯣꯏꯅ ꯆꯠꯄ ꯇꯥꯏ꯫ ꯃꯥꯒ ꯅꯛꯅꯕ ꯃꯔꯤ ꯂꯩꯅꯕ꯭ꯔꯥ, ꯀꯔꯤ ꯀꯔꯤ ꯂꯩꯅꯩ, ꯃꯈꯣꯏꯒꯤ ꯅꯨꯡꯁꯤꯅꯕꯗ ꯀꯔꯤ ꯀꯔꯤ, ꯀꯅꯥꯅ ꯑꯌꯦꯠꯄ ꯑꯄꯟꯕ ꯄꯤꯕ ꯂꯩ, ꯀꯅꯥꯒ ꯅꯨꯡꯉꯥꯏꯅꯗꯕ ꯂꯩ, ꯑꯗꯨꯒ ꯊꯧꯗꯣꯛ ꯑꯁꯤꯗ ꯅꯨꯄꯤ ꯑꯗꯨ ꯌꯥꯎꯕ꯭ꯔꯥ, ꯌꯥꯎꯗꯕ꯭ꯔꯥ? ꯀꯔꯤꯒꯤꯗꯃꯛꯇ ꯁꯤꯔꯤꯕ, ꯀꯔꯤꯒꯤꯗꯃꯛꯇ ꯍꯥꯠꯂꯤꯕ, ꯀꯅꯥꯅ ꯍꯥꯠꯂꯤꯕ? ꯃꯗꯨꯒꯤ ꯋꯥꯐꯝꯁꯤꯡ ꯑꯗꯨꯒꯤ ꯑꯀꯨꯞꯄ ꯃꯔꯣꯜ ꯈꯪꯅꯅꯕꯒꯤꯗꯃꯛ꯫ ꯑꯗꯨꯒ ꯑꯩꯈꯣꯏ ꯍꯧꯖꯤꯛ ꯈꯛꯇ ꯃꯈꯣꯏ ꯃꯌꯥꯝꯕꯗꯨ ꯆꯠꯈ꯭ꯔꯦ꯫ ꯃꯌꯥꯝꯕꯗꯨ ꯇꯉꯥꯏ ꯐꯗ꯭ꯔꯕꯗꯤ ꯃꯌꯥꯝꯕꯒꯤ ꯃꯅꯥꯛꯇ ꯆꯠꯂꯒ ꯅꯨꯄꯤ ꯑꯁꯤ ꯀꯅꯥꯅꯣ ꯈꯪꯕ꯭ꯔꯥ ꯍꯥꯏꯗꯨꯅ ꯐꯣꯇꯣ ꯑꯁꯤ ꯌꯦꯡꯍꯟꯕ ꯇꯉꯥꯏ ꯐꯗꯕ ꯂꯩ꯫ ꯅꯨꯄꯤ ꯑꯁꯤ ꯇꯁꯦꯡꯅꯃꯛ ꯃꯌꯥꯝꯕꯗꯨꯅ ꯈꯪꯂꯝꯂꯒꯗꯤ ꯅꯨꯄꯤ ꯑꯗꯨꯒꯤ ꯃꯌꯨꯝꯗ ꯑꯊꯨꯕ ꯃꯇꯝꯗ ꯆꯠꯂꯒ ꯋꯥꯍꯪ ꯄꯥꯎꯍꯪꯕ ꯗꯔꯀꯥꯔ ꯂꯩ꯫ ꯃꯔꯝꯗꯤ ꯃꯤꯁꯤ ꯑꯁꯤꯒꯤ ꯃꯇꯥꯡꯗ ꯅꯨꯄꯤꯗꯨ ꯌꯥꯎꯕ꯭ꯔꯥ ꯌꯥꯎꯗꯕ꯭ꯔꯥ ꯍꯥꯏꯕꯗꯨ ꯈꯪꯅꯅꯕꯒꯤꯗꯃꯛ ꯅꯨꯄꯤ ꯑꯗꯨ ꯀꯅꯥꯅꯣ ꯀꯔꯤꯅꯣ ꯃꯍꯥꯛꯀꯤ ꯑꯦꯗ꯭ꯔꯦꯁꯇ ꯆꯠꯂꯒ ꯑꯊꯨꯕ ꯃꯇꯝꯗ ꯈꯪꯅꯅꯕ ꯍꯣꯠꯅꯁꯤ꯫ ꯁꯔ, ꯀꯣꯜ ꯗꯤꯇꯦꯜꯁ ꯔꯦꯀꯣꯔꯗ ꯂꯥꯛꯑꯒꯗꯤ ꯄꯨꯝꯅꯃꯛꯁꯨ ꯈꯪꯒꯅꯤ, ꯁꯔ꯫ ꯌꯦꯁ, ꯀꯣꯜ ꯗꯤꯇꯦꯜꯁ ꯔꯦꯀꯣꯔꯗ ꯂꯥꯛꯑꯒꯁꯨ ꯄꯨꯝꯅꯃꯛꯇꯤ ꯈꯪꯒꯅꯤ꯫ ꯑꯗꯨꯕꯨ ꯑꯊꯨꯕꯗꯤ ꯅꯨꯄꯤ ꯑꯁꯤ ꯃꯁꯛ ꯈꯪꯂꯦ ꯍꯥꯏꯔꯕꯗꯤ ꯅꯨꯄꯤ ꯑꯗꯨꯒꯤ ꯃꯅꯥꯛꯇ ꯆꯠꯂꯒ ꯋꯥꯍꯪ ꯄꯥꯎꯍꯪꯕꯅ ꯈ꯭ꯋꯥꯏꯗꯒꯤ ꯍꯦꯟꯅ ꯐꯒꯅꯤ꯫ ꯑꯗꯨꯒ ꯃꯤꯁꯤ ꯑꯁꯤ ꯀꯅꯥꯅ ꯀꯔꯤꯒꯤꯗꯃꯛ ꯄꯥꯡꯊꯣꯛꯂꯤꯕ? ꯗꯤꯄꯦꯁꯅ ꯀꯅꯥꯗ ꯀꯔꯤ ꯇꯧꯈꯤꯕ? ꯑꯗꯨꯒ ꯅꯨꯄꯤ ꯑꯁꯤꯒꯤ ꯃꯔꯝꯅ ꯁꯤꯔꯤꯕ꯭ꯔꯥ ꯅꯠꯇ꯭ꯔꯒ ꯑꯇꯣꯞꯄ ꯃꯔꯝꯅ ꯁꯤꯔꯤꯕ꯭ꯔꯥ ꯍꯥꯏꯕꯗꯨ ꯈꯪꯅꯅꯕ꯫ ꯈꯥꯝꯃꯣ, ꯈꯥꯝꯃꯣ꯫ ꯂꯥꯎ꯫ ꯀꯨꯝꯊꯔꯣ, ꯂꯥꯎ꯫ ꯗꯤꯄꯦꯁꯀꯤ ꯃꯌꯨꯝꯁꯤ ꯁꯤ ꯑꯣꯏꯒꯅꯤ꯫ ꯃꯌꯥꯝꯕ ꯂꯩꯕ꯭ꯔꯥ ꯌꯦꯡꯉꯨ꯫ ꯀꯧꯊꯣꯔꯛꯑꯣ꯫ ꯐꯒꯅꯤ, ꯁꯔ꯫ ꯁꯟꯇꯣꯁ, ꯄꯣꯁꯃꯣꯔꯇꯦꯝꯒꯤ ꯆꯦꯗꯨ ꯀꯣꯄꯤ ꯌꯥꯎꯔꯕ꯭ꯔꯥ? ꯁꯔ, ꯌꯥꯎꯖꯔꯦ, ꯁꯔ꯫ ꯐꯔꯦ, ꯒꯥꯡꯃꯩ ꯑꯝꯇ ꯀꯧꯊꯣꯛꯑꯣ꯫ ꯐꯅꯤ, ꯁꯔ꯫ ꯃꯤ ꯀꯅꯥ ꯀꯅꯥ ꯂꯩꯒꯦ? ꯑꯃꯨꯛꯇꯪ ꯊꯣꯛꯄꯤꯔꯛꯑꯣ, ꯑꯩꯈꯣꯏ ꯂꯥꯛꯏ꯫ ꯃꯄꯥꯟꯗ ꯑꯩꯈꯣꯏ ꯄꯨꯂꯤꯁꯀꯤ ꯃꯤꯁꯤꯡ ꯂꯩꯔꯦ, ꯑꯃꯨꯛꯇꯪ ꯊꯣꯛꯄꯤꯔꯛꯑꯣ, ꯏꯌꯥꯝꯕ꯫ ꯑꯣ, ꯁꯔ, ꯀꯔꯤ ꯂꯩꯔꯕꯒꯦ? ꯂꯪꯂꯥ ꯂꯪꯖꯤꯟ ꯀꯔꯤ ꯀꯔꯤ ꯐꯪꯕꯤꯔꯕ꯭ꯔꯥ? ꯏꯌꯥꯝꯕ, ꯂꯪꯂꯥ ꯂꯪꯖꯤꯟꯗꯤ ꯈꯔꯗꯤ ꯂꯩꯔꯦ ꯍꯥꯏꯕ ꯌꯥꯔꯦ, ꯑꯗꯨꯕꯨ ꯁꯤꯒꯤ ꯐꯣꯇꯣꯁꯦ ꯑꯃꯨꯛꯇ ꯌꯦꯡꯕꯤꯌꯨ꯫ ꯀꯅꯥ? ꯁꯤꯗꯤ ꯑꯩꯒꯤ ꯏꯅꯥꯎꯅꯨꯄꯥ ꯗꯤꯄꯦꯁꯀ꯫ ꯃꯥꯅꯤ꯫ ꯅꯨꯄꯤ ꯑꯃꯈꯛꯀ ꯁꯤꯗ ꯐꯣꯇꯣ ꯀꯥꯞꯃꯤꯟꯅꯔꯦ꯫ ꯅꯨꯄꯤꯁꯤ ꯏꯌꯥꯝꯕꯅ ꯃꯃꯤꯡ ꯈꯪꯕꯤꯕ꯭ꯔꯣ? ꯅꯨꯄꯤꯁꯤꯗꯤ ꯑꯩꯗꯤ ꯃꯃꯤꯡ ꯈꯪꯗꯦ꯫ ꯁꯤꯗꯤ ꯀꯅꯥꯅꯣ ꯍꯥꯏꯕ ꯑꯩꯗꯤ ꯈꯪꯖꯗ꯭ꯔꯦ꯫ ꯃꯥꯒꯤ ꯀꯣꯂꯦꯖꯀꯤ ꯃꯃꯥꯟꯅꯕꯤ, ꯂꯥꯏꯔꯤꯛ ꯇꯝꯃꯤꯟꯅꯕ ꯑꯣꯏꯔꯝꯒꯗꯕ ꯃꯥꯜꯂꯤ, ꯁꯥꯔ꯫ ꯑꯣ, ꯅꯨꯄꯤꯁꯤꯗꯪ ꯈꯪꯂꯕꯗꯤꯅ ꯇꯧꯕꯅꯤ꯫ ꯑꯩꯈꯣꯏꯁꯨ ꯍꯧꯖꯤꯛ CDR ꯔꯦꯀꯣꯔꯗꯄꯨꯗꯤ ꯌꯧꯔꯛꯑꯅꯤ꯫ ꯃꯗꯨꯒꯤ ꯃꯇꯨꯡꯗ ꯀꯅꯥꯅꯣ ꯀꯔꯤꯅꯣ ꯍꯥꯏꯕꯗꯤ ꯑꯁꯦꯡꯕ ꯂꯣꯏꯅ ꯈꯪꯒꯅꯤ꯫ ꯑꯗꯨꯒ ꯄꯣꯁꯃꯣꯔꯇꯦꯝꯒꯤꯗꯤ ꯑꯩꯈꯣꯏ ꯔꯤꯄꯣꯔꯠꯁꯦ ꯑꯩꯈꯣꯏ ꯂꯧꯖꯔꯦ꯫ ꯑꯗꯣꯝꯒꯤ ꯏꯅꯥꯎꯅꯨꯄꯥꯁꯤ ꯃꯍꯥꯛ ꯅꯨꯃꯤꯠ ꯅꯤꯅꯤꯒꯨꯝꯕ ꯃꯈꯣꯏꯅ ꯑꯣꯠꯅꯩ꯫ ꯑꯗꯨꯒ ꯃꯍꯥꯛꯀꯤ ꯃꯁꯥꯁꯦ ꯑꯗꯨꯛꯀꯤ ꯃꯇꯤꯛ ꯁꯣꯜꯂꯤ꯫ ꯃꯍꯥꯛꯀꯤ ꯆꯈꯥꯎꯗꯁꯨ ꯀꯔꯤꯒꯨꯝꯕ ꯑꯃꯠꯇ ꯌꯥꯎꯔꯝꯗꯦ꯫ ꯃꯁꯤꯅ ꯇꯥꯛꯄꯗꯤ ꯃꯍꯥꯛꯄꯨ ꯍꯥꯠꯇ꯭ꯔꯤꯉꯩꯗ ꯃꯉꯣꯟꯗ ꯀꯔꯤꯒꯨꯝꯕ ꯑꯃꯠꯇ ꯄꯤꯖꯈꯤꯗꯕ ꯃꯥꯜꯂꯤ꯫ ꯀꯔꯤꯅꯣ ꯍꯥꯏꯕꯤꯔꯤꯁꯤꯕꯨ, ꯁꯥꯔ? ꯑꯩꯒꯤ ꯏꯅꯥꯎꯅꯨꯄꯥꯗꯨ ꯀꯔꯤꯒꯤꯅꯣ ꯃꯈꯣꯏꯅ ꯑꯁꯨꯛ ꯇꯥꯊꯤꯅ ꯇꯑꯣꯏꯅ ꯑꯣꯠꯂꯤꯕ? ꯀꯔꯤ ꯃꯔꯝꯒꯤꯅꯣ, ꯁꯥꯔ? ꯃꯈꯣꯏꯕꯨ ꯀꯅꯥ ꯀꯅꯥꯅꯣ, ꯁꯥꯔ? ꯏꯌꯥꯝꯕ, ꯃꯗꯨꯒꯤꯗꯤ ꯑꯩꯈꯣꯏ ꯁꯣꯏꯗꯅ ꯄꯨꯊꯣꯛꯅꯕ ꯍꯣꯠꯅꯒꯦ꯫ ꯇꯉꯥꯏ ꯐꯗꯅ ꯏꯌꯥꯝꯕꯒꯤ ꯃꯐꯝ ꯂꯥꯛꯏꯁꯤꯗꯤ ꯅꯨꯄꯤꯁꯤ ꯀꯅꯥꯅꯣ ꯍꯥꯏꯕꯗꯨ ꯏꯌꯥꯝꯕꯅ ꯈꯪꯉꯒꯗꯤ ꯃꯥꯒꯤ ꯃꯌꯨꯝꯗ ꯆꯠꯂꯒ ꯈꯣꯡꯒꯨꯜ ꯂꯤꯅꯅꯕꯒꯤꯗꯃꯛ ꯑꯩꯈꯣꯏ ꯇꯧꯖꯕꯅꯤ꯫ ꯑꯦꯅꯤꯋꯦ, ꯏꯌꯥꯝꯕ, ꯃꯈꯣꯏꯅꯤꯅ ꯋꯥꯔꯤ ꯁꯥꯟꯅꯕꯒꯤ ꯈꯣꯟꯖꯦꯜ ꯌꯥꯎꯔꯤ꯫ ꯁꯟꯇꯣꯁ, ꯊꯥꯔꯣ꯫ ꯐꯅꯤ, ꯁꯥꯔ꯫ ꯇꯨꯝꯃꯔꯣ? ꯑꯁ, ꯑꯩꯗꯤ ꯅꯪ ꯉꯁꯥꯏꯗꯒꯤ ꯋꯦꯇꯤꯡ ꯂꯩꯕꯗꯨꯗ ꯏꯄꯥ ꯄꯥꯈꯠꯂꯦꯗ꯫ ꯅꯣꯏ ꯏꯟꯗꯣꯝꯆꯥꯅꯦꯅ ꯍꯥꯏꯔꯛꯇꯣꯏꯔꯣ? ꯀꯅꯥꯅꯣ? ꯅꯣꯏ ꯏꯅꯦꯅꯦꯅ ꯍꯥꯏꯔꯛꯀꯗꯣꯏꯔꯣ ꯑꯗꯨꯅ? ꯑꯁ, ꯅꯪ ꯑꯩꯉꯣꯟꯗ ꯌꯥꯝꯅ ꯊꯥꯖꯗꯕ ꯃꯥꯜꯂꯦ꯫ ꯀꯔꯤꯅꯣ? ꯑꯩꯅ ꯋꯦꯇꯤꯡ ꯂꯩꯔꯤꯁꯦ ꯅꯨꯄꯥꯒ ꯅꯠꯇꯦꯕ꯫ ꯀꯔꯤꯅꯣ ꯅꯪꯅ ꯑꯗꯨꯝ ꯍꯥꯏꯔꯤꯗꯨꯕꯣ? ꯑꯗꯨꯏ ꯋꯥ ꯅꯠꯇꯦꯗ꯫ ꯑꯩꯅ ꯍꯦꯛ ꯐꯣꯟ ꯇꯧꯔꯨꯕꯁꯦ ꯕꯤꯖꯤ ꯈꯔ ꯂꯩ, ꯋꯦꯇꯤꯡ ꯈꯔ ꯂꯩ, ꯑꯗꯨ ꯃꯦꯟ ꯃꯥꯟ ꯇꯥꯗꯦꯗ꯫ ꯑꯗꯨ ꯍꯥꯏꯔꯨꯔꯒꯁꯨ ꯅꯣꯏ ꯇꯥꯃꯣꯅꯤꯒ, ꯅꯣꯏ ꯇꯥꯆꯧꯅꯤꯒ, ꯑꯗꯨꯅꯤꯒ꯫ ꯑꯩꯅ ꯁꯨꯝ ꯄꯥꯈꯠꯆꯔꯤꯅꯤ꯫ ꯑꯩ ꯅꯠꯇꯕ ꯑꯇꯣꯞꯄ ꯈꯪꯅꯕ ꯂꯩꯔꯖꯥꯠꯂꯅ꯫ ꯑꯁ, ꯌꯥꯝ ꯇꯜꯂꯤꯗ꯫ ꯅꯪꯅ ꯑꯩꯁꯦ ꯁꯨꯡꯊꯥ ꯊꯥꯖꯗ꯭ꯔꯤꯁꯤ ꯀꯔꯤꯒꯤꯅꯣꯕ? ꯅꯠꯇꯦ, ꯐꯣꯟꯗ ꯕꯤꯖꯤ ꯂꯩꯕꯁꯤꯕꯨ ꯅꯨꯄꯥꯒ ꯋꯥꯔꯤ ꯁꯥꯟꯅꯅꯕ꯭ꯔꯕ? ꯀꯔꯤꯅꯣ ꯈꯪꯗꯦ꯫ ꯑꯩꯅ ꯅꯉꯣꯟꯗ ꯍꯥꯏꯗꯨꯗꯤ, ꯑꯩꯅ ꯌꯥꯔꯀꯥꯟꯗ ꯅꯉꯣꯟꯗ ꯑꯗꯨꯝ ꯍꯥꯏꯔꯛꯀꯦꯅ꯫ ꯅꯪꯅ ꯐꯣꯟ ꯇꯧꯕꯗ ꯕꯤꯖꯤ ꯂꯩ, ꯑꯗꯨ ꯇꯧꯋꯦ, ꯅꯪꯅ ꯋꯥꯔꯧꯕꯒꯤ ꯋꯥꯗꯣ ꯑꯗꯨꯝ ꯍꯥꯏꯕꯗ ꯑꯩ ꯅꯨꯡꯉꯥꯏꯇꯦꯕ꯫ ꯑꯗꯨꯃꯥꯏꯅ ꯇꯧꯅꯣꯕ꯫ ꯑꯁ, ꯑꯗꯨꯒꯤꯗꯤ ꯀꯩꯁꯨ ꯈꯜꯂꯨꯅꯨꯁꯦ꯫ ꯑꯩꯒꯤꯗꯤ ꯅꯪꯅ ꯌꯥꯕꯤꯔꯒ ꯂꯣꯏꯔꯦ꯫ ꯅꯈꯣꯏ ꯇꯥꯃꯣ ꯑꯩꯅ ꯂꯧꯗꯧ ꯅꯠꯇꯦ, ꯅꯈꯣꯏ ꯏꯅꯦꯁꯨ ꯑꯩꯅ ꯂꯧꯗꯧ ꯅꯠꯇꯦ꯫ ꯑꯩꯅ ꯂꯧꯒꯗꯕꯗꯤ ꯅꯪ ꯈꯛꯇꯅꯤꯗꯅ꯫ ꯑꯗꯣ, ꯀꯔꯤ ꯅꯨꯃꯤꯠꯇ ꯑꯃꯨꯛ ꯀꯣꯏꯔꯨꯁꯦ ꯍꯥꯏꯅꯣ? ꯑꯁ, ꯌꯥꯔꯦꯁꯦ꯫ ꯉꯔꯥꯡꯗ ꯅꯠꯇ꯭ꯔꯣ ꯆꯠꯂꯨꯔꯤꯗꯨꯕꯣ? ꯌꯥꯔꯦꯁꯦ꯫ ꯈꯔ ꯂꯩꯔꯒ ꯆꯠꯁꯦꯕ꯫ ꯑꯩꯅ ꯍꯥꯏꯁꯤꯅꯤꯀꯣ, ꯐꯣꯟ ꯇꯧꯁꯜꯂꯛꯏꯗꯨ ꯎꯔꯦꯗꯅ꯫ ꯑꯩꯈꯣꯏ ꯇꯥꯃꯣꯅ ꯇꯧꯔꯛꯏ ꯐꯣꯟꯗꯣ꯫ ꯑꯗꯨ ꯇꯧꯔꯛꯑꯦ, ꯑꯗꯥ ꯇꯧꯔꯛꯑꯦꯅ ꯇꯧꯔꯛꯏꯗꯣ ꯑꯩ ꯌꯥꯝ ꯇꯜꯂꯦꯕ꯫ ꯉꯥꯡꯕꯗ ꯉꯥꯡꯕꯗ ꯑꯗꯨ ꯆꯠꯂꯦ, ꯑꯗꯥ ꯆꯠꯂꯦ, ꯀꯣꯏꯕ ꯆꯠꯂꯦ꯫ ꯑꯁ, ꯀꯔꯤꯅꯣ ꯑꯩꯉꯣꯟꯗ ꯇꯧꯔꯤ? ꯂꯥꯏꯔꯤꯛꯇ ꯊꯋꯥꯏ ꯌꯥꯎꯗꯦ, ꯃꯇꯝ ꯆꯥꯅ ꯇꯨꯏꯁꯟ ꯆꯠꯇꯦ, ꯑꯗꯨ ꯇꯧꯗꯦ꯫ ꯑꯁ, ꯄꯉꯥꯡꯗ ꯉꯥꯡꯉꯦꯕ꯫ ꯑꯗꯣ ꯑꯩꯅ ꯅꯉꯣꯟꯗ ꯍꯥꯏꯗꯨꯗꯤ, ꯌꯥꯎꯁꯪ ꯃꯉꯥꯔꯛꯀꯨꯝꯕ ꯂꯩꯈꯤꯁꯦ ꯍꯥꯏꯗꯨꯗꯤ, ꯈꯔ ꯃꯇꯤꯛ ꯆꯥꯕ ꯃꯤ ꯑꯣꯏꯈꯤꯁꯦꯕ꯫ ꯉꯟꯇꯥꯅ ꯌꯨꯝ ꯀꯩ ꯄꯥꯜꯂ ꯀꯩꯗꯧꯗꯣꯏꯅꯣ? ꯉꯟꯇꯥꯅ ꯌꯨꯝ ꯄꯥꯜꯂꯗꯤ ꯉꯟꯇꯥꯅ ꯄꯟꯊꯨꯡ ꯌꯧꯔꯦꯗꯅ꯫ ꯉꯟꯇꯥꯅ ꯄꯟꯊꯨꯡ ꯌꯧꯔꯗꯤ ꯅꯪ ꯑꯩꯅ ꯋꯥꯅꯔꯝꯕ, ꯑꯩꯅ ꯉꯁꯤ ꯅꯪ ꯋꯦꯇꯤꯡꯗ ꯂꯩ, ꯑꯗꯨ ꯂꯩ, ꯑꯗꯥ ꯂꯩ, ꯄꯥꯅꯔꯤꯕ ꯃꯌꯥꯝꯁꯦ ꯑꯃꯠꯇ ꯄꯥꯅꯗ꯭ꯔꯦꯗꯅ꯫ ꯌꯥꯔꯦ, ꯌꯥꯔꯦ ꯏꯕꯨꯡ, ꯅꯨꯄꯥ ꯅꯈꯣꯏꯒꯤ ꯅꯆꯠꯇꯤꯅꯦ, ꯅꯈꯣꯏꯒꯤ ꯑꯅꯤꯡꯕ ꯑꯄꯥꯝꯕ ꯊꯨꯡꯈ꯭ꯔꯀꯥꯟꯗ ꯃꯤꯔꯥꯏꯕ ꯉꯥꯛꯇꯅꯤ꯫ ꯌꯨꯝ ꯄꯥꯜꯂꯅꯤ, ꯑꯗꯒꯤꯗꯤ ꯀꯣꯛ ꯏꯐꯥ ꯐꯥ, ꯑꯉꯥꯡ ꯅꯞꯆꯣꯞꯄ ꯃꯌꯥꯝ ꯑꯃ, ꯑꯗꯒꯤ ꯃꯀꯣꯛ ꯈꯔ ꯄꯥꯠ, ꯃꯈꯣꯡ ꯈꯔ ꯇꯦꯛ, ꯃꯈꯨꯠ ꯈꯔ, ꯑꯁ, ꯒ꯭ꯌꯥꯟ ꯃꯦꯟ ꯇꯥꯗꯦꯗ꯫ ꯂꯨꯍꯥꯎꯕ ꯃꯌꯥꯝꯗꯣ ꯃꯗꯨ ꯁꯦꯟꯅꯗꯅ ꯃꯀꯣꯛ ꯏꯆꯥꯎ ꯆꯥꯎꯗꯅ, ꯑꯁ, ꯒ꯭ꯌꯥꯟ ꯃꯦꯟ ꯇꯥꯗꯦꯗ꯫ ꯐꯤꯔꯣꯟꯒ ꯃꯊꯣꯡ ꯃꯔꯝ ꯈꯪꯉꯣꯏꯗꯣꯔꯤꯕꯅꯤ꯫ ꯑꯗꯨꯗꯒꯤꯗꯤ ꯂꯩꯁꯥꯔꯤꯉꯩꯗ ꯐꯖꯔꯝꯕꯁꯨ ꯂꯣꯏꯅ ꯃꯥꯡꯈ꯭ꯔꯅꯤ꯫ ꯑꯗꯨꯗꯒꯤ ꯅꯣꯡꯃ ꯅꯣꯡꯃꯒꯤ ꯅꯪꯅꯁꯨ ꯊꯑꯣꯏꯔꯛꯑꯔꯣꯏ꯫ ꯑꯗꯨꯗꯩꯗꯤ ꯃꯁꯥ ꯅꯥꯟꯕ, ꯃꯁꯛ ꯐꯖꯕ, ꯑꯉꯥꯡ ꯆꯦꯟꯅꯗꯕ, ꯃꯁꯛ ꯐꯖꯕ ꯑꯃꯨꯛ ꯄꯥꯝꯃꯛꯑꯅꯤ꯫ ꯅꯨꯄꯥ ꯅꯈꯣꯏꯒꯤ ꯅꯆꯠꯇꯤ ꯑꯗꯨ ꯉꯥꯛꯇꯅꯤꯗ꯫ ꯏꯁ, ꯀꯔꯤ? ꯀꯩꯅꯣ ꯅꯪ ꯍꯥꯏ ꯃꯌꯥꯝꯗꯨꯕꯣ? ꯑꯗꯨꯕꯨ ꯑꯩꯅ ꯑꯗꯨꯃꯥꯏꯅ ꯇꯧꯅꯦꯅ ꯍꯥꯏꯕ꯭ꯔꯅꯦ? ꯇꯧꯗ꯭ꯔꯁꯨ ꯃꯤ ꯂꯣꯏꯅ ꯑꯗꯨꯃꯥꯏꯅ ꯂꯣꯏꯅ, ꯍꯧꯖꯤꯛꯀꯥꯟꯗꯤ ꯂꯣꯏꯅ ꯇꯧꯏ ꯍꯥꯏꯕꯅꯤ꯫ ꯑꯁ, ꯌꯥꯔꯦ, ꯌꯥꯔꯦ, ꯌꯥꯔꯦ꯫ ꯅꯪꯅ ꯑꯩꯒꯤ ꯄꯨꯟꯁꯤꯗꯕꯨ ꯂꯦꯞꯄꯤꯔꯕꯗꯤ ꯑꯩꯗꯤ ꯅꯪꯒꯤꯗꯃꯛꯇ ꯁꯤꯕ ꯐꯥꯎꯕ ꯉꯝꯒꯅꯤ꯫ ꯑꯗꯨꯒ ꯁꯤꯃꯁꯨ ꯈꯪꯉꯨ, ꯑꯩ ꯅꯪꯕꯨ ꯊꯥꯖꯩ꯫ ꯅꯪ ꯅꯠꯇꯕ ꯑꯇꯣꯞꯄ ꯑꯃ ꯑꯩꯒꯤ ꯄꯨꯟꯁꯤꯗ ꯌꯦꯡꯂꯣꯏ꯫ ꯅꯪꯗꯤ ꯑꯩꯒꯤ ꯊꯋꯥꯏꯅꯤ꯫ ꯑꯗꯣ ꯑꯩꯅ ꯈꯔ ꯋꯥꯖꯕꯒꯤ ꯕꯤꯖꯤ ꯂꯩ, ꯋꯦꯇꯤꯡ ꯂꯩꯅ ꯍꯥꯏꯕꯁꯤꯕꯨ ꯅꯪꯕꯨ ꯋꯥꯔꯧꯔꯕ꯭ꯔꯣ? ꯑꯁ, ꯑꯗꯨꯒꯤ ꯋꯥ ꯅꯠꯇꯦꯗ꯫ ꯃꯇꯝ ꯈꯔ ꯂꯩꯈꯤꯁꯦꯕ꯫ ꯑꯩꯅ ꯋꯦꯇꯤꯡ ꯂꯩꯕ, ꯑꯩꯅ ꯕꯤꯖꯤ ꯂꯩꯕꯗꯅꯦ, ꯀꯔꯤꯃꯠꯇꯅꯦ ꯑꯩꯉꯣꯟꯗ ꯋꯥꯔꯧꯒꯅꯨ꯫ ꯑꯗꯨꯒꯅꯦ, ꯑꯩꯗꯤ ꯅꯉꯣꯟꯗ ꯑꯔꯣꯏꯕ ꯑꯣꯏꯅ ꯍꯥꯏꯔꯤ, ꯑꯩꯉꯣꯟꯗ ꯌꯥꯝꯅ ꯋꯥꯔꯧꯒꯗꯕ ꯂꯩꯔꯕ, ꯑꯗꯨ ꯑꯣꯏꯔꯗꯤꯅꯦ, ꯗꯥ ꯗꯤꯄꯦꯁ, ꯅꯍꯥꯛ ꯑꯄꯥꯝꯕ, ꯅꯪꯅ ꯄꯥꯝꯕ ꯅꯨꯄꯤ ꯑꯃ ꯈꯪꯅꯖꯒꯦ, ꯀꯣꯏꯅꯖꯒꯦ, ꯑꯗꯨꯒ ꯃꯥꯒ ꯃꯔꯤ ꯂꯩꯅꯒꯦ ꯍꯥꯏꯔꯁꯨꯅꯦ, ꯑꯩꯗꯤ ꯀꯔꯤꯃꯠꯇ ꯌꯦꯠꯂꯣꯏꯀꯣ꯫ ꯑꯦ, ꯀꯩꯅꯣ ꯅꯪ ꯍꯥꯏꯗꯨꯕꯣ? ꯑꯁ, ꯑꯗꯨꯃꯥꯏ ꯍꯥꯏꯔꯛꯀꯅꯨꯗ꯫ ꯁꯨꯝ ꯋꯥꯒꯤ ꯋꯥ ꯁꯨꯝ ꯍꯥꯏꯅꯕꯩ ꯋꯥꯅꯤ꯫ ꯑꯁ, ꯑꯗꯨ ꯃꯇꯨꯡꯗ ꯄꯜꯂꯛꯀꯅꯨꯀꯣ ꯑꯗꯣ꯫ ꯑꯩꯅ ꯈꯟꯖꯔꯤꯁꯤꯒ ꯅꯪꯅ ꯍꯥꯏꯔꯤꯗꯨꯕꯨ ꯀꯔꯤꯅꯣꯕ? ꯑꯩꯁꯨ ꯈꯪꯉꯦꯕ, ꯑꯗꯣ ꯑꯩꯒꯤ ꯃꯑꯣꯡꯁꯤꯗ ꯍꯩꯅꯗ꯭ꯔꯕ, ꯅꯨꯡꯉꯥꯏꯇꯕ ꯂꯩꯔꯒꯗꯤ ꯋꯥꯐꯝꯁꯤꯗꯤ ꯍꯥꯏꯍꯧꯗꯕ ꯌꯥꯗꯕꯅꯤ꯫ ꯑꯁ, ꯌꯥꯔꯦꯁꯦ, ꯅꯪꯅ ꯒ꯭ꯌꯥꯟ ꯁꯨꯡꯇꯥ ꯇꯥꯗꯕꯩ ꯇꯥꯏꯞꯇ ꯑꯩꯅ ꯅꯉꯣꯟꯗ ꯈꯜꯂꯤꯕ ꯋꯥꯈꯜꯁꯤꯒ ꯅꯪꯅ, ꯑꯁ, ꯌꯥꯔꯦꯁꯦ꯫ ꯔꯟꯖꯤꯇꯥ, ꯑꯩꯅꯦ, ꯑꯩ ꯅꯪꯕꯨ ꯊꯃꯣꯏ ꯁꯦꯡꯅ ꯅꯨꯡꯁꯤ꯫ ꯑꯩꯕꯨ ꯃꯤꯔꯥꯏꯕꯤꯒꯅꯨ꯫ ꯌꯥꯔꯦ, ꯌꯥꯔꯦ, ꯑꯩꯈꯣꯏ ꯑꯩꯈꯣꯏ ꯗꯗꯥ ꯂꯥꯛꯑꯦ꯫ ꯊꯝꯃꯒꯦ꯫ ꯑꯩ ꯍꯣꯔꯦꯟ ꯑꯃꯨꯛ ꯍꯥꯏꯔꯛꯀꯦꯕ꯫ ꯑꯩ ꯊꯝꯃꯒꯦꯀꯣ꯫ ꯔꯟꯖꯤꯇꯥ꯫ ꯏꯌꯥꯝꯕ, ꯔꯟꯖꯤꯇꯥ꯫ ꯃꯃꯤꯡꯁꯤꯅ ꯔꯟꯖꯤꯇꯥ꯫ ꯌꯨꯝꯅꯥꯛ ꯌꯥꯎꯗꯕꯅꯤꯅ ꯑꯩꯈꯣꯏꯅ ꯃꯍꯥꯛ ꯔꯟꯖꯤꯇꯥ ꯍꯥꯏꯅ ꯊꯤꯕ ꯃꯇꯝꯗ ꯐꯦꯁꯕꯨꯛꯇ ꯔꯟꯖꯤꯇꯥ ꯉꯥꯛꯇꯅꯤ ꯊꯣꯛꯏꯁꯦ꯫ ꯀꯔꯝꯕ ꯔꯟꯖꯤꯇꯥꯅꯣ ꯍꯥꯏꯕꯗꯨꯗꯤ ꯌꯨꯝꯅꯥꯛ ꯈꯪꯗꯕꯅꯤꯅ ꯑꯩꯈꯣꯏꯅ ꯈꯪꯗ ꯂꯩ꯫ ꯏꯌꯥꯝꯕ, ꯋꯥꯔꯤ ꯁꯥꯟꯅꯕꯒꯤ ꯀꯣꯜ ꯔꯦꯀꯣꯔꯗꯁꯤꯁꯨ ꯃꯍꯥꯛꯅ ꯔꯦꯀꯣꯔꯗ ꯇꯧꯁꯟꯖꯔꯝꯕꯅꯤ꯫ ꯍꯥꯏꯕꯗꯤ ꯋꯥꯔꯤꯁꯦ ꯀꯥ ꯍꯦꯟꯅ ꯁꯥꯟꯅꯕ ꯐꯪꯗꯕ ꯃꯥꯜꯂꯤ꯫ ꯅꯨꯄꯤꯁꯤꯅ ꯋꯦꯇꯤꯡ ꯂꯩꯔꯒ ꯃꯍꯥꯛꯅ ꯋꯥꯔꯧꯕꯒꯤ ꯃꯑꯣꯡ ꯑꯃꯈꯛꯁꯨ ꯌꯥꯎꯔꯤ꯫ ꯃꯁꯤꯅ ꯇꯥꯛꯄꯗꯤ ꯅꯨꯄꯤ ꯑꯁꯤ ꯑꯇꯣꯞꯄ ꯅꯨꯄꯥ ꯑꯃꯒ ꯃꯔꯤ ꯂꯩꯅꯕ, ꯃꯗꯨ ꯈꯪꯍꯟꯅꯤꯡꯗꯕꯗꯒꯤ ꯃꯥꯅ ꯃꯔꯤ ꯃꯇꯥꯅꯤ, ꯏꯃꯨꯡ ꯃꯅꯨꯡꯅꯤ, ꯑꯗꯨꯒ ꯃꯅꯦꯅꯤ, ꯃꯕꯨꯡꯅꯤ ꯍꯥꯏꯅ ꯍꯥꯏꯖꯤꯟꯕ ꯃꯥꯟꯕ ꯀꯔꯤꯒꯨꯝꯕ ꯈꯔꯗꯤ ꯃꯈꯣꯏꯒꯤ ꯋꯥꯔꯤꯁꯤꯗ ꯌꯥꯎꯔꯤ꯫ ꯏꯌꯥꯝꯕ, ꯑꯗꯣꯝꯒꯤ ꯏꯅꯥꯎꯅꯨꯄꯥꯅ ꯋꯥꯔꯤ ꯁꯥꯟꯅꯕ ꯃꯇꯝꯗ ꯑꯌꯥꯝꯕ ꯃꯇꯝꯗ ꯐꯣꯟꯁꯦ ꯔꯦꯀꯣꯔꯗ ꯇꯧꯏ꯫ ꯃꯁꯤ ꯀꯔꯤꯒꯤꯅꯣ ꯍꯥꯏ ꯀꯥꯟꯗ, ꯋꯥꯔꯤ ꯁꯥꯟꯅꯕ ꯌꯥꯝꯅ ꯐꯪꯗꯕ, ꯑꯗꯨꯒ ꯋꯥꯔꯤ ꯁꯥꯟꯅꯖꯈꯤꯕꯒꯤ ꯔꯦꯀꯣꯔꯗ ꯑꯁꯤ ꯇꯥꯖꯔꯀꯥꯟꯗ ꯃꯍꯥꯛ ꯅꯨꯡꯉꯥꯏꯖꯕ ꯃꯤ ꯑꯃꯁꯨ ꯃꯥꯜꯂꯤ꯫ ꯃꯁꯤ ꯈꯛꯇ ꯅꯠꯇꯦ, ꯃꯈꯣꯏ ꯑꯅꯤꯅ ꯇꯣꯉꯥꯟ ꯇꯣꯉꯥꯟꯅ ꯋꯥꯆꯦꯞꯇ ꯊꯥꯅꯕ ꯚꯣꯏꯁ ꯀꯌꯥꯁꯨ ꯌꯥꯎꯔꯤ꯫ ꯃꯁꯤꯒꯤ ꯃꯅꯨꯡꯁꯤꯗ ꯂꯩꯀꯥꯏ ꯑꯃꯗꯤ ꯌꯨꯝꯅꯥꯛ ꯄꯟꯕ ꯑꯃꯠꯇ ꯌꯥꯎꯗꯦ꯫ ꯁꯥꯟꯅꯔꯤꯕꯒꯤ ꯋꯥꯔꯤ ꯃꯑꯣꯡꯗꯤ ꯃꯁꯤ ꯉꯥꯛꯇꯅꯤ, ꯍꯥꯏꯕꯗꯤ ꯃꯍꯥꯛꯅ ꯄꯥꯝꯖꯕ, ꯅꯨꯄꯤ ꯑꯁꯤꯅ ꯈꯔ ꯊꯧꯑꯣꯏꯗꯕ ꯃꯥꯟꯕ, ꯅꯠꯇ꯭ꯔꯒ ꯏꯃꯨꯡ ꯃꯅꯨꯡꯅ ꯌꯥꯝꯅ ꯁ꯭ꯇ꯭ꯔꯤꯛ ꯑꯣꯏꯕ ꯃꯥꯟꯕ꯫ ꯑꯗꯨ ꯑꯣꯏꯔꯒꯗꯤ ꯏꯌꯥꯝꯕ, ꯑꯃꯨꯛꯇ ꯅꯤꯡꯁꯤꯡꯕꯤꯌꯨ, ꯑꯗꯣꯝꯒꯤ ꯂꯩꯀꯥꯏ, ꯑꯗꯣꯝꯒꯤ ꯂꯝꯗꯝ ꯁꯤꯗꯒꯤ ꯃꯐꯝꯁꯦ ꯈꯔ ꯆꯠꯂꯒ ꯂꯩꯕ ꯃꯐꯝꯗ ꯔꯟꯖꯤꯇꯥ ꯀꯧꯕ ꯃꯕꯨꯡ ꯃꯧꯄ꯭ꯋꯥꯅ ꯃꯆꯟꯅꯨꯄꯤ ꯈꯔ ꯌꯥꯝꯅ ꯁꯦꯟꯅꯕ ꯑꯗꯨꯒꯨꯝꯕꯒꯤ ꯏꯃꯨꯡ ꯑꯃ꯫ ꯏꯕꯨꯡꯉꯣ ꯏꯟꯁꯄꯦꯛꯇꯔ, ꯃꯗꯨꯗꯤ ꯑꯩꯅ ꯂꯥꯝꯁꯤꯟꯕꯗ ꯀꯔꯤꯒꯨꯝꯕ ꯑꯃꯠꯇ ꯈꯪꯕ ꯉꯝꯗ꯭ꯔꯦ꯫ ꯑꯗꯨꯕꯨ ꯍꯥꯏꯔꯤꯕꯁꯤ ꯃꯍꯥꯛꯀꯤ ꯃꯃꯥꯟꯅꯕꯁꯤꯡꯗꯤ ꯈꯪꯉꯝꯒꯗ꯭ꯔꯥ? ꯃꯃꯥꯟꯅꯕꯗꯒ ꯍꯪꯉꯒꯗꯤ? ꯌꯦꯁ, ꯃꯃꯥꯟꯅꯕ ꯈꯪꯉꯝꯕ ꯌꯥꯏ꯫ ꯅꯨꯄꯤꯁꯤ ꯀꯅꯥꯅꯣ ꯀꯔꯤꯅꯣ ꯍꯥꯏꯕ ꯃꯇꯝꯗ, ꯀꯣꯂꯦꯖꯇ ꯂꯥꯏꯔꯤꯛ ꯇꯝꯃꯤꯟꯅꯕ ꯑꯣꯏꯔꯒꯅ ꯀꯣꯂꯦꯖꯇ ꯌꯥꯎꯏ ꯍꯥꯏꯕꯗꯨ ꯃꯃꯥꯟꯅꯕꯅ ꯍꯥꯏꯔꯛꯄꯁꯨ ꯌꯥꯏ꯫ ꯑꯦꯅꯤꯋꯦ, ꯍꯥꯏꯔꯤꯕꯗꯨꯅ ꯑꯩꯈꯣꯏ ꯑꯇꯣꯞꯄ ꯋꯦ ꯑꯃꯗ ꯑꯩꯈꯣꯏ ꯌꯦꯡꯈꯤꯒꯦ, ꯍꯥꯏꯕꯗꯤ CDR record ꯑꯩꯈꯣꯏꯗ ꯁꯣꯏꯗꯅ ꯂꯥꯛꯑꯅꯤ꯫ CDR ꯔꯦꯀꯣꯔꯗꯇ ꯋꯥꯔꯤ ꯁꯥꯟꯅꯔꯤꯕꯗꯨ ꯀꯅꯥꯅꯣ ꯀꯔꯤꯅꯣ ꯍꯥꯏꯕꯗꯨꯗꯤ ꯏꯔꯥꯏ ꯂꯥꯏꯅ ꯈꯪꯉꯅꯤ꯫ ꯑꯗꯨꯒ ꯑꯗꯨ ꯈꯪꯂ ꯃꯇꯨꯡꯗ ꯃꯃꯥꯟꯅꯕꯁꯤꯡꯗ ꯑꯩꯈꯣꯏ ꯋꯥꯍꯪ ꯄꯥꯎꯍꯪ ꯀꯔꯝꯕ ꯃꯔꯤ ꯂꯩꯅꯕꯒꯦ ꯍꯥꯏꯕꯗꯨ ꯈꯪꯅꯅꯕꯒꯤꯗꯃꯛ ꯃꯈꯣꯏꯒꯤ ꯃꯃꯥꯟꯅꯕ ꯅꯝꯕꯔ ꯏꯌꯥꯝꯕꯅ ꯅꯍꯥꯟ ꯄꯤꯕꯤꯕꯁꯤ꯫ ꯃꯥꯅꯤ, ꯃꯥꯅꯤ꯫ ꯑꯩꯅ ꯄꯤꯕꯗꯨꯗ ꯅꯝꯕꯔ ꯑꯃ ꯌꯥꯎꯕꯅꯤ꯫ ꯃꯗꯨ ꯃꯈꯣꯏꯒꯤ ꯈ꯭ꯋꯥꯏꯗꯒꯤ ꯃꯥꯒ ꯅꯛꯅ ꯇꯤꯟꯅꯕ ꯃꯃꯥꯟꯅꯕꯅꯤ꯫ ꯌꯥꯝ ꯅꯨꯡꯉꯥꯏꯔꯦ꯫ ꯐꯔꯦ ꯏꯌꯥꯝꯕ, ꯑꯗꯨꯗꯤ ꯑꯩꯈꯣꯏ ꯑꯃꯨꯛ ꯆꯠꯆꯔꯨꯈꯤꯒꯦ꯫ ꯑꯩꯈꯣꯏ ꯀꯣꯜ ꯗꯤꯇꯦꯜꯁ ꯔꯦꯀꯣꯔꯗ ꯆꯤꯡꯊꯣꯛꯑ ꯃꯇꯨꯡꯗ ꯔꯟꯖꯤꯇꯥ ꯍꯥꯏꯔꯤꯕ ꯅꯨꯄꯤꯁꯤ ꯀꯅꯥꯅꯣ ꯍꯥꯏꯕꯗꯨ ꯑꯩꯈꯣꯏ ꯁꯣꯏꯗꯅ ꯊꯤ꯫ ꯑꯗꯨꯒ ꯄꯣꯁꯃꯣꯔꯇꯦꯝ ꯂꯣꯏꯔꯕꯅꯤꯅ ꯃꯍꯥꯛꯀꯤ ꯑꯁꯤꯕ ꯃꯁꯥ ꯄꯣꯠꯂꯣꯏ ꯅꯦꯅꯕꯒꯤꯗꯃꯛ ꯏꯃꯨꯡ ꯃꯅꯨꯡꯅ ꯂꯧꯕ ꯆꯠꯄ ꯌꯥꯔꯅꯤ꯫ ꯐꯔꯦ ꯏꯕꯨꯡꯉꯣ, ꯌꯥꯝ ꯅꯨꯡꯉꯥꯏꯖꯔꯦ ꯏꯕꯨꯡꯉꯣ꯫ ꯑꯗꯨꯕꯨ ꯏꯕꯨꯡꯉꯣ, ꯏꯅꯥꯎꯅꯨꯄꯥ ꯍꯥꯠꯄ ꯃꯤ ꯍꯥꯠꯄ ꯄꯨꯊꯣꯛꯄꯤꯌꯨ꯫ ꯏꯅꯥꯎꯅꯨꯄꯥꯅ ꯀꯔꯤꯒꯤꯗꯃꯛ, ꯀꯅꯥꯗ ꯀꯔꯤ ꯂꯥꯜꯂꯨꯕꯒꯤꯗꯃꯛ ꯏꯅꯥꯎꯅꯨꯄꯥꯕꯨ ꯑꯁꯨꯛ ꯊꯤꯅ ꯍꯥꯠꯄꯤꯕꯅꯣ? ꯃꯈꯣꯏꯕꯨ ꯂꯦꯝꯅ ꯑꯃꯠꯇ ꯊꯥꯕꯤꯒꯅꯨ, ꯏꯅꯥꯎ꯫ ꯏꯌꯥꯝꯕ, ꯑꯗꯣꯝꯒꯤ ꯏꯅꯥꯎꯅꯨꯄꯥꯒꯤ ꯃꯤꯁꯤ, ꯃꯤꯍꯥꯠ ꯀꯔꯤꯒꯤꯗꯃꯛꯇꯅꯣ ꯑꯃꯗꯤ ꯀꯅꯥꯅ ꯆꯠꯊꯔꯤꯕꯅꯣ ꯍꯥꯏꯕꯁꯤ ꯁꯣꯏꯗꯅꯃꯛꯀꯤ ꯑꯩ ꯄꯨꯊꯣꯛꯀꯅꯤ꯫ ꯆꯠꯂꯨꯈꯤꯒꯦ꯫ ꯑꯉꯥꯡꯈꯩ, ꯆꯠꯁꯤ ꯂꯥꯛꯑꯣ꯫ ꯐꯅꯤ, ꯁꯥꯔ꯫ ꯑꯁ, ꯀꯔꯤꯅꯣ, ꯁꯥꯔ, ꯍꯧꯖꯤꯛꯁꯤꯕꯨ ꯇꯧꯒꯗꯧꯕꯁꯤꯕꯨ, ꯁꯥꯔ? ꯅꯨꯄꯤ ꯑꯁꯤꯁꯨ ꯀꯅꯥꯅꯣ ꯍꯥꯏꯕ ꯈꯪꯗꯦ꯫ ꯃꯈꯣꯏꯒꯤ ꯀꯔꯤꯅꯣ ꯃꯌꯥꯝ ꯑꯁꯤꯅꯁꯨ ꯈꯪꯗꯦ꯫ ꯑꯗꯨꯅꯗꯤ, ꯁꯥꯔ, ꯅꯨꯄꯤꯁꯦ ꯁ꯭ꯋꯥꯏ ꯈꯨꯟꯗꯒꯤꯗꯤ ꯃꯥꯟꯗ꯭ꯔꯦꯀꯣ, ꯁꯥꯔ꯫ ꯒꯥꯡꯃꯩ, ꯑꯇꯣꯞꯄ ꯊꯪꯅꯕ ꯈꯨꯟꯗꯒꯤ ꯁꯣꯏꯗꯅ ꯑꯣꯏꯔꯝꯒꯅꯤ꯫ ꯑꯗꯨꯒ ꯀꯣꯂꯦꯖꯇ ꯆꯠꯂꯒꯗꯤ ꯅꯨꯄꯤ ꯑꯁꯤꯒꯤ ꯐꯣꯇꯣ ꯌꯦꯡꯉꯕꯗ ꯁꯣꯏꯗꯅꯃꯛꯀꯤ ꯁꯥꯇ꯭ꯔꯁꯤꯡꯅ ꯏꯔꯥꯏ ꯂꯥꯏꯅ ꯇꯥꯛꯂꯛꯀꯅꯤ꯫ ꯑꯗꯨꯕꯨ ꯁꯟꯇꯣꯁ, ꯁꯥꯔ, CDR ꯔꯦꯀꯣꯔꯗꯇꯨꯕꯨ? ꯁꯥꯔ, ꯁꯣꯏꯗꯅꯃꯛꯀꯤ ꯑꯣꯐꯤꯁꯇ ꯌꯧꯔꯝꯃꯅꯤ, ꯁꯥꯔ꯫ ꯐꯔꯦ, ꯑꯣꯐꯤꯁ ꯌꯧꯅꯕ ꯆꯠꯂꯁꯤ꯫ CDR record ꯆꯤꯡꯊꯣꯛꯑ ꯃꯇꯨꯡꯗ ꯅꯨꯄꯤ ꯑꯁꯤ ꯀꯅꯥꯅꯣ ꯀꯔꯤꯅꯣ ꯍꯥꯏꯕꯗꯨ ꯈꯪꯅꯅꯕꯒꯤꯗꯃꯛ꯫ ꯑꯗꯨꯒ ꯃꯃꯥꯟꯅꯕ ꯑꯩꯈꯣꯏꯗ ꯄꯤꯔꯛꯂꯤꯕꯗꯨ, ꯃꯗꯨ ꯀꯣꯜ ꯇꯧꯔꯒ ꯗꯤꯄꯦꯁ ꯀꯅꯥꯅꯣ, ꯗꯤꯄꯦꯁꯀ ꯀꯅꯥꯒ ꯃꯔꯤ ꯂꯩꯅꯩ, ꯑꯗꯨꯒ ꯃꯈꯣꯏꯒꯤ ꯅꯨꯡꯉꯥꯏꯅꯗꯕ ꯀꯔꯤ ꯂꯩ ꯈꯪꯅꯕ ꯒꯥꯔꯤ ꯊꯧꯔꯣ꯫ ꯐꯅꯤ, ꯁꯥꯔ꯫ ꯈꯕꯔꯗ ꯌꯥꯎꯔꯤꯁꯤꯕꯨ, ꯈꯕꯔꯗ ꯌꯥꯎꯔꯤꯁꯤꯕꯨ꯫ ꯗꯤꯄꯦꯁ, ꯉꯁꯤ ꯅꯨꯃꯤꯠ 3ꯅꯤ ꯁꯨꯔꯦ꯫ ꯀꯔꯤꯅꯣ, ꯅꯪꯒ ꯑꯩꯒ ꯀꯔꯤꯒꯨꯝꯕ ꯑꯃꯠꯇ ꯄꯥꯎ ꯐꯥꯎꯅꯕ ꯉꯝꯗ꯭ꯔꯦ꯫ ꯅꯪꯒꯤ ꯐꯣꯟꯗ ꯑꯩꯅ ꯐꯣꯟ ꯇꯧꯁꯤꯟꯒꯗꯕꯁꯨ, ꯍꯧꯖꯤꯛꯇꯤ ꯐꯣꯟ ꯑꯗꯨ ꯄꯨꯂꯤꯁꯅ ꯁꯣꯏꯗꯅ ꯄꯥꯏꯔꯝꯃꯅꯤ꯫ ꯄꯨꯂꯤꯁꯅ ꯄꯥꯏꯔꯗꯤ ꯑꯩꯅ ꯐꯣꯟ ꯇꯧꯁꯤꯜꯂꯨꯕꯗ ꯑꯩꯉꯣꯟꯗ ꯑꯃꯨꯛ ꯋꯥꯍꯪ ꯄꯥꯎꯍꯪꯂꯛꯀꯅꯤ꯫ ꯑꯗꯨ ꯑꯣꯏꯔꯕꯗꯤ ꯑꯩꯒ ꯅꯪꯒ ꯃꯔꯤ ꯂꯩꯅꯔꯝꯃꯤ ꯍꯥꯏꯗꯨꯅ ꯌꯨꯝꯁꯤꯗꯁꯨ ꯋꯥꯍꯪ ꯄꯥꯎꯍꯪꯕ ꯂꯥꯛꯀꯅꯤ꯫ ꯑꯩꯒꯤ ꯏꯃꯨꯡꯅ ꯑꯃꯨꯛ ꯀꯔꯤ ꯍꯥꯏꯔꯛꯄ? ꯑꯩ ꯀꯔꯤ ꯇꯧꯒꯅꯤ? ꯑꯗꯨꯒ ꯅꯪꯒꯤ ꯃꯤꯁꯤ ꯑꯁꯤꯅ ꯃꯇꯧ ꯀꯔꯝꯅ? ꯀꯅꯥꯅ? ꯑꯗꯨꯒ ꯅꯪꯕꯨ ꯑꯁꯨꯛ ꯊꯤꯅ ꯍꯥꯠꯂꯤꯕꯁꯤꯅ ꯀꯅꯥꯅ ꯑꯣꯏꯒꯗꯧꯔꯤꯕ? ꯀꯔꯝ ꯇꯧꯒꯅꯤ ꯇꯧꯔꯤꯁꯦ? ꯑꯩꯗꯤ ꯀꯔꯝ ꯇꯧꯒꯅꯤ? ꯀꯔꯤꯅꯣ? ꯒꯥꯔꯤ ꯑꯃ ꯊꯧꯖꯤꯜꯂꯛꯏꯁꯤꯅ? ꯍꯩꯃꯥ, ꯄꯨꯂꯤꯁꯅꯤꯅꯦ ꯁꯤꯗꯤ꯫ ꯀꯃꯥꯏ ꯇꯧꯅꯤ? ꯆꯪꯁꯤꯜꯂꯣ꯫ ꯑꯧ, ꯁꯤꯗ ꯃꯤ ꯑꯃ ꯂꯩ꯫ ꯏꯟꯁꯄꯦꯛꯇꯔ, ꯀꯔꯤ? ꯀꯩꯅꯣꯝꯇ ꯍꯪꯖꯒꯦ꯫ ꯁꯤꯕꯨ ꯔꯟꯖꯤꯇꯥ ꯈꯣꯏꯒꯤ ꯌꯨꯝ? ꯃꯥꯅꯦ꯫ ꯑꯩ ꯃꯕꯨꯡꯅꯤ꯫ ꯀꯔꯤ ꯂꯩꯕꯤꯔꯕꯒꯦ? ꯃꯤꯁꯤ ꯑꯃꯒꯤ ꯃꯇꯥꯡꯗ ꯀꯔꯤꯒꯨꯝꯕ ꯑꯝꯇ ꯍꯪꯒꯦ ꯂꯥꯛꯄꯅꯤ꯫ ꯀꯔꯤ? ꯀꯔꯝꯕ ꯃꯤꯁꯤ? ꯑꯗꯨꯒ ꯑꯩꯒꯤ ꯏꯆꯟꯅꯨꯄꯤꯒꯗꯤ ꯀꯔꯤ ꯃꯔꯤ ꯂꯩꯅꯕ? ꯀꯔꯤꯃꯠꯇ ꯄꯥꯈꯠꯄꯤꯒꯅꯨ꯫ ꯀꯦꯁ ꯑꯃꯅꯤꯅ ꯇꯉꯥꯏ ꯐꯗꯕꯒꯤ ꯏꯟꯚꯦꯁꯇꯤꯒꯦꯁꯟ ꯂꯥꯛꯆꯕꯅꯤ꯫ ꯉꯥꯏꯍꯥꯛꯇꯪ ꯋꯥꯔꯤ ꯁꯥꯟꯅꯕ ꯌꯥꯅꯤꯀꯣ? ꯌꯥꯅꯤ, ꯌꯥꯅꯤ꯫ ꯀꯔꯝꯕ ꯃꯤꯁꯤ, ꯑꯗꯨꯒ ꯏꯆꯟꯅꯨꯄꯤꯒꯗꯤ ꯀꯔꯤ ꯃꯔꯤ ꯂꯩꯅꯕ? ꯏꯆꯟꯅꯨꯄꯤꯒ ꯃꯔꯤꯁꯤ ꯈꯔ ꯂꯩꯅꯔꯦ꯫ ꯏꯆꯟꯅꯨꯄꯤꯅ ꯊꯕꯛ ꯑꯁꯤ ꯆꯠꯊꯩ ꯆꯠꯊꯗꯦ ꯍꯥꯏꯕꯗꯤ ꯑꯩꯈꯣꯏꯁꯨ ꯈꯪꯗꯦ꯫ ꯑꯗꯨꯅꯕꯨ ꯑꯩꯈꯣꯏ ꯏꯟꯚꯦꯁꯇꯤꯒꯦꯁꯟ ꯂꯥꯛꯏ꯫ ꯌꯥꯔꯒꯗꯤ ꯏꯆꯟꯅꯨꯄꯤ ꯍꯥꯟꯅ ꯑꯝꯇ ꯀꯧꯊꯕꯤꯔꯛꯑꯣ꯫ ꯁꯥꯔ, ꯁꯣꯏꯗꯅ ꯀꯧꯊꯖꯔꯛꯀꯦ꯫ ꯀꯔꯤ ꯋꯥꯐꯝ ꯂꯩ ꯍꯥꯏꯕꯗꯨ ꯑꯩꯈꯣꯏꯗ ꯍꯥꯟꯅ ꯑꯃꯨꯛꯇ ꯈꯪꯍꯟꯕꯤꯕ ꯌꯥꯔꯣꯏꯗ꯭ꯔꯥ? ꯌꯥꯏ, ꯀꯩꯁꯨ ꯀꯥꯏꯕ ꯂꯩꯇꯦ꯫ ꯗꯤꯄꯦꯁ ꯀꯧꯕ ꯅꯨꯄꯥ ꯃꯆꯥ ꯑꯃ ꯍꯧꯖꯤꯛ ꯍꯧꯖꯤꯛ ꯁꯦꯀꯦꯟ ꯁꯦꯃꯤꯁꯇꯔ ꯇꯝꯃꯤ꯫ ꯑꯗꯨꯒ ꯑꯗꯣꯝꯒꯤ ꯏꯆꯟꯅꯨꯄꯤꯁꯨ ꯁꯦꯀꯦꯟ ꯁꯦꯃꯤꯁꯇꯔ? ꯃꯥꯅꯤ, ꯁꯦꯀꯦꯟ ꯁꯦꯃꯤꯁꯇꯔ꯫ ꯑꯣꯀꯦ꯫ ꯁꯤꯒꯤ ꯅꯨꯄꯥ ꯃꯆꯥꯁꯤ ꯃꯁꯛ ꯈꯪꯕꯤꯕ꯭ꯔꯣ? ꯁꯤꯗꯤ ꯑꯩꯗꯤ ꯈꯪꯖꯗꯦ꯫ ꯑꯣꯀꯦ, ꯑꯗꯨꯗꯤ ꯑꯈꯪꯕ ꯃꯤ ꯌꯦꯡꯍꯟꯒꯦ꯫ ꯏꯆꯟꯅꯨꯄꯤ ꯀꯧꯊꯕꯤꯔꯛꯑꯣ꯫ ꯋꯥꯐꯝꯁꯤꯕꯨ ꯃꯄꯨꯡ ꯑꯣꯏꯅ ꯑꯩꯉꯣꯟꯗ ꯈꯖꯤꯛꯇꯪ ꯍꯥꯟꯅ ꯍꯥꯏꯕꯤꯔꯕꯗꯤ꯫ ꯑꯣ, ꯁꯨꯃꯥꯏꯅ ꯇꯧꯕꯅꯤ꯫ ꯗꯤꯄꯦꯁ ꯍꯥꯏꯔꯤꯕ ꯅꯨꯄꯥ ꯃꯆꯥꯁꯤ ꯃꯥꯒꯤ ꯕꯥꯏꯛ ꯑꯃ ꯇꯣꯡꯉꯒ ꯃꯌꯨꯝꯗꯒꯤ ꯊꯣꯛꯈꯤꯕꯗꯒꯤ ꯅꯨꯃꯤꯠ ꯅꯤꯅꯤ ꯊꯤꯕ ꯈꯪꯈꯤꯗꯦ꯫ ꯅꯨꯃꯤꯠ ꯅꯤꯅꯤ ꯁꯨꯕꯗ ꯃꯌꯥꯝꯕꯅ ꯑꯩꯈꯣꯏꯗ ꯀꯝꯄ꯭ꯂꯦꯟ ꯇꯧꯔꯦ꯫ ꯃꯊꯪ ꯑꯃꯨꯛ ꯃꯗꯨꯒꯤ ꯉꯥꯏꯍꯥꯛ ꯂꯩꯔꯕ ꯃꯇꯨꯡꯗ ꯃꯤ ꯑꯁꯤꯕ ꯑꯃ ꯂꯩꯔꯦ ꯍꯥꯏꯗꯅ ꯃꯤꯅ ꯀꯣꯜ ꯇꯧꯔꯛꯏ꯫ ꯃꯐꯝ ꯑꯗꯨ ꯆꯠꯂꯨꯕ ꯃꯇꯝꯗ ꯗꯤꯄꯦꯁ ꯍꯥꯏꯔꯤꯕꯗꯨ ꯑꯣꯏꯔꯝꯃꯤ, ꯃꯥꯒꯤ ꯕꯥꯏꯛꯁꯨ ꯂꯩꯔꯝꯃꯤ꯫ ꯇꯧꯕꯗꯤ ꯃꯍꯥꯛꯁꯤ ꯃꯤꯍꯥꯠ ꯊꯤꯅ ꯍꯥꯠꯂꯤ, ꯍꯥꯏꯕꯗꯤ ꯃꯕꯨꯛꯇ ꯊꯥꯡꯐꯝ ꯑꯅꯤ, ꯑꯗꯨꯒ ꯊꯕꯥꯛꯇ ꯊꯥꯡꯐꯝ ꯑꯃ꯫ ꯃꯗꯨ ꯈꯛꯇ ꯅꯠꯇꯅ ꯐꯨꯕ ꯆꯩꯕ ꯃꯁꯥꯗ ꯗꯥꯛꯐꯝ ꯀꯌꯥ ꯃꯔꯨꯝ ꯂꯩ꯫ ꯅꯨꯃꯤꯠ ꯅꯤꯅꯤꯒꯨꯝꯕ ꯑꯣꯠ ꯅꯩꯕ, ꯍꯥꯏꯕꯗꯤ ꯀꯔꯤꯒꯨꯝꯕ ꯄꯤꯖ ꯄꯤꯊꯛꯇꯅ ꯐꯨꯕ ꯆꯩꯕ ꯇꯧꯔꯒ ꯃꯍꯥꯛꯄꯨ ꯍꯥꯠꯄꯅꯤ꯫ ꯑꯗꯨꯕꯨ ꯏꯟꯁꯄꯦꯛꯇꯔ, ꯋꯥꯐꯝ ꯑꯁꯤꯒ ꯑꯩꯒꯤ ꯏꯆꯟꯅꯨꯄꯤꯒꯗꯤ ꯃꯇꯧ ꯀꯔꯝꯅ ꯃꯔꯤ ꯂꯩꯅꯕ? ꯑꯃꯨꯛꯇ ꯇꯥꯕꯤꯈꯣ꯫ ꯁꯣꯏꯗꯅ ꯃꯔꯤ ꯂꯩꯅꯔꯛꯀꯅꯤ꯫ ꯃꯗꯨꯒꯤ ꯃꯔꯝꯗꯤ ꯁꯤꯔꯤꯕ ꯗꯤꯄꯦꯁꯀ ꯑꯗꯣꯝꯒꯤ ꯏꯆꯟꯅꯨꯄꯤꯒ ꯎꯕꯤꯔꯕ꯭ꯔꯥ ꯁꯦ? ꯁꯤ ꯐꯣꯇꯣꯁꯤ ꯎꯔꯕ꯭ꯔꯥ? ꯁꯤꯗ ꯀꯥꯞꯄꯤꯁꯤ ꯎꯔꯕ꯭ꯔꯥ? ꯏꯆꯟꯅꯨꯄꯤ ꯔꯟꯖꯤꯇꯥ꯫ ꯃꯥꯅꯤ, ꯑꯗꯣꯝꯒꯤ ꯏꯆꯟꯅꯨꯄꯤ ꯔꯟꯖꯤꯇꯥꯒ ꯐꯣꯇꯣ ꯀꯥꯞꯄꯤ꯫ ꯃꯁꯤ ꯈꯛꯇ ꯅꯠꯇꯦ, ꯃꯈꯣꯏ ꯑꯅꯤ ꯋꯥꯔꯤ ꯁꯥꯟꯅꯕ, ꯃꯈꯣꯏ ꯑꯅꯤꯅ ꯋꯥꯠꯁꯑꯦꯞꯇ ꯃꯦꯁꯦꯖ ꯊꯥꯅꯕ, ꯐꯣꯇꯣ, ꯚꯣꯏꯁ ꯃꯦꯁꯦꯖ, ꯑꯦꯕ꯭ꯔꯤꯊꯤꯡ ꯂꯣꯏ ꯂꯩ꯫ ꯀꯔꯤꯁꯨ ꯑꯔꯥꯟꯕ, ꯃꯈꯣꯏ ꯑꯅꯤꯒꯤ ꯚꯣꯏꯁ ꯃꯦꯁꯦꯖꯇꯨꯗ ꯃꯈꯣꯏ ꯑꯅꯤꯅ ꯑꯔꯥꯟꯕ ꯆꯠꯊꯕ, ꯄꯥꯈꯪ ꯂꯩꯁꯥꯕꯤꯒꯤ ꯅꯨꯡꯁꯤ ꯅꯨꯡꯉꯣꯟꯒꯤ ꯍꯦꯟꯖꯤꯟꯅꯕ ꯑꯗꯨ ꯑꯗꯥ ꯑꯗꯨꯒꯨꯝꯕꯗꯤ ꯊꯣꯏꯅ ꯐꯪꯕ ꯂꯩꯇꯦ꯫ ꯕꯠ ꯑꯗꯨꯕꯨ ꯑꯗꯣꯝꯒꯤ ꯏꯆꯟꯅꯨꯄꯤꯒ ꯗꯤꯄꯦꯁꯀ ꯋꯥꯔꯤ ꯁꯥꯟꯅꯩ꯫ ꯗꯤꯄꯦꯁꯀ ꯋꯥꯔꯤ ꯁꯥꯟꯅꯕ ꯃꯇꯝꯗ ꯑꯗꯣꯝꯒꯤ ꯏꯆꯟꯅꯨꯄꯤꯅ ꯑꯌꯥꯝꯕ ꯃꯇꯝꯗ "ꯑꯩꯈꯣꯏ ꯇꯥꯃꯣꯅ ꯀꯣꯜ ꯇꯧꯔꯛꯑꯦ, ꯑꯩꯈꯣꯏ ꯇꯥꯃꯣꯅ ꯑꯩ ꯉꯥꯡꯉꯤ, ꯑꯩꯈꯣꯏ ꯇꯥꯃꯣꯅ ꯑꯩꯉꯣꯟꯗ ꯊꯤꯡꯉꯤ, ꯑꯩꯈꯣꯏ ꯇꯥꯃꯣ" ꯍꯥꯏꯕ ꯋꯥꯐꯝꯁꯤ ꯌꯥꯝꯅ ꯀꯟꯅ ꯁꯤꯖꯤꯟꯅꯩ꯫ ꯑꯗꯨꯅ ꯇꯥꯛꯄꯗꯤ ꯃꯍꯥꯛꯅ ꯆꯠꯊꯣꯛ ꯈꯣꯠꯇꯣꯛꯄꯗ ꯑꯗꯨꯒ ꯃꯕꯨꯡ ꯑꯃ ꯑꯣꯏꯅ ꯄꯥꯟꯅꯕ ꯈꯣꯠꯄ ꯌꯥꯝ ꯌꯥꯎꯕꯤꯕ꯭ꯔꯣ? ꯁꯥꯔ, ꯑꯩꯗꯤ ꯊꯣꯏꯅꯗꯤ ꯃꯉꯣꯟꯗꯗꯤ ꯑꯗꯨꯃꯥꯏꯅ ꯐꯣꯟꯗ ꯄꯥꯟꯅꯕꯗꯤ ꯂꯩꯇꯦ꯫ ꯌꯦꯁ, ꯌꯨꯝꯗ ꯂꯩꯔꯤꯉꯩ ꯃꯇꯝꯗꯗꯤ ꯃꯇꯝ ꯐꯠꯇꯦ꯫ ꯅꯨꯄꯥ ꯅꯍꯥ ꯈꯪꯅꯕ ꯃꯇꯝꯗ ꯃꯤ ꯃꯨꯟꯅ ꯌꯦꯡꯂꯒ ꯈꯪꯅꯧ꯫ ꯑꯗꯨꯒꯤ ꯃꯊꯛꯇ ꯍꯧꯖꯤꯛꯇꯤ ꯈꯪꯅ ꯆꯥꯟꯅꯕꯒꯤ ꯃꯇꯝ ꯅꯠꯇꯦ꯫ ꯃꯔꯨꯞ ꯃꯄꯥꯡ ꯑꯣꯏꯅ ꯇꯤꯟꯅꯕꯅ ꯇꯤꯟꯅꯕꯅꯤ꯫ ꯃꯇꯤꯛ ꯆꯥꯕ ꯃꯤ ꯑꯃ ꯑꯣꯏꯒꯗꯕꯅꯤ ꯍꯥꯏꯕ ꯋꯥꯐꯝꯁꯦ, ꯃꯁꯤꯒꯤ ꯃꯇꯥꯡꯗꯗꯤ ꯑꯩꯅ ꯃꯉꯣꯟꯗ ꯑꯦꯗꯚꯥꯏꯁ ꯑꯣꯏ ꯀꯔꯤ ꯑꯣꯏ ꯍꯥꯏꯕꯗꯤ, ꯑꯗꯨꯕꯨ ꯑꯩꯅ ꯃꯉꯣꯟꯗ ꯌꯥꯝꯅ ꯄꯥꯟꯅꯕꯗꯤ ꯑꯩ ꯊꯣꯏꯅ ꯇꯧꯗꯦ꯫ ꯑꯣꯀꯦ, ꯌꯥꯝꯅ ꯃꯔꯨ ꯑꯣꯏꯕ ꯋꯥꯐꯝ ꯑꯃꯅꯤ꯫ ꯑꯗꯨꯕꯨ ꯑꯗꯣꯝꯒꯤ ꯏꯆꯟꯅꯨꯄꯤꯅ ꯋꯥꯔꯤ ꯁꯥꯕ ꯃꯇꯝꯗ ꯑꯌꯥꯝꯕ ꯃꯇꯝꯗ ꯃꯕꯨꯡ ꯁꯤꯖꯤꯟꯅꯩ꯫ ꯑꯦꯅꯤꯋꯦ, ꯑꯃ ꯑꯣꯏꯔꯦ, ꯑꯃ ꯑꯣꯏꯔꯦ꯫ ꯃꯤꯍꯥꯠ ꯑꯁꯤ ꯃꯍꯥꯛꯅ ꯆꯠꯊꯩ ꯍꯥꯏꯗꯨꯅ ꯑꯩꯈꯣꯏꯅ ꯍꯥꯏꯒꯦꯅ ꯂꯥꯛꯄ ꯅꯠꯇꯦ꯫ ꯑꯗꯨꯒ ꯃꯤꯍꯥꯠ ꯑꯁꯤꯗ ꯃꯍꯥꯛ ꯌꯥꯎꯔꯝꯃꯣꯏ ꯍꯥꯏꯕꯁꯨ ꯍꯧꯖꯤꯛꯃꯛꯀꯤꯗꯤ ꯑꯩꯈꯣꯏꯅ ꯀꯟꯐꯥꯔꯝ ꯇꯥꯕ ꯉꯝꯗ꯭ꯔꯤ꯫ ꯑꯗꯨꯅ ꯏꯟꯚꯦꯁꯇꯤꯒꯦꯁꯟꯒꯤ ꯃꯅꯨꯡ ꯑꯃ ꯑꯣꯏꯅ ꯋꯥꯔꯤ ꯈꯔ ꯁꯥꯖꯒꯦ꯫ ꯑꯃꯨꯛꯇ ꯀꯧꯊꯕꯤꯌꯨ꯫ ꯐꯅꯤ, ꯁꯥꯔ꯫ ꯑꯗꯨꯕꯨ, ꯁꯥꯔ, ꯑꯩꯒꯤ ꯏꯆꯟꯅꯨꯄꯤꯃꯛꯅ ꯁꯤꯒꯨꯝꯕ ꯊꯕꯛꯁꯤꯗ ꯌꯥꯎꯔꯝꯒꯅꯤ ꯍꯥꯏꯕꯗꯤ ꯑꯩ ꯊꯥꯖꯕ ꯂꯩꯇꯦ꯫ ꯌꯦꯁ, ꯌꯦꯁ, ꯌꯦꯁ꯫ ꯌꯥꯎꯔꯝꯗꯕ ꯌꯥꯏ꯫ ꯌꯥꯎꯔꯝꯗꯕꯁꯨ ꯑꯣꯏꯁꯅꯨ꯫ ꯀ꯭ꯔꯥꯏꯝ ꯇꯧꯕ ꯃꯤ ꯑꯃꯠꯇꯅ ꯑꯩꯅ ꯇꯧꯈꯤꯕꯅꯤ ꯍꯥꯏꯕꯁꯤ ꯑꯍꯥꯟꯕꯗ ꯌꯥꯝꯅ ꯍꯥꯏꯒꯟꯗꯦ꯫ ꯀꯣꯟꯅ ꯀꯣꯟꯅ ꯀ꯭ꯂꯨ ꯃꯌꯥꯝ ꯄꯨꯊꯣꯛꯑꯀꯥꯟꯗ ꯆꯦꯟꯕ ꯌꯥꯔꯔꯣꯏꯗꯧꯕ ꯃꯇꯝꯗꯨ ꯌꯧꯔꯛꯑꯀꯥꯟꯗ ꯑꯩꯅ ꯇꯧꯈꯤꯕꯅꯤ ꯍꯥꯏꯗꯅ ꯃꯗꯨ ꯉꯥꯛꯇꯅꯤ ꯇꯧꯔꯤꯁꯦ꯫ ꯑꯗꯨꯒ ꯏꯟꯚꯦꯁꯇꯤꯒꯦꯁꯟ ꯇꯧꯔ ꯇꯧꯔꯒ ꯀꯦꯁ ꯂꯣꯏꯁꯤꯟꯈꯤꯕꯗꯤ ꯃꯁꯤꯡ ꯌꯥꯝꯃꯤ꯫ ꯑꯗꯨꯅ ꯑꯊꯨꯕ ꯃꯇꯝꯗ ꯀꯣꯛ ꯆꯠꯄꯤꯔꯛꯑꯣ꯫ ꯋꯥꯔꯤ ꯋꯥꯇꯥꯏ ꯈꯔ ꯁꯥꯟꯅꯔꯒ ꯑꯩꯈꯣꯏꯁꯨ ꯀꯔꯤꯒꯨꯝꯕ ꯀ꯭ꯂꯨ ꯈꯔ ꯐꯪꯅꯅꯕ ꯍꯣꯠꯅꯖꯒꯦ꯫ ꯃꯔꯝꯗꯤ ꯏꯃꯨꯡ ꯃꯅꯨꯡꯗꯣ ꯍꯧꯖꯤꯛ ꯍꯧꯖꯤꯛꯃꯛ ꯄꯣꯠꯂꯣꯏꯗ꯭ꯔꯤꯕꯅꯤ꯫ ꯏꯕꯦꯝꯃ, ꯔꯟꯖꯤꯇꯥ, ꯔꯟꯖꯤꯇꯥ꯫ ꯇꯥꯃꯣ, ꯂꯥꯎ, ꯂꯥꯎ꯫ ꯁꯤꯗ ꯍꯥꯏꯔꯤꯕꯁꯤꯡꯁꯤ ꯅꯪ ꯇꯥꯔꯕ꯭ꯔꯥ? ꯇꯥꯃꯣ, ꯍꯣꯏ꯫ ꯍꯣꯏ ꯍꯥꯏꯕ꯫ ꯅꯪ ꯍꯥꯏꯔꯤꯕ ꯗꯤꯄꯦꯁ ꯍꯥꯏꯁꯤꯕꯨ ꯅꯪ ꯈꯪꯕ꯭ꯔꯣ? ꯇꯥꯃꯣ, ꯏꯃꯥꯟꯅꯕꯅꯤ, ꯀꯣꯂꯦꯖꯇ ꯂꯥꯏꯔꯤꯛ ꯇꯝꯃꯤꯟꯅꯕ꯫ ꯀꯣꯂꯦꯖꯇ ꯂꯥꯏꯔꯤꯛ ꯇꯝꯃꯤꯟꯅꯕ? ꯑꯗꯨ ꯅꯪꯒ ꯀꯥꯞꯄꯤꯕ ꯐꯣꯇꯣ ꯃꯌꯥꯝ, ꯑꯗꯨꯒ ꯅꯈꯣꯏ ꯑꯅꯤ ꯋꯥꯔꯤ ꯁꯥꯟꯅꯕꯁꯨ ꯌꯥꯝ ꯌꯥꯎꯏ ꯍꯥꯏ꯫ ꯅꯪꯒ ꯗꯤꯄꯦꯁꯀ ꯂꯩꯅꯔꯤ ꯃꯔꯤꯁꯤ ꯀꯔꯤ ꯃꯔꯤꯅꯣ ꯂꯩꯅꯩꯁꯤꯕꯣ? ꯆꯨꯝꯅ ꯃꯔꯨꯞ ꯑꯣꯏꯕ ꯈꯛꯇꯅꯤ꯫ ꯑꯇꯩꯗꯤ ꯀꯔꯤꯁꯨ ꯂꯩꯇꯦ꯫ ꯔꯟꯖꯤꯇꯥ, ꯆꯨꯝꯅ ꯃꯔꯨꯞ ꯑꯣꯏꯕ ꯑꯣꯏꯗꯕ ꯀꯣ, ꯋꯥꯁꯤ ꯈꯔ ꯁꯦꯡꯅ ꯍꯥꯏꯕ ꯄꯥꯝꯃꯤ꯫ ꯁꯤꯗꯩꯗ ꯅꯪꯒꯤ ꯏꯖꯠ ꯃꯥꯡꯒꯗꯕ ꯀꯔꯤꯝ ꯂꯩꯇꯦ꯫ ꯉꯥꯡꯅꯔꯤꯕ ꯍꯪꯅꯔꯤꯕ ꯋꯥꯐꯝꯁꯤ ꯍꯣꯔꯦꯟ ꯐꯦꯁꯕꯨꯛꯇ ꯊꯥꯒꯠꯂꯛꯇꯧ ꯂꯩꯇꯦ, ꯈꯕꯔꯗ ꯐꯣꯡꯉꯛꯀꯗꯕ ꯂꯩꯇꯦ꯫ ꯅꯪꯒꯤꯁꯨ ꯅꯪꯒꯤ ꯃꯥꯡꯗ ꯆꯠꯀꯗꯕ ꯄꯨꯟꯁꯤ ꯑꯃ ꯂꯩꯔꯤꯀꯣ꯫ ꯑꯩꯈꯣꯏ ꯄꯨꯝꯅꯃꯛ ꯃꯗꯨ ꯂꯣꯏꯅ ꯈꯪꯉꯤ꯫ ꯌꯨꯝ ꯑꯁꯤꯗ ꯄꯨꯂꯤꯁ ꯂꯥꯛꯈ꯭ꯔꯦ ꯍꯥꯏꯗꯅ ꯀꯩꯔꯣꯜ ꯂꯩꯀꯥꯏ ꯃꯤꯁꯤꯡꯅ ꯃꯉꯛ ꯊꯥꯡꯒꯠ ꯊꯥꯡꯒꯠ ꯌꯦꯡꯅꯔꯁꯨ, ꯀꯔꯤꯒꯨꯝꯕ ꯃꯔꯝ ꯑꯃꯒꯤ ꯍꯪꯕ ꯂꯥꯛꯄꯅꯤ ꯍꯥꯏꯗꯅ ꯑꯗꯨꯝ ꯈꯨꯝꯕꯤꯌꯨ, ꯀꯩꯁꯨ ꯀꯥꯏꯕ ꯂꯩꯇꯦ꯫ ꯕꯠ ꯑꯗꯨꯕꯨ ꯀꯦꯁꯁꯤꯗ ꯆꯦꯟꯅꯔꯝ ꯇꯥꯔꯒꯗꯤ ꯂꯣꯠꯄꯗꯤ ꯌꯥꯔꯣꯏꯗꯅ꯫ ꯃꯇꯝ ꯑꯗꯨꯗꯗꯤ ꯂꯣꯏꯅ ꯈꯪꯉꯛꯀꯅꯤ ꯍꯥꯏꯖꯔꯤꯕ꯫ ꯑꯃ ꯑꯣꯏꯔꯦ, ꯑꯃ ꯑꯣꯏꯔꯦ, ꯏꯁꯥꯅ ꯌꯥꯅ ꯁꯦꯡꯅ ꯀꯔꯤꯒꯨꯝꯕ ꯈꯔꯗꯤ ꯍꯥꯏꯗꯣꯛꯄꯤꯌꯨ꯫ ꯍꯥꯏꯕꯗꯤ ꯂꯣꯠꯁꯤꯟꯕꯤꯒꯅꯨ ꯍꯥꯏꯕꯅꯤꯀꯣ꯫ ꯁꯥꯔ, ꯑꯩ ꯀꯔꯤꯃꯠꯇ ꯂꯣꯠꯁꯤꯟꯖꯗꯦ꯫ ꯏꯃꯥꯟꯅꯕ ꯑꯣꯏꯅ, ꯃꯔꯨꯞ ꯑꯣꯏꯅ ꯑꯗꯨꯝ ꯇꯤꯟꯅꯖꯕꯅꯤ꯫ ꯃꯁꯤꯗꯒꯤ ꯍꯦꯟꯕ ꯑꯇꯣꯞꯄ ꯑꯃꯠꯇ ꯂꯩꯇꯦ꯫ ꯑꯗꯨ ꯑꯣꯏꯔꯕꯗꯤ ꯅꯈꯣꯏꯅꯤꯅ ꯁꯥꯟꯅꯈꯤꯕ ꯋꯥꯔꯤ ꯋꯥꯇꯥꯏ ꯄꯨꯝꯅꯃꯛ ꯅꯈꯣꯏ ꯇꯥꯃꯣꯒꯤ ꯃꯃꯥꯡꯗ ꯊꯥꯔꯛꯄ ꯌꯥꯔꯕ꯭ꯔꯣ? ꯁꯥꯔ, ꯁꯥꯔ꯫ ꯑꯗꯨ ꯑꯣꯏꯔꯕꯗꯤ ꯀꯔꯤꯒꯤ ꯂꯣꯜꯂꯤ? ꯀꯔꯤꯒꯤ ꯑꯁꯦꯡꯕꯗꯨ ꯍꯥꯏꯗ꯭ꯔꯤꯕꯅꯣ? ꯗꯤꯄꯦꯁꯀ ꯑꯗꯣꯝꯒ ꯀꯔꯤ ꯃꯔꯤ ꯂꯩꯅꯩ? ꯃꯗꯨ ꯈꯛꯇꯪ ꯁꯦꯡꯅ ꯍꯥꯏꯕꯤꯌꯨ꯫ ꯑꯗꯨꯒ ꯁꯤꯗ ꯌꯥꯎꯔꯤꯕ ꯐꯣꯇꯣ ꯃꯌꯥꯝ, ꯀꯥꯞꯃꯤꯟꯅꯔꯤꯕ ꯐꯣꯇꯣ ꯃꯌꯥꯝ, ꯋꯥꯔꯤ ꯁꯥꯟꯅꯔꯤꯕ ꯃꯌꯥꯝ, ꯃꯁꯤꯒꯤ ꯑꯣꯗꯤꯑꯣ ꯄꯨꯝꯅꯃꯛꯁꯦ ꯑꯩꯈꯣꯏꯅ ꯂꯣꯏꯅ ꯑꯩꯈꯣꯏꯒꯤ ꯏꯅꯥꯛꯇ ꯂꯩꯔꯕꯅꯤ꯫ ꯑꯁꯦꯡꯕꯁꯤꯡꯗꯣ ꯄꯨꯟꯅ ꯍꯥꯏꯕꯤꯌꯨ꯫ ꯅꯨꯃꯤꯠ ꯑꯗꯨꯗ ꯑꯗꯣꯝꯒ ꯑꯔꯣꯏꯕ ꯑꯣꯏꯅ ꯀꯔꯤ ꯋꯥꯔꯤ ꯁꯥꯟꯅꯈꯤ, ꯀꯔꯤ ꯍꯥꯏꯅꯈꯤ, ꯀꯔꯤ ꯉꯥꯡꯅꯈꯤ, ꯑꯗꯨꯒ ꯅꯈꯣꯏꯅꯤꯒꯤ ꯃꯔꯛꯇ ꯀꯔꯤ ꯄꯜꯂꯦ? ꯍꯥꯏꯕꯗꯤ ꯌꯦꯛꯅꯕ, ꯅꯨꯡꯁꯤꯅꯗꯕ, ꯅꯨꯡꯉꯥꯏꯅꯗꯕ, ꯅꯪꯅ ꯈꯪꯕꯗꯅ ꯗꯤꯄꯦꯁꯀ ꯌꯦꯛꯅꯕ, ꯅꯨꯡꯉꯥꯏꯅꯗꯕ ꯀꯅꯥ ꯂꯩ? ꯑꯗꯨꯒ ꯅꯍꯥꯛꯅ ꯈꯪꯕꯗ ꯗꯤꯄꯦꯁꯀꯤ ꯄꯨꯟꯁꯤꯗ ꯑꯌꯦꯠꯄ ꯄꯤꯒꯗꯕ ꯃꯤ ꯀꯅꯥ ꯂꯩ? ꯑꯌꯥꯝꯕ ꯃꯇꯝꯗ ꯋꯥꯔꯤ ꯁꯥꯟꯅꯕꯗ ꯅꯍꯥꯛꯅ ꯅꯪꯒꯤ ꯅꯕꯨꯡꯕꯨ ꯈꯨꯠꯂꯥꯏ ꯑꯣꯏꯅ ꯁꯤꯖꯤꯟꯅꯩ꯫ ꯑꯗꯨꯒ ꯅꯕꯨꯡꯗ ꯍꯪꯕ ꯃꯇꯝꯗꯗꯤ ꯊꯣꯏꯅ ꯅꯉꯣꯟꯗ ꯀꯣꯜ ꯇꯧꯔꯛꯇꯨꯅ ꯀꯔꯤꯒꯨꯝꯕ ꯁꯦꯟꯅꯕ, ꯑꯀꯤꯕ ꯄꯤꯕ ꯂꯩꯇꯦ ꯍꯥꯏꯔꯤ꯫ ꯃꯍꯩ ꯃꯁꯤꯡꯒꯤ ꯃꯇꯥꯡꯗ ꯌꯨꯝꯗ ꯉꯥꯡꯕ ꯁꯛꯄ, ꯃꯇꯝ ꯃꯇꯝꯒꯤ ꯊꯣꯛꯂꯤꯕ ꯏꯔꯥꯡꯁꯤꯡꯗ ꯆꯦꯛꯁꯤꯟꯅꯅꯕꯒꯤ ꯅꯕꯨꯡꯅ ꯋꯥ ꯍꯥꯏꯈꯤꯕ ꯂꯩ ꯍꯥꯏꯕꯗꯤ ꯍꯥꯏꯔꯤ꯫ ꯑꯗꯨꯒ ꯅꯪꯅ ꯗꯤꯄꯦꯁꯀ ꯋꯥꯔꯤ ꯁꯥꯟꯅꯕ ꯃꯇꯝꯗꯗꯤ ꯑꯌꯥꯝꯕ ꯃꯇꯝꯗ ꯅꯪꯒꯤ ꯅꯕꯨꯡ ꯁꯤꯖꯤꯟꯅꯩ꯫ ꯀꯔꯤ ꯃꯔꯝꯒꯤ? ꯃꯤꯑꯣꯏꯗꯨ ꯀꯅꯥ? ꯍꯥꯏꯌꯣ꯫ ꯃꯤꯑꯣꯏꯗꯨ ꯀꯅꯥꯅꯣ ꯍꯥꯏꯌꯣ꯫ ꯁꯥꯔ, ꯀꯅꯥꯁꯨ ꯂꯩꯇꯦ, ꯁꯥꯔ꯫ ꯑꯩꯗꯤ ꯀꯔꯤꯃꯠꯇ ꯈꯪꯗꯦ, ꯁꯥꯔ꯫ ꯑꯩꯗꯤ ꯊꯧꯗꯣꯛꯁꯤꯒ ꯑꯩꯒ ꯀꯔꯤꯃꯠꯇ ꯃꯔꯤ ꯂꯩꯅꯗꯦ, ꯁꯥꯔ꯫ ꯅꯪꯒ ꯊꯧꯗꯣꯛꯁꯤꯒ ꯃꯔꯤ ꯂꯩꯅꯔꯝꯗꯕ ꯌꯥꯏ, ꯑꯗꯨꯕꯨ ꯀꯔꯤꯒꯨꯝꯕ ꯈꯔꯗꯤ ꯅꯪꯅ ꯂꯣꯜꯂꯤ꯫ ꯅꯪꯅ ꯂꯣꯜꯂꯤꯕꯗꯨ ꯀꯔꯤꯅꯣ ꯍꯥꯏꯕꯗꯨꯗꯤ ꯑꯩꯈꯣꯏꯅ ꯁꯣꯏꯗꯅ ꯄꯨꯊꯣꯛꯀꯅꯤ꯫ ꯑꯗꯨꯒ ꯃꯁꯤꯃꯗꯤ ꯈꯪꯉꯨ, ꯔꯟꯖꯤꯇꯥ, ꯑꯩꯈꯣꯏꯅ ꯀꯣꯟꯅ ꯈꯪꯂꯛꯄꯒ ꯅꯪꯅ ꯍꯥꯟꯅ ꯍꯥꯏꯗꯣꯛꯄꯒ ꯑꯅꯤꯁꯤꯒꯤ ꯑꯔꯨꯝ ꯑꯌꯥꯡ ꯌꯥꯝꯅ ꯈꯦꯠꯅꯔꯛꯀꯅꯤ꯫ ꯍꯥꯏꯌꯨ ꯏꯕꯦꯝꯃ, ꯅꯪ ꯅꯕꯨꯡꯗ ꯀꯔꯤꯃꯠꯇ ꯏꯀꯥꯏꯒꯅꯨ꯫ ꯍꯥꯏꯌꯨ, ꯗꯤꯄꯦꯁꯀ ꯅꯪꯒ ꯀꯔꯤ ꯃꯔꯤ ꯂꯩꯅꯩ ꯍꯥꯏꯌꯨ꯫ ꯄꯨꯂꯤꯁꯅ ꯍꯪꯂꯤꯕ ꯋꯥꯍꯪꯁꯤꯡ ꯑꯁꯤꯒꯤ ꯄꯥꯎꯈꯨꯝ ꯄꯤꯌꯨꯅꯦ꯫ ꯑꯗꯨ ꯅꯠꯇ꯭ꯔꯕꯗꯤ ꯅꯪ ꯃꯃꯩꯊꯪꯗ ꯑꯋꯥꯕ ꯇꯥꯔꯛꯀꯅꯤꯅꯦ, ꯔꯟꯖꯤꯇꯥ꯫ ꯇꯥꯃꯣ, ꯑꯩ ꯊꯧꯗꯣꯛꯁꯤꯗ ꯑꯩ ꯀꯔꯤꯃꯠꯇ ꯌꯥꯎꯗꯤꯌꯦ꯫ ꯅꯪ ꯀꯔꯤꯃꯠꯇ ꯌꯥꯎꯗ꯭ꯔꯕꯁꯨ ꯗꯤꯄꯦꯁꯀ ꯅꯪꯒ ꯀꯔꯤ ꯃꯔꯤ ꯂꯩꯅꯕꯒꯦ? ꯁꯤꯗ ꯀꯥꯃꯤꯟꯅꯔꯤꯕ ꯐꯣꯇꯣ ꯃꯌꯥꯝ, ꯑꯗꯨꯒ ꯅꯈꯣꯏ ꯑꯅꯤꯅ ꯋꯥꯔꯤ ꯁꯥꯟꯅꯕꯒꯤ ꯈꯣꯟꯖꯦꯜ ꯀꯌꯥꯃꯔꯨꯝ ꯌꯥꯎꯏ ꯍꯥꯏꯔ ꯐꯥꯎꯕꯗ ꯅꯪꯅ ꯄꯨꯂꯤꯁꯀꯤ ꯃꯃꯥꯡꯗ ꯂꯣꯠꯂꯤꯕꯁꯤ ꯀꯔꯤꯒꯤꯅꯣ? ꯍꯥ? ꯍꯥꯏꯌꯣ꯫ ꯅꯪꯒ ꯗꯤꯄꯦꯁꯀ ꯀꯔꯤ ꯃꯔꯤ ꯂꯩꯅꯒꯦ ꯍꯥꯏꯌꯣ꯫ ꯍꯥꯏꯌꯣ꯫ ꯇꯥꯃꯣ, ꯗꯤꯄꯦꯁꯀ ꯑꯩꯒ ꯁꯨꯝ ꯈꯪꯅꯕꯅꯤ꯫ ꯗꯤꯄꯦꯁꯀ ꯈꯪꯅꯩ ꯍꯥꯏꯕꯗꯤ ꯑꯩꯈꯣꯏꯅ ꯈꯪꯉꯤ꯫ ꯅꯪꯒꯤ ꯅꯆꯤꯟꯗꯒꯤ ꯇꯥꯅꯤꯡꯕꯒꯤꯅꯤꯗ꯫ ꯑꯗꯨ ꯅꯈꯣꯏ ꯑꯅꯤꯒꯤ ꯅꯨꯡꯁꯤꯅꯕ ꯃꯔꯤꯁꯤꯗ ꯀꯅꯥꯅ ꯑꯌꯦꯠꯄ ꯄꯤꯒꯦ? ꯍꯥꯏꯕꯗꯤ ꯗꯤꯄꯦꯁꯇ ꯁꯤꯡꯅꯕ ꯌꯥꯕ, ꯅꯠꯇ꯭ꯔꯒ ꯅꯉꯣꯟꯗ ꯁꯤꯡꯅꯕ ꯌꯥꯕ, ꯅꯠꯇ꯭ꯔꯒ ꯅꯪꯒ ꯗꯤꯄꯦꯁꯀ ꯈꯪꯅꯕꯁꯤ ꯅꯪꯅ ꯀꯅꯥ ꯑꯃꯠꯇ ꯈꯪꯍꯟꯅꯤꯡꯗꯕ, ꯅꯠꯇ꯭ꯔꯒꯅ ꯅꯪꯒꯤ ꯑꯇꯣꯞꯄ ꯑꯔꯣꯟꯕ ꯑꯦꯖꯦꯟꯗꯥ ꯑꯃ ꯂꯩꯔꯕꯣ? ꯁꯥꯔ, ꯑꯩꯒꯤ ꯑꯇꯣꯞꯄ ꯀꯩꯁꯨ ꯑꯔꯣꯟꯕ ꯂꯩꯇꯦ꯫ ꯐꯔꯦ, ꯐꯔꯦ, ꯃꯨꯟꯅ ꯈꯜꯂꯣ꯫ ꯑꯗꯨꯒ ꯁꯦ, ꯁꯤ ꯑꯩꯒꯤ ꯅꯝꯕꯔꯅꯤ꯫ ꯁꯤ ꯄꯥꯏꯁꯜꯂꯣ꯫ ꯁꯤꯗꯩꯗ ꯅꯪꯅ ꯍꯥꯏꯅꯤꯡꯕꯁꯤꯡ ꯑꯗꯣ ꯍꯥꯏꯗꯤ ꯅꯪꯅ ꯆꯤꯊꯕ ꯍꯥꯏꯅꯤꯡꯕ, ꯅꯪꯒꯤ ꯇꯨꯡꯒꯤ ꯄꯨꯟꯁꯤꯒꯤ, ꯅꯪꯒꯤ ꯇꯨꯡꯒꯤ ꯀꯦꯔꯤꯌꯔꯒꯤ ꯈꯜꯂꯀꯥꯟꯗ ꯅꯝꯕꯔꯁꯤꯗ ꯀꯣꯜ ꯇꯧꯔꯣ꯫ ꯃꯁꯤꯅ ꯅꯪꯒꯤ ꯈ꯭ꯋꯥꯏꯗꯒꯤ ꯑꯐꯕ ꯂꯝꯕꯤ ꯑꯣꯏꯒꯅꯤ꯫ ꯑꯗꯨꯒ ꯈꯜꯂꯣ, ꯅꯪ ꯈꯟꯕꯒꯤ ꯃꯇꯝ ꯄꯤ꯫ ꯀꯔꯤꯒꯨꯝꯕ ꯅꯪꯅ ꯈꯪꯂꯒꯗꯤ ꯃꯤ ꯑꯗꯨ ꯑꯩꯈꯣꯏꯗ ꯁꯦꯡꯅ ꯍꯥꯏꯌꯨ꯫ ꯑꯗꯨꯒ ꯈꯪꯗ꯭ꯔꯒꯅ ꯈꯪꯗ꯭ꯔꯦ꯫ ꯑꯗꯨꯕꯨ ꯑꯩꯈꯣꯏ ꯁꯣꯏꯗꯅ ꯊꯤꯈꯤꯅꯤ, ꯀꯅꯥꯅ ꯀꯔꯤꯒꯤꯗꯃꯛ ꯗꯤꯄꯦꯁꯄꯨ ꯑꯁꯨꯛ ꯊꯤꯅ ꯇꯝꯊꯤꯅ ꯍꯥꯠꯂꯤꯕꯅꯣ ꯍꯥꯏꯕꯗꯨ꯫ ꯃꯍꯥꯛ ꯃꯁꯥꯗ ꯊꯥꯡꯐꯝ ꯑꯍꯨꯝ, ꯊꯕꯥꯛꯇ ꯑꯃ, ꯑꯣꯏ ꯊꯪꯕ ꯑꯃꯗꯤ ꯌꯦꯠ ꯊꯪꯕ ꯄꯨꯛꯇ꯫ ꯑꯗꯨꯒ ꯃꯍꯥꯛ ꯅꯨꯃꯤꯠ ꯅꯤꯅꯤ ꯆꯪꯅ ꯑꯣꯠ ꯅꯩꯔꯒ ꯍꯥꯠꯈꯤꯕꯅꯤ꯫ ꯑꯗꯨꯒ ꯑꯌꯨꯛ ꯑꯉꯟꯕꯗ ꯍꯥꯠꯂꯒ ꯍꯨꯟꯗꯣꯛꯂꯝꯂꯒ ꯑꯩꯈꯣꯏꯗ ꯃꯤꯅ ꯄꯥꯎ ꯄꯤꯔꯛꯈꯤꯕꯅꯤ꯫ ꯅꯤꯡꯁꯤꯡꯉꯨ, ꯅꯪ ꯃꯨꯟꯅ ꯈꯜꯂꯨ꯫ ꯅꯪꯒꯤ ꯂꯝꯕꯤꯁꯤꯗꯒꯤ ꯍꯦꯟꯅ ꯐꯕ ꯑꯇꯣꯞꯄ ꯂꯩꯇꯦ꯫ ꯁꯥꯔ, ꯑꯩꯒꯤ ꯑꯔꯣꯟꯕ ꯀꯔꯤꯃꯠꯇ ꯂꯩꯇꯦ꯫ ꯑꯩ ꯗꯤꯄꯦꯁꯀ ꯏꯆꯝ ꯆꯝꯅ ꯃꯔꯨꯞ ꯑꯃꯒꯨꯝ ꯇꯤꯟꯅꯕ, ꯈꯪꯅꯕ, ꯉꯥꯏꯍꯥꯛ ꯋꯥꯔꯤ ꯋꯥꯇꯥꯏ ꯁꯥꯟꯅꯕ ꯁꯤ ꯈꯛꯇꯅꯤ꯫ ꯃꯥꯗꯤ ꯑꯩꯉꯣꯟꯗ ꯀꯣꯜ ꯌꯥꯝꯅ ꯇꯧꯋꯦ꯫ ꯑꯗꯨꯒ ꯉꯥꯏꯍꯥꯛ ꯂꯩꯇꯅ, ꯉꯥꯏꯍꯥꯛ ꯂꯩꯇꯅ ꯑꯩꯉꯣꯟꯗꯁꯨ ꯌꯥꯝꯅ ꯌꯦꯠꯂꯦ꯫ ꯑꯗꯨꯅ ꯃꯔꯝ ꯑꯣꯏꯔꯒ ꯑꯩ ꯀꯥ ꯍꯦꯟꯅ ꯃꯥꯒ ꯅꯨꯡꯁꯤ ꯅꯨꯡꯉꯣꯟꯒꯤ ꯋꯥꯔꯤ ꯁꯥꯟꯅꯗꯦ꯫ ꯑꯗꯨꯒ ꯑꯩꯗꯤ ꯍꯧꯖꯤꯛ ꯍꯧꯖꯤꯛ ꯌꯨꯝ ꯄꯥꯟꯕ ꯉꯝꯃꯩꯔꯣꯏ꯫ ꯃꯤ ꯑꯣꯏꯗ꯭ꯔꯤꯕ ꯐꯥꯎꯕ ꯑꯩꯗꯤ ꯂꯥꯏꯔꯤꯛ ꯇꯝꯈꯤꯅꯤ ꯍꯥꯏꯗꯨꯅ ꯑꯌꯥꯝꯕ ꯃꯇꯝꯗ ꯂꯩꯖꯕꯅꯤ꯫ ꯃꯁꯤꯅ ꯑꯩꯅ ꯈꯔ ꯈꯔ ꯎꯠꯂꯩ ꯄꯥꯔꯩ ꯇꯧꯔꯒ ꯊꯩꯗꯣꯛꯑꯒ ꯂꯩꯖꯕꯅꯤ, ꯁꯥꯔ꯫ ꯐꯔꯦꯅꯦ, ꯅꯪꯅ ꯍꯥꯏꯔꯤꯕ ꯋꯥꯐꯝꯗꯨ ꯂꯣꯏꯅꯃꯛ ꯆꯨꯝꯃꯦꯅ ꯈꯜꯂꯒꯦ꯫ ꯅꯉꯣꯟꯗ ꯀꯔꯤꯒꯨꯝꯕ ꯈꯔ ꯂꯣꯠꯂꯤ, ꯑꯗꯨꯒ ꯅꯉꯣꯟꯗꯒꯤ ꯐꯣꯡꯗꯣꯔꯛꯀꯗꯕ ꯋꯥꯍꯩ ꯈꯔꯅ ꯑꯩꯈꯣꯏꯗ ꯀ꯭ꯂꯨ ꯑꯣꯏꯒꯅꯤ ꯍꯥꯏꯕꯁꯦ ꯃꯁꯤꯒꯤꯗꯃꯛꯇꯅꯤ ꯂꯥꯛꯏꯁꯦ꯫ ꯑꯦꯅꯤꯋꯦ, ꯌꯥꯝ ꯅꯨꯡꯉꯥꯏꯕ ꯋꯥꯐꯝ ꯑꯃ꯫ ꯗꯤꯄꯦꯁꯇ ꯅꯝꯕꯔ ꯑꯃꯈꯛꯅ ꯃꯥꯒꯤ ꯐꯣꯟꯗ ꯏꯀꯣꯟ ꯀꯣꯟꯕ ꯏꯟꯀꯃꯤꯡ ꯀꯣꯜ ꯑꯣꯏꯈꯤ꯫ ꯅꯝꯕꯔ ꯑꯁꯤ ꯕꯤꯖꯦ ꯀꯧꯕ ꯃꯤꯑꯣꯏ ꯑꯃꯗ ꯂꯩ꯫ ꯑꯗꯣ ꯅꯪꯒꯤ ꯅꯝꯕꯔꯁꯤꯁꯨ ꯑꯩꯈꯣꯏꯅ CDR record ꯆꯤꯡꯊꯣꯛꯏ꯫ ꯍꯧꯖꯤꯛ ꯑꯊꯨꯕ ꯃꯇꯝꯗ ꯌꯧꯔꯛꯑꯅꯤ꯫ ꯑꯗꯨ ꯑꯣꯏꯔꯒꯗꯤ ꯕꯤꯖꯦ ꯍꯥꯏꯁꯤ ꯀꯅꯥꯅꯣ? ꯁꯥꯔ, ꯕꯤꯖꯦ ꯀꯅꯥ? ꯁꯦꯡꯅ ꯍꯥꯏꯌꯨ, ꯕꯤꯖꯦ ꯍꯥꯏꯁꯤ ꯀꯅꯥꯅꯣ? ꯀꯔꯤꯒꯨꯝꯕ ꯅꯪꯒꯤ CDR ꯔꯦꯀꯣꯔꯗꯇ ꯕꯤꯖꯦꯒꯤ ꯅꯝꯕꯔꯁꯤ ꯌꯥꯎꯔꯝꯕ ꯇꯥꯔꯒꯗꯤ, ꯅꯪꯅ ꯍꯧꯖꯤꯛ ꯕꯤꯖꯦ ꯈꯪꯗꯦ ꯍꯥꯏꯔꯕꯁꯨ, ꯕꯤꯖꯦ ꯀꯅꯥꯅꯣ ꯍꯥꯏꯕꯗꯨꯗꯤ ꯑꯩꯈꯣꯏꯅ ꯁꯣꯏꯗꯅ ꯄꯨꯊꯣꯛꯀꯅꯤ꯫ ꯃꯇꯝ ꯑꯗꯨꯗ ꯅꯔꯥ ꯂꯩꯇꯦ ꯍꯥꯏꯅ ꯆꯦꯜꯂꯤꯕ ꯅꯍꯥꯛꯅ ꯅꯔꯥ ꯂꯩꯅꯕꯒꯤ ꯑꯆꯧꯕ ꯃꯔꯝ ꯑꯣꯏꯔꯛꯄ ꯌꯥꯏ꯫ ꯂꯣꯠꯀꯅꯨ꯫ ꯍꯧꯖꯤꯛ ꯅꯪꯅ ꯑꯩꯈꯣꯏꯗ ꯑꯣꯏꯗꯕ ꯉꯥꯡꯂꯕꯁꯨ, ꯉꯥꯏꯍꯥꯛꯀꯤ ꯃꯇꯨꯡꯗꯒꯤꯗꯤ ꯅꯪꯒꯤ ꯀꯣꯜ ꯗꯤꯇꯦꯜꯁ ꯔꯦꯀꯣꯔꯗ ꯆꯤꯡꯊꯣꯛꯄ ꯃꯇꯝꯗ ꯕꯤꯖꯦꯒꯤ ꯅꯝꯕꯔꯁꯤ ꯅꯉꯣꯟꯗ ꯌꯥꯎꯔꯝꯕ ꯇꯥꯔꯒꯗꯤ, ꯅꯪꯒꯤ ꯆꯦꯟꯐꯝ ꯂꯩꯔꯣꯏ꯫ ꯍꯥꯏꯌꯨ, ꯕꯤꯖꯌ ꯍꯥꯏꯁꯤ ꯀꯅꯥꯅꯣ? ꯁꯥꯔ, ꯍꯥꯏꯌꯨꯅꯦ ꯏꯕꯦꯝꯃ, ꯍꯥꯏꯌꯨꯅꯦ꯫ ꯕꯤꯖꯌ ꯍꯥꯏꯁꯤ ꯀꯅꯥꯅꯣ ꯍꯥꯏꯌꯨꯅꯦ꯫ ꯅꯪꯅ ꯀꯔꯤꯒꯤ ꯂꯣꯠꯂꯤꯕꯅꯣ? ꯕꯤꯖꯌꯕꯨ ꯀꯔꯤꯒꯤ ꯀꯟꯈꯠꯂꯤꯒꯦ? ꯕꯤꯖꯌ ꯍꯥꯏꯁꯤ ꯀꯅꯥꯅꯣ ꯍꯥꯏꯕ? ꯍꯥ? ꯑꯩ, ꯅꯪꯅ ꯀꯔꯤꯒꯤ ꯂꯣꯠꯂꯤꯅꯣꯅꯦ? ꯅꯪ ꯂꯣꯠꯂꯕꯗꯤ ꯅꯪ ꯌꯨꯝ ꯑꯁꯤꯗ ꯂꯩꯕ ꯌꯥꯔꯣꯏꯌꯦ ꯅꯪ꯫ ꯑꯁꯦꯡꯕꯗꯣ ꯍꯥꯏꯌꯣ꯫ ꯑꯁꯦꯡꯕꯗꯣ ꯍꯥꯏꯌꯣ꯫ ꯑꯃꯨꯛꯇ ꯉꯥꯏꯕꯤꯈꯣ, ꯏꯌꯥꯝꯕ꯫ ꯕꯤꯖꯌꯁꯤ ꯅꯪꯅ ꯍꯥꯏꯅꯤꯡꯗ꯭ꯔꯦ꯫ ꯑꯦꯅꯤꯋꯦ, ꯀꯣꯜ ꯗꯤꯇꯦꯜꯁ ꯔꯦꯀꯣꯔꯗꯇꯒꯤ ꯕꯤꯖꯌꯒ ꯅꯪꯒ ꯋꯥꯔꯤ ꯁꯥꯟꯅꯕ, ꯕꯤꯖꯌꯒ ꯄꯨꯡ ꯀꯌꯥ ꯋꯥꯔꯤ ꯁꯥꯟꯅꯕ, ꯕꯤꯖꯌꯒ ꯅꯪꯒ ꯋꯥꯠꯁꯑꯦꯞꯇ ꯀꯔꯤ ꯊꯥꯅꯕ, ꯗꯤꯄꯦꯁꯀ ꯅꯪꯒ ꯊꯥꯅꯕ ꯑꯗꯨꯃꯥꯏꯅ ꯃꯥꯒꯤꯁꯨ ꯂꯣꯏꯅ ꯄꯨꯊꯣꯔꯛꯄꯗꯣ ꯄꯥꯝꯕ ꯅꯠꯇ꯭ꯔꯣ? ꯐꯔꯦ, ꯌꯥꯔꯦ꯫ ꯊꯔꯣ꯫ ꯁꯥꯔ꯫ ꯅꯨꯄꯤ ꯃꯆꯥꯁꯤ ꯀꯁꯇꯗꯤꯗ꯫ ꯁꯥꯔ, ꯁꯥꯔ, ꯑꯗꯨꯗꯗꯤ ꯁꯥꯔ, ꯏꯆꯟꯅꯨꯄꯤꯒꯤ ꯄꯨꯟꯁꯤꯁꯤ ꯂꯣꯏꯅ ꯃꯥꯡꯉꯦ꯫ ꯁꯥꯔ, ꯃꯗꯨꯗꯗꯤ꯫ ꯍꯥꯏꯌꯨ ꯌꯥꯗ꯭ꯔꯕꯅꯤꯅ ꯀꯁꯇꯗꯤꯗ ꯄꯨꯔꯒ ꯋꯥ ꯍꯪꯕ ꯇꯥꯕꯅꯤ꯫ ꯏꯌꯥꯝꯕ, ꯋꯥꯔꯧꯕꯤꯒꯅꯨ꯫ ꯃꯤꯒꯤꯗꯤ ꯏꯃꯨꯡꯗ ꯃꯆꯥꯅꯨꯄꯥ ꯑꯃ ꯁꯤꯔꯤꯕꯅꯤ꯫ ꯃꯤꯒꯤ ꯃꯆꯥꯅꯨꯄꯥ ꯑꯃ ꯁꯤꯔꯒ ꯑꯗꯣꯝꯒꯤ ꯏꯆꯟꯅꯨꯄꯤꯒꯤ ꯏꯖꯠ ꯃꯥꯡꯒꯅꯦꯅ ꯃꯥ ꯈꯛꯇꯒꯤ ꯏꯖꯠꯅ ꯃꯔꯨ ꯑꯣꯏꯕ꯭ꯔꯣ? ꯃꯤꯒꯤ ꯃꯆꯥ ꯑꯃ ꯃꯥꯡꯉꯤꯗꯨꯗꯤ ꯃꯆꯥꯗꯨꯒꯤ ꯄꯨꯟꯁꯤꯗꯨꯗꯤ ꯀꯔꯤꯅꯣ? ꯃꯤꯒꯤꯗꯤ ꯁꯤꯈ꯭ꯔꯕꯅꯤ, ꯅꯈꯣꯏꯒꯤꯗꯤ ꯍꯤꯡꯍꯧꯔꯤꯕꯅꯤ꯫ ꯑꯁꯦꯡꯕ ꯍꯥꯏꯗ꯭ꯔꯒꯗꯤ ꯋꯥꯍꯪ ꯄꯥꯎꯍꯪ ꯇꯥꯕꯅꯤ꯫ ꯃꯔꯤꯟ ꯆꯨꯝꯗꯦ, ꯑꯁꯦꯡꯕ ꯋꯥ ꯉꯥꯡꯗꯦ, ꯑꯁꯦꯡꯕꯁꯨ ꯍꯥꯏꯗꯣꯛꯅꯤꯡꯗꯦ꯫ ꯃꯥꯒ ꯗꯤꯄꯦꯁꯀ ꯃꯔꯤ ꯂꯩꯅꯔꯤꯕꯁꯤꯡ ꯑꯗꯨ ꯈꯜꯂꯒ ꯗꯤꯄꯦꯁꯀꯤꯗꯃꯛ ꯃꯍꯥꯛ ꯂꯦꯞꯄ ꯉꯝꯗꯦ꯫ ꯃꯍꯥꯛꯀꯤ ꯏꯖꯠ ꯁꯣꯛꯈꯤꯒꯅꯤ, ꯂꯩꯀꯥꯏ ꯑꯁꯤꯅ ꯉꯥꯡꯅꯈꯤꯅꯤ, ꯃꯥꯒꯤ ꯄꯨꯟꯁꯤ ꯀꯔꯤ ꯑꯣꯏꯒꯅꯤ ꯍꯥꯏꯗꯨꯅ ꯈꯟꯗꯨꯅ ꯂꯩ꯫ ꯑꯁꯦꯡꯕꯁꯤꯡꯗꯣ ꯍꯥꯏꯔꯕꯗꯤ ꯍꯧꯖꯤꯛꯁꯨ ꯃꯇꯝ ꯂꯩ꯫ ꯍꯥꯏꯌꯨ, ꯔꯟꯖꯤꯇꯥ, ꯑꯁꯦꯡꯕꯁꯤꯡꯗꯣ ꯑꯩꯈꯣꯏꯗ ꯍꯥꯏꯌꯨ꯫ ꯁꯥꯔ, ꯁꯥꯔ, ꯕꯤꯖꯌ ꯍꯥꯏꯔꯤꯁꯦ ꯑꯩꯒ ꯇꯤꯟꯅꯕ ꯏꯃꯥꯟꯅꯕꯅꯤ꯫ ꯑꯣ, ꯅꯪꯒ ꯇꯤꯟꯅꯕ ꯅꯃꯥꯟꯅꯕ꯫ ꯗꯤꯄꯦꯁꯀꯗꯤ ꯀꯔꯤ ꯃꯔꯤ ꯂꯩꯅꯕ? ꯁꯥꯔ, ꯗꯤꯄꯦꯁꯀ ꯀꯔꯤꯁꯨ ꯃꯔꯤ ꯂꯩꯅꯗꯦ꯫ ꯑꯗꯨꯕꯨ ꯀꯣꯂꯦꯖꯇꯤ ꯑꯃꯠꯇꯗ ꯇꯝꯕꯅꯤ꯫ ꯑꯗꯨꯒ ꯀ꯭ꯂꯥꯁꯇꯤ ꯃꯥꯟꯅꯗꯦ꯫ ꯑꯣ꯫ ꯃꯥꯅ ꯊꯥꯔꯗ ꯁꯦꯃꯦꯁꯇꯔꯗ ꯇꯝꯕꯅꯤ꯫ ꯑꯣ, ꯑꯦꯅꯤꯋꯦ, ꯑꯗꯨꯗꯤ ꯃꯤꯁꯤ ꯑꯁꯤꯒ ꯕꯤꯖꯌꯒꯗꯤ ꯀꯔꯤ ꯃꯔꯤ ꯂꯩꯅꯕ? ꯁꯥꯔ, ꯑꯩ ꯑꯗꯨꯃꯗꯤ ꯇꯁꯦꯡꯅ ꯈꯪꯖꯗꯦ, ꯁꯥꯔ꯫ ꯕꯤꯖꯌꯒꯤ ꯃꯔꯝꯗ ꯍꯪꯉꯛꯄꯗꯨꯗ ꯃꯗꯨ ꯈꯛꯇ ꯈꯨꯝꯖꯕꯅꯤ, ꯁꯥꯔ꯫ ꯃꯤꯁꯤ ꯑꯁꯤꯒ ꯕꯤꯖꯌꯒ ꯀꯔꯤ ꯃꯔꯤ ꯂꯩꯅꯩ? ꯑꯗꯨꯒ ꯃꯗꯨꯃꯗꯤ ꯑꯩ ꯈꯪꯖꯗꯦ, ꯁꯥꯔ꯫ ꯇꯁꯦꯡꯅ ꯑꯩ ꯈꯪꯖꯗꯦ꯫ ꯍꯥꯏꯌꯨꯗ, ꯀꯔꯤꯃꯠꯇ ꯂꯣꯠꯀꯅꯨꯗ꯫ ꯑꯁꯦꯡꯕꯁꯤ ꯍꯥꯏꯗꯣꯛꯍꯧꯕꯅ ꯈ꯭ꯋꯥꯏꯗꯒꯤ ꯐꯒꯅꯤꯗ꯫ ꯁꯥꯔ, ꯑꯁꯦꯡꯕꯅꯦ ꯑꯩꯅ ꯍꯥꯏꯖꯔꯤꯁꯦ, ꯁꯥꯔ꯫ ꯑꯩꯅ ꯕꯤꯖꯣꯏ ꯈꯪꯕꯗꯣ ꯑꯗꯨ ꯈꯛꯇꯅꯤ ꯍꯥꯏꯖꯕ꯫ ꯑꯗꯨꯒ ꯃꯤꯁꯤ ꯑꯁꯤꯒꯗꯤ ꯑꯩ ꯀꯔꯤꯃꯠꯇ ꯈꯪꯖꯗꯦ, ꯁꯥꯔ꯫ ꯑꯣꯀꯦ, ꯀꯔꯤꯃꯠꯇ ꯈꯪꯗꯦ꯫ ꯐꯔꯦ, ꯕꯤꯖꯦ ꯅꯪꯒ ꯇꯤꯟꯅꯕ ꯃꯤ ꯑꯃꯅꯤ ꯍꯥꯏꯕꯗꯤ ꯑꯩꯈꯣꯏꯅ ꯈꯪꯉꯦ꯫ ꯕꯤꯖꯦꯒꯤ ꯃꯍꯥꯛꯀ ꯅꯪꯒ ꯂꯩꯅꯔꯤ ꯃꯔꯤꯁꯤꯅ ꯀꯔꯤ ꯃꯔꯤ? ꯁꯥꯔ, ꯁꯨꯝ ꯃꯔꯨꯞ ꯃꯄꯥꯡ ꯑꯣꯏꯅ꯫ ꯅꯆꯤꯟ ꯊꯤꯒꯅꯨꯅꯦ, ꯅꯆꯤꯟꯗꯨ ꯊꯤꯔꯅꯨ꯫ ꯃꯤꯒꯤ ꯄꯨꯟꯁꯤ ꯑꯃ ꯃꯥꯡꯉꯤꯅꯤ꯫ ꯑꯁꯦꯡꯕ ꯋꯥꯐꯝꯁꯤꯡꯗꯣ ꯍꯥꯏꯕꯗ ꯅꯉꯣꯟꯗ ꯀꯔꯤ ꯀꯥꯏꯒꯦ? ꯅꯪ ꯅꯁꯥ ꯈꯛꯇꯒꯤ ꯈꯟꯒꯅꯨ, ꯃꯤꯒꯤ ꯄꯨꯟꯁꯤ ꯑꯃ ꯃꯥꯡꯂꯤꯕꯅꯤ꯫ ꯑꯗꯨ ꯑꯣꯏꯔꯕꯗꯤ ꯅꯪꯅ ꯕꯤꯖꯦꯒ ꯂꯩꯅꯔꯤꯕ ꯃꯔꯤ ꯑꯁꯤꯅ ꯀꯔꯤꯅꯣ? ꯑꯩꯈꯣꯏꯗ ꯁꯦꯡꯅ ꯍꯥꯏꯌꯨ꯫ ꯅꯠꯇ꯭ꯔꯒꯅ, ꯇꯔꯣꯛ, ꯁꯥꯔ, ꯃꯥꯒꯤ ꯐꯣꯟ ꯑꯁꯤ ꯄꯥꯏꯌꯨ꯫ ꯐꯅꯤ, ꯁꯥꯔ꯫ ꯀꯗꯥꯏ? ꯐꯣꯟꯗꯣ ꯄꯤꯔꯛꯑꯣ꯫ ꯁꯥꯔ, ꯁꯥꯔ, ꯁꯥꯔ꯫ ꯄꯤꯔꯛꯑꯣ, ꯐꯣꯟꯗꯣ ꯄꯤꯔꯛꯑꯣ꯫ ꯐꯣꯟ ꯑꯁꯤ ꯂꯣꯛ ꯍꯥꯡꯉꯨ꯫ ꯂꯣꯛ ꯌꯥꯝ ꯊꯨꯅ ꯍꯥꯡꯉꯨ꯫ ꯁꯥꯔ, ꯁꯥꯔ, ꯑꯩ ꯍꯥꯏꯖꯔꯒꯦ, ꯁꯥꯔ꯫ ꯀꯌꯥꯗꯅꯣꯅꯦ? ꯏꯟꯈꯠꯂꯛꯂꯤꯕ ꯅꯨꯄꯤ ꯃꯆꯥ ꯅꯪꯅ ꯑꯩꯈꯣꯏꯒꯤ ꯃꯥꯡꯃꯛꯇ ꯐꯥꯎꯕꯗ ꯅꯪꯅ ꯑꯃꯒ ꯑꯃꯒ ꯎꯠꯂꯩ ꯄꯥꯔꯩ, ꯎꯠꯂꯩ ꯄꯥꯔꯩ ꯇꯧ꯫ ꯄꯨꯝꯅꯃꯛꯁꯤꯡ ꯑꯁꯤ ꯅꯪꯉꯣꯟꯗ ꯊꯣꯛꯂꯅꯤ ꯍꯥꯏꯕꯁꯤ ꯑꯩꯈꯣꯏꯅ ꯈꯪꯉꯒ ꯃꯨꯟꯅ ꯂꯥꯛꯑꯕꯅꯤ꯫ ꯅꯪꯅ ꯑꯁꯦꯡꯕꯁꯤꯡꯗꯣ ꯍꯥꯏꯗ꯭ꯔꯕꯗꯤ ꯅꯪ ꯃꯐꯝ ꯑꯁꯤꯗꯒꯤ ꯆꯠꯄ ꯇꯥꯕ꯫ ꯃꯇꯝ ꯑꯗꯨꯗ ꯅꯪꯒꯤ ꯏꯖꯠ ꯀꯔꯤ ꯑꯣꯏꯅꯤ? ꯅꯪ ꯅꯁꯥꯅ ꯈꯜꯂꯨ꯫ ꯑꯁꯦꯡꯕꯁꯤꯡꯗꯣ ꯁꯠ ꯁꯠ ꯍꯥꯏꯔꯒꯅ, ꯌꯦꯁ, ꯃꯐꯝ ꯑꯁꯤꯗ ꯑꯩꯈꯣꯏ ꯂꯥꯛꯄꯗꯒꯤ ꯔꯟꯖꯤꯇꯥꯅ ꯑꯁꯦꯡꯕ ꯈꯔ ꯍꯥꯏꯔꯛꯄꯗꯒꯤ ꯀꯦꯁ ꯑꯁꯤꯒꯤ ꯃꯇꯥꯡꯗ ꯀ꯭ꯂꯨ ꯄꯨꯝꯅꯃꯛ ꯔꯟꯖꯤꯇꯥꯒꯤ ꯃꯇꯦꯡꯗꯒꯤ ꯐꯪꯂꯦ ꯍꯥꯏꯔꯕꯗꯤ ꯃꯅꯤꯄꯨꯔ ꯄꯨꯂꯤꯁꯀꯤ ꯃꯥꯏꯀꯩꯗꯒꯤ ꯅꯪꯉꯣꯟꯗ ꯊꯥꯒꯠꯄ ꯐꯣꯡꯗꯣꯛꯀꯗꯧꯔꯤꯕꯅꯤ꯫ ꯄꯨꯂꯤꯁꯇ ꯀꯣꯑꯣꯄꯔꯦꯁꯟ ꯄꯤꯌꯨ꯫ ꯑꯁꯤꯒꯨꯝꯕ ꯊꯧꯗꯣꯛ ꯊꯣꯛꯄ ꯃꯇꯝꯗ ꯅꯈꯣꯏꯅ ꯅꯝꯁꯤꯜꯂꯒ ꯂꯩꯔꯒ ꯑꯩꯈꯣꯏꯕꯨ ꯀꯣꯛ ꯉꯥꯎꯍꯜꯂꯒ ꯎꯠꯂꯩ ꯄꯥꯔꯩ ꯇꯧꯔ ꯊꯝꯃꯒꯅꯦ, ꯀꯦꯁ ꯑꯁꯤ ꯄꯨꯊꯣꯛꯄꯗ ꯃꯇꯝ ꯊꯦꯡꯊꯅꯕꯅꯤ꯫ ꯍꯧꯖꯤꯛ ꯀꯔꯤꯃꯠꯇ ꯆꯦꯟꯕ ꯌꯥꯗ꯭ꯔꯕꯅꯤ꯫ CDR record ꯆꯤꯡꯊꯣꯔꯛꯄꯗ ꯄꯨꯝꯅꯃꯛ ꯂꯣꯏꯅ ꯈꯪꯉꯒꯗꯕꯅꯤꯅꯦ, ꯏꯕꯦꯝꯃ꯫ ꯀꯔꯤꯁꯨ ꯀꯥꯟꯅꯔꯣꯏꯅꯦ꯫ ꯍꯥꯏꯌꯨ꯫ ꯅꯪꯅ ꯈꯪꯕ ꯄꯨꯝꯅꯃꯛ ꯕꯤꯖয়ꯒꯤ ꯃꯔꯝꯗ ꯍꯥꯏꯌꯨ꯫ ꯑꯗꯨꯒ ꯕꯤꯖꯌꯒ ꯅꯪꯒ ꯂꯩꯅꯕ ꯃꯔꯤꯗꯨꯒꯤ ꯃꯇꯥꯡꯗ ꯍꯥꯏꯌꯨ꯫ ꯍꯥꯏꯌꯨꯅꯦ, ꯁꯠ ꯁꯠ ꯍꯥꯏꯌꯨꯅꯦ꯫ ꯅꯪꯅ ꯃꯇꯝ ꯌꯥꯝꯅ ꯃꯥꯡꯍꯜꯂꯦꯅꯦ꯫ ꯑꯗꯨ ꯅꯠꯇ꯭ꯔꯕꯗꯤ, ꯊꯔꯣ, ꯃꯈꯨꯠꯁꯤ ꯄꯥꯏ꯫ ꯒꯥꯔꯤꯗ ꯆꯤꯡꯈꯠꯂꯣ꯫ ꯁꯥꯔ, ꯍꯥꯏꯖꯔꯒꯦ, ꯁꯥꯔ꯫ ꯁꯥꯔ, ꯑꯩ ꯕꯤꯖꯌꯒ ꯈꯪꯅꯖꯕꯅꯦ, ꯁꯥꯔ꯫ ꯀꯔꯤ? ꯕꯤꯖꯌꯒ ꯈꯪꯅꯖꯕ? ꯁꯣꯝꯗꯁꯨ ꯗꯤꯄꯦꯁꯀ ꯈꯪꯅꯖꯕ? ꯗꯤꯄꯦꯁꯀꯁꯨ ꯅꯨꯡꯁꯤꯅꯕ, ꯑꯗꯨꯒ ꯕꯤꯖꯌꯒꯁꯨ ꯅꯨꯡꯁꯤꯅꯕ꯫ ꯑꯣ, ꯄꯨꯝꯅꯃꯛꯁꯤ ꯅꯪ ꯃꯨꯟꯅꯕꯒꯤꯗꯃꯛ ꯂꯩ ꯑꯃꯗ ꯈꯣꯏꯃꯨ ꯑꯅꯤ꯫ ꯑꯣꯀꯦ꯫ ꯀꯦꯁ ꯁꯣꯜꯚ꯫ ꯀꯦꯁ ꯂꯣꯏꯔꯦ꯫ ꯄꯨꯝꯅꯃꯛꯁꯤꯡ ꯑꯁꯤ ꯅꯪꯅ ꯍꯥꯏꯔꯒ ꯅꯠꯇ꯭ꯔꯒ ꯅꯪ ꯌꯥꯎꯔꯒ ꯗꯤꯄꯦꯁꯄꯨ ꯂꯣꯏꯁꯤꯟꯅꯅꯕꯒꯤꯗꯃꯛ ꯆꯠꯊꯈꯤꯕꯔꯥ ꯅꯠꯇ꯭ꯔꯒ ꯍꯥꯏꯌꯨ꯫ ꯀꯔꯝꯕ ꯃꯑꯣꯡꯗ ꯆꯠꯊꯩ ꯍꯥꯏꯌꯨ꯫ ꯁꯥꯔ, ꯑꯩ ꯃꯗꯨꯃꯗꯤ ꯇꯁꯦꯡꯅ ꯈꯪꯖꯗꯦ, ꯁꯥꯔ꯫ ꯑꯩꯅ ꯍꯥꯏꯒꯗꯕ ꯑꯔꯣꯟꯕ ꯑꯃꯠꯇ ꯂꯩꯇ꯭ꯔꯦ, ꯁꯥꯔ꯫ ꯑꯩꯅ ꯗꯤꯄꯦꯁꯀꯁꯨ ꯈꯪꯅꯩ, ꯑꯗꯨꯒ ꯕꯤꯖꯦꯒꯁꯨ ꯈꯪꯅꯩ ꯍꯥꯏꯕꯗꯣ ꯑꯩꯅ ꯁꯨꯝ ꯑꯩꯈꯣꯏ ꯇꯥꯃꯣꯒꯤ ꯃꯃꯥꯡꯗ ꯍꯥꯏꯕ ꯅꯨꯡꯉꯥꯏꯇꯕꯒꯤꯅꯤ, ꯁꯥꯔ꯫ ꯑꯁꯦꯡꯕꯅꯤ, ꯁꯥꯔ꯫ ꯑꯩ ꯗꯤꯄꯦꯁꯀꯁꯨ ꯈꯪꯅꯕ, ꯕꯤꯖꯦꯒꯁꯨ ꯈꯪꯅꯕ, ꯃꯔꯨꯞ ꯑꯣꯏꯅ ꯁꯨꯝ ꯇꯤꯟꯅꯔꯝꯕꯗꯒꯤ ꯁꯨꯝ ꯅꯨꯡꯁꯤ ꯅꯨꯡꯉꯣꯟꯗ ꯁꯨꯝ ꯅꯛꯁꯤꯟꯅꯔꯛꯈꯤꯕ꯫ ꯑꯗꯨꯕꯨ ꯁꯥꯔ, ꯑꯩꯅ ꯃꯈꯣꯏ ꯑꯅꯤꯃꯛꯀꯤ ꯃꯐꯝꯗ ꯊꯃꯣꯏ ꯄꯤꯈꯤꯕ ꯂꯩꯇꯦ꯫ ꯏꯆꯝ ꯆꯝꯅ ꯈꯪꯅꯕ, ꯅꯨꯡꯁꯤꯅꯕ, ꯃꯦꯁꯦꯖ ꯊꯥꯅꯕ, ꯅꯣꯡ ꯐꯥꯗꯣꯛ ꯂꯝꯕꯤ ꯂꯝꯍꯥꯡꯗ ꯀꯣꯏꯕ ꯆꯠꯄ, ꯃꯁꯤ ꯅꯠꯇꯅ ꯑꯇꯣꯞꯄ ꯀꯔꯤꯒꯨꯝꯕ ꯑꯃꯠꯇ ꯂꯩꯇꯦ꯫ ꯑꯣꯀꯦ꯫ ꯑꯇꯣꯞꯄ ꯁꯤ ꯅꯠꯇꯕ ꯑꯃꯠꯇ ꯂꯩꯇꯦ꯫ ꯑꯗꯨ ꯑꯣꯏꯔꯒꯗꯤ ꯕꯤꯖꯦꯅ ꯀꯔꯤꯒꯤꯗꯃꯛꯇ ꯏꯀꯣꯟ ꯀꯣꯟꯕ ꯅꯝꯕꯔ ꯑꯁꯤ ꯗꯤꯄꯦꯁꯇ ꯇꯧꯈꯤꯕꯅꯣ? ꯗꯤꯄꯦꯁꯀ ꯕꯤꯖꯦꯒꯁꯨ ꯈꯪꯅꯗꯦ ꯍꯥꯏꯕ ꯋꯥꯐꯝ ꯑꯃ ꯅꯪꯅ ꯍꯥꯏꯔꯤ꯫ ꯈꯪꯅꯗ꯭ꯔꯒꯗꯤ ꯅꯪꯅ ꯈꯪꯕꯗ, ꯍꯥꯏꯕꯗꯤ ꯕꯤꯖꯦꯅ ꯅꯉꯣꯟꯗ ꯋꯥꯔꯤ ꯁꯥꯔꯝꯕꯗ ꯄꯜꯂꯝꯕ ꯀꯔꯤ ꯀꯔꯤ ꯃꯇꯥꯡ ꯂꯩ? ꯁꯥꯔ, ꯑꯩꯉꯣꯟꯗꯗꯤ ꯀꯔꯤꯒꯨꯝꯕ ꯑꯃꯠꯇ ꯂꯩꯇꯦ꯫ ꯁꯦꯡꯉꯦꯀꯣ? ꯁꯥꯔ, ꯑꯁꯦꯡꯕꯅꯦ, ꯁꯥꯔ꯫ ꯀꯔꯤꯒꯨꯝꯕ ꯑꯃꯠꯇ ꯄꯜꯂꯝꯗꯦ? ꯃꯥꯅꯤ, ꯀꯔꯤꯒꯨꯝꯕ ꯑꯃꯠꯇ ꯄꯜꯂꯛꯇꯦ꯫ ꯅꯣꯡꯃꯇꯁꯨ, ꯍꯥꯏꯕꯗꯤ ꯅꯪꯒ ꯕꯤꯖꯦꯒ ꯃꯔꯤ ꯂꯩꯅꯔꯕꯅꯤꯅ ꯕꯤꯖꯦꯅ ꯗꯤꯄꯦꯁꯀ ꯅꯪꯒ ꯃꯔꯤ ꯂꯩꯅꯩ ꯍꯥꯏꯕꯒꯤ ꯃꯇꯥꯡꯗ ꯅꯉꯣꯟꯗ ꯍꯪꯉꯛꯈꯤꯕ, ꯍꯥꯏꯔꯛꯈꯤꯕ ꯀꯔꯤꯒꯨꯝꯕ ꯑꯃꯠꯇ ꯂꯩꯇꯦ? ꯁꯥꯔ, ꯑꯁꯦꯡꯕꯅꯤ, ꯀꯔꯤꯒꯨꯝꯕ ꯑꯃꯠꯇ ꯂꯩꯇꯦ, ꯁꯥꯔ꯫ ꯑꯣꯀꯦ꯫ ꯐꯔꯦ, ꯑꯩꯈꯣꯏ ꯆꯠꯅꯕ ꯇꯧꯈꯤ꯫ ꯑꯗꯨꯒ ꯑꯩꯈꯣꯏ ꯕꯤꯖꯦꯕꯨ ꯂꯧꯈꯠꯀꯅꯤ꯫ ꯑꯗꯨꯒ ꯅꯪꯒꯤ ꯐꯣꯟꯁꯤꯗꯤ ꯀꯦꯁ ꯂꯣꯏꯔꯒ ꯑꯣꯏꯅ ꯄꯤꯕ ꯇꯥꯔꯦ꯫ ꯃꯔꯝꯗꯤ ꯑꯩꯈꯣꯏꯅ ꯍꯧꯖꯤꯛ ꯕꯤꯖꯦ ꯐꯥꯕ ꯆꯠꯀꯗꯧꯔꯤꯕꯅꯤꯅ꯫ ꯅꯪꯅ ꯑꯃꯨꯛ ꯕꯤꯖꯦꯗ ꯄꯨꯂꯤꯁ ꯂꯥꯛꯑꯅꯤ ꯂꯣꯠꯂꯣ ꯍꯥꯏꯈ꯭ꯔꯕꯗꯤ ꯐꯔꯛ ꯇꯥꯕ ꯌꯥꯏ꯫ ꯑꯗꯨꯒ, ꯏꯌꯥꯝꯕ꯫ ꯍꯥꯏꯕꯤꯌꯨ꯫ ꯋꯥꯔꯧꯕꯤꯕ ꯌꯥꯗꯦ, ꯏꯌꯥꯝꯕ꯫ ꯏꯆꯟꯅꯨꯄꯤꯁꯤ ꯈꯔ ꯁꯦꯟꯅꯕꯤꯔꯣ꯫ ꯀꯦꯁ ꯑꯁꯤ ꯂꯣꯏꯗ꯭ꯔꯤꯕ ꯐꯥꯎꯕ ꯐꯣꯟ ꯑꯃꯠꯇ ꯄꯥꯏꯍꯟꯕꯤꯒꯅꯨ꯫ ꯃꯔꯝꯗꯤ ꯑꯩꯈꯣꯏ ꯕꯤꯖꯦ ꯂꯧꯈꯠꯄ ꯆꯠꯀꯅꯤ꯫ ꯕꯤꯖꯌ ꯂꯧꯈꯠꯄ ꯆꯠꯄ ꯃꯇꯝꯗ ꯑꯗꯣꯝꯒꯤ ꯏꯆꯟꯅꯨꯄꯤꯅ ꯏꯟꯐꯣꯔꯃꯦꯁꯟꯁꯦ ꯍꯥꯟꯅ ꯄꯤꯈ꯭ꯔꯕꯗꯤ ꯕꯤꯖꯌ ꯃꯥꯡꯈꯤꯕ ꯌꯥꯏ꯫ ꯑꯗꯨ ꯑꯣꯏꯔꯕꯗꯤ ꯈꯨꯗꯣꯡꯊꯤꯕꯁꯤ ꯏꯆꯟꯅꯨꯄꯤꯁꯨ ꯌꯥꯎꯔꯛꯄ ꯌꯥꯏ꯫ ꯋꯥꯔꯧꯕꯤꯕ ꯌꯥꯗꯦꯀꯣ꯫ ꯏꯟꯁꯄꯦꯛꯇꯔ, ꯀꯔꯤꯝꯇ ꯋꯥꯕꯤꯒꯅꯨ꯫ ꯃꯗꯨ ꯊꯣꯛꯇꯅꯕ ꯍꯣꯠꯅꯒꯅꯤ꯫ ꯑꯩ ꯏꯆꯟꯅꯨꯄꯤꯕꯨ ꯃꯤꯀꯨꯞ ꯅꯥꯍꯨꯝ ꯁꯤꯡꯅ ꯁꯦꯟꯅꯗꯨꯅ ꯂꯩꯒꯅꯤ꯫ ꯑꯩꯅ ꯃꯈꯣꯏꯕꯨ ꯂꯥꯏꯔꯤꯛ ꯂꯥꯏꯁꯨ ꯍꯩꯅꯅꯕ, ꯃꯇꯤꯛ ꯆꯥꯕ ꯃꯤ ꯑꯣꯏꯅꯅꯕ ꯍꯣꯠꯅꯈꯤ꯫ ꯑꯗꯨꯕꯨ ꯑꯩꯅ ꯈꯜꯂꯨꯕꯒ ꯏꯆꯟꯅꯨꯄꯤꯅ ꯇꯧꯔꯝꯕꯒ꯫ ꯐꯔꯦ, ꯑꯗꯨꯕꯨ ꯁꯥꯔ, ꯀꯔꯤꯒꯨꯝꯕ ꯀꯦꯁ ꯑꯁꯤꯗ ꯕꯤꯖꯌꯕꯨ ꯐꯥꯗꯨꯅ ꯋꯥꯍꯪ ꯄꯥꯎꯍꯪꯕ ꯃꯇꯝꯗ ꯀꯦꯁ ꯑꯁꯤꯒ ꯀꯔꯤꯒꯨꯝꯕ ꯏꯆꯟꯅꯨꯄꯤꯒ ꯃꯔꯤ ꯂꯩꯅꯔꯝꯂꯕꯗꯤ ꯁꯥꯔ, ꯑꯩ ꯏꯆꯟꯅꯨꯄꯤꯕꯨ ꯀꯟꯈꯠꯂꯣꯏ꯫ ꯑꯩꯒꯤ ꯈꯨꯠꯃꯛꯅ ꯄꯨꯂꯤꯁ ꯁ꯭ꯇꯦꯁꯟꯗ ꯏꯆꯟꯅꯨꯄꯤꯕꯨ ꯄꯨꯔꯒ ꯂꯥꯛꯀꯅꯤ ꯁꯥꯔ꯫ ꯑꯩꯕꯨ ꯊꯥꯖꯕꯤꯌꯨ ꯁꯥꯔ꯫ Thank you ꯏꯌꯥꯝꯕ, ꯊꯥꯒꯠꯆꯔꯤ꯫ ꯑꯗꯨꯒ ꯇꯉꯥꯏ ꯐꯗꯅ ꯀꯔꯤꯒꯨꯝꯕ ꯔꯟꯖꯤꯇꯥꯅ ꯋꯥꯐꯝ ꯈꯔ ꯑꯩꯈꯣꯏꯗ ꯍꯥꯏꯒꯦ ꯍꯥꯏꯅ ꯈꯜꯂꯕꯗꯤ ꯑꯩꯅ ꯄꯤꯖꯔꯝꯕ ꯅꯝꯕꯔ ꯑꯗꯨꯗꯤ ꯏꯌꯥꯝꯕ, ꯏꯆꯟꯅꯨꯄꯤꯅ ꯋꯥ ꯍꯥꯏꯍꯜꯂꯛꯄꯒꯤ ꯇꯥꯟꯖꯥ ꯑꯗꯨꯗꯤ ꯄꯤꯕꯤꯌꯨ꯫ ꯐꯔꯦ, ꯑꯩꯈꯣꯏ ꯆꯠꯆꯔꯨꯈꯤꯒꯦ꯫ ꯐꯅꯤ꯫ ꯆꯠꯁꯤ ꯂꯥꯎ꯫ ꯏꯁ, ꯃꯑꯣꯡꯗꯤ ꯏꯃꯥꯟ ꯃꯥꯟꯗꯦ꯫ ꯃꯁꯥꯛ ꯃꯇꯧꯒꯗꯤ ꯐꯖꯔꯗꯅ꯫ ꯀꯔꯤꯅꯣ ꯈꯪꯗꯦ ꯍꯧꯖꯤꯛꯀꯥꯟꯒꯤ ꯅꯨꯄꯤꯁꯤꯡꯁꯦ꯫ ꯃꯁꯝꯒꯗꯤ ꯆꯨꯖꯥꯛ ꯃꯁꯝꯗꯧꯅ ꯉꯁꯪ ꯉꯥꯡꯉꯗꯅ ꯃꯁꯥꯛ ꯃꯇꯧꯒꯗꯤ ꯐꯖꯍꯜꯂꯗꯅ꯫ ꯀꯔꯤꯅꯣ ꯋꯦꯁꯇꯔꯟꯒꯤ ꯃꯆꯨ ꯁꯪꯕꯗꯨꯗ ꯀꯔꯤꯅꯣ? ꯅꯨꯡꯁꯤꯅꯕꯗꯁꯨ ꯋꯦꯁꯇꯔꯟꯒꯤ ꯃꯆꯨ ꯁꯪꯕ ꯃꯥꯜꯂꯤꯅꯦ ꯁꯥꯔ꯫ ꯑꯁꯦꯡꯕ ꯋꯦꯁꯇꯔꯟ ꯂꯞ ꯇꯥꯔꯦꯅꯦ ꯁꯥꯔ꯫ Colour of the western love ꯃꯆꯨ꯫ ꯑꯁ, ꯀꯔꯤ ꯍꯥꯏꯗꯣꯏꯅꯣ ꯈꯪꯗꯦꯗ ꯁꯥꯔ꯫ ꯉꯝꯃꯩ, ꯍꯧꯖꯤꯛꯀꯥꯟꯗꯤ ꯅꯨꯄꯤ ꯑꯃꯅ ꯑꯅꯤ ꯑꯍꯨꯝ ꯈꯪꯅꯕꯁꯤꯗꯤ, ꯃꯁꯤꯗꯤ ꯑꯗꯨꯝ ꯂꯩꯔꯝꯒꯅꯤꯗ꯫ ꯑꯗꯨꯕꯨ ꯃꯁꯥ ꯃꯁꯥꯒꯤ ꯆꯥꯟꯅꯖꯕ ꯊꯤꯕꯅꯤ ꯍꯥꯏꯅ ꯂꯧꯔꯁꯨ ꯌꯥꯏ꯫ ꯑꯗꯨꯕꯨ ꯑꯃꯗꯒꯤ ꯍꯦꯟꯅ ꯈꯪꯅꯔꯕꯗꯤ ꯀꯔꯤꯒꯨꯝꯕ ꯄ꯭ꯔꯣꯕ꯭ꯂꯦꯝ ꯈꯔꯗꯤ ꯑꯗꯨꯝ ꯂꯥꯛꯄ ꯇꯥꯕꯅꯤ꯫ ꯃꯁꯤꯅꯤ ꯌꯥꯝ ꯂꯨꯔꯤꯁꯦ꯫ ꯑꯩꯅ ꯈꯜꯂꯝꯕ ꯑꯦꯡꯒꯜꯗꯨꯃꯛ ꯁꯣꯏꯗꯅ ꯇꯥꯒꯗꯧꯔꯦ꯫ ꯁꯥꯔ, ꯁꯥꯔꯅ ꯈꯟꯕꯤꯕꯗꯨꯃꯛ ꯁꯣꯏꯗꯅ ꯑꯣꯏꯗꯧꯁꯨ ꯃꯥꯜꯂꯦ ꯁꯥꯔ꯫ ꯑꯗꯨ ꯁꯥꯔ, ꯀꯔꯤꯅꯣ ꯈꯪꯗꯦꯗ, ꯅꯨꯡꯁꯤꯕꯕꯨ ꯀꯔꯤꯅꯣ, ꯂꯨꯛꯃꯥꯏꯗ ꯌꯣꯟꯕ ꯄꯣꯠꯇꯧꯅ ꯑꯐ ꯑꯐꯕ ꯈꯜꯂ ꯈꯜꯂꯒ ꯀꯔꯤꯅꯣ ꯇꯤꯟ ꯆꯪꯗꯕ, ꯑꯗꯒꯤꯗꯤ ꯁꯤꯅ ꯃꯆꯨ ꯑꯗꯨ ꯇꯧꯗꯕ, ꯁꯤꯅ ꯅꯣꯏꯕ ꯄꯦꯠꯄ, ꯃꯌꯥꯡ ꯀꯪꯕ, ꯑꯗꯒꯤꯗꯤ ꯐꯥꯏꯕꯣꯛ ꯑꯣꯏꯗꯕ ꯍꯥꯏꯅ ꯈꯟꯕ ꯌꯥꯕꯗꯧꯅ ꯁꯥꯔ, ꯅꯨꯡꯁꯤꯕꯕꯨ ꯂꯨꯛꯃꯥꯏꯗ ꯌꯣꯟꯕ ꯄꯣꯠ ꯇꯧꯅ ꯑꯅꯤ ꯊꯝꯃꯒ ꯑꯦꯛꯁꯇ꯭ꯔꯥ ꯊꯝꯃꯤꯗꯨꯕꯨ ꯁꯥꯔ, ꯀꯔꯤ ꯇꯧꯕꯖꯥꯠꯅꯣ ꯁꯥꯔ? ꯃꯁꯤꯕꯨ ꯑꯃ ꯌꯥꯗ꯭ꯔꯒꯁꯨ ꯑꯃ, ꯑꯃ ꯌꯥꯗ꯭ꯔꯒꯁꯨ ꯑꯃ꯫ ꯍꯌꯦꯡ ꯃꯥꯅ ꯀꯣꯛ ꯆꯦꯟꯊꯣꯛꯈ꯭ꯔꯣ꯫ ꯑꯁ, ꯑꯃꯗꯤ ꯑꯗꯨꯝ ꯕ꯭ꯔꯦꯀꯤꯡ ꯃꯥꯏ ꯍꯥꯔꯠ, ꯊꯃꯣꯏ ꯄꯨꯡꯀꯥꯏ ꯀꯥꯏꯒꯅꯤꯀꯣ ꯁꯥꯔ꯫ ꯑꯁ, ꯅꯨꯡꯁꯤꯕꯤꯅ ꯀꯥꯎꯊꯕꯤꯔꯝꯃꯕ, ꯀꯔꯤ ꯊꯃꯣꯏ ꯃꯆꯦꯠ ꯇꯥꯔꯕ ꯀꯥꯏꯅ꯫ ꯑꯁ, ꯃꯗꯒꯤꯗꯤ ꯅꯨꯄꯥꯗꯨꯅ ꯃꯥꯅ ꯑꯃꯨꯛ ꯀꯣꯂꯣꯝ ꯄꯥꯏꯔꯒ ꯏꯊꯔꯛꯀꯗꯕ ꯃꯌꯥꯝꯁꯤꯗꯤ, ꯑꯁ, ꯃꯩꯆꯥꯛꯇ ꯃꯩꯆꯥꯛ ꯑꯣꯏꯍꯧꯔꯦ, ꯊꯃꯣꯏ ꯀꯥꯏꯍꯧꯔꯦ, ꯍꯨꯟꯗꯣꯛꯄꯤꯔꯝꯂꯦ꯫ ꯃꯥꯅ ꯑꯃꯨꯛ ꯏꯔꯛꯀꯗꯕ ꯃꯌꯥꯝ, ꯐꯦꯁꯕꯨꯛꯇ ꯊꯥꯒꯠꯂꯛꯀꯗꯕ ꯃꯌꯥꯝ, ꯑꯁ, ꯃꯄꯤ ꯆꯗꯨꯝ ꯆꯗꯨꯝ ꯇꯥꯔꯒ ꯅꯨꯡꯁꯤꯅꯕ ꯀꯥꯏꯅꯕꯒꯤ ꯅꯨꯄꯥꯒ ꯅꯨꯄꯤꯒꯅ ꯀꯞꯄꯒ ꯐꯦꯁꯕꯨꯛꯇ ꯊꯥꯔꯛꯄꯗꯣ ꯁꯥꯔ, ꯑꯁ, ꯑꯩꯗꯤ ꯌꯦꯡꯕꯗ ꯁꯤꯒꯦ ꯇꯧꯕꯅꯤꯅꯦ꯫ ꯅꯨꯄꯥ ꯑꯃꯗꯨꯁꯨ ꯃꯥꯁꯨ ꯊꯤꯕ ꯌꯥꯕ ꯊꯤꯅꯦꯀꯣ꯫ ꯑꯁ, ꯑꯩꯒꯨꯝꯕ 100ꯒꯨꯝꯕ ꯊꯤꯕ ꯃꯥꯜꯂꯦ꯫ ꯀꯔꯤꯅꯣ ꯍꯥꯏꯁꯤꯕꯣ? ꯁꯥꯔ, ꯀꯔꯤꯅꯣ ꯈꯪꯗꯦ, ꯃꯣꯏ ꯀꯞꯅꯕꯅꯤꯗ, ꯅꯨꯄꯥꯗꯨꯁꯨ ꯅꯨꯄꯤꯗꯨꯁꯨ꯫ ꯑꯁ, ꯁꯨꯃꯥꯏꯅ ꯃꯃꯤꯠ ꯎꯏꯁꯜꯂꯒ ꯃꯄꯤꯗꯨ ꯆꯗꯨꯝ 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 ꯇꯥꯔꯒꯀꯣ, ꯅꯨꯄꯥꯗꯨꯁꯨ ꯀꯞꯄꯦ, ꯅꯨꯄꯤꯗꯨꯁꯨ ꯀꯞꯄꯦ꯫ ꯅꯨꯄꯥꯗꯨꯅ ꯊꯤꯕ ꯌꯥꯕ ꯊꯤꯔꯤꯉꯩꯗꯨꯗ ꯑꯃꯨꯛꯁꯨ ꯃꯌꯥꯁꯨ ꯑꯅꯤ ꯑꯍꯨꯝ ꯍꯣꯕꯁꯨ ꯌꯥꯎꯔꯤꯅꯤ꯫ ꯑꯗꯨꯕꯨ ꯁꯥꯔ, ꯃꯌꯥ ꯍꯣꯕ ꯃꯤꯁꯨ ꯊꯃꯣꯏ ꯄꯥꯜꯂꯤꯀꯣ ꯁꯥꯔ꯫ ꯀꯩꯅꯣꯅꯦ ꯒꯥꯡꯃꯩꯅ ꯍꯥꯏꯗꯨꯕꯨ? ꯃꯌꯥ ꯍꯣꯔꯒ ꯅꯨꯡꯁꯤꯕ ꯈꯪꯗꯦꯅ ꯂꯩꯕ꯭ꯔꯅꯦ? ꯁꯥꯔ, ꯑꯗꯨꯒꯤꯁꯨ ꯅꯠꯇꯦ꯫ ꯑꯁ, ꯅꯨꯄꯤꯗꯨꯁꯨ ꯑꯗꯨꯝ ꯃꯁꯥꯗꯣ ꯐꯖꯕꯗꯣ ꯑꯣꯏꯗꯦꯅꯦ꯫ ꯃꯥ ꯊꯤꯕꯗꯤ ꯅꯠꯇꯕꯀꯣ꯫ ꯐꯖꯕꯗꯤ ꯑꯣꯏꯗꯦꯕ꯫ ꯁꯨꯃꯥꯏꯅ ꯀꯞꯄꯒ ꯃꯄꯤꯗꯨ ꯆꯗꯨꯝ ꯆꯗꯨꯝ ꯇꯥꯕ꯫ ꯑꯗꯣ ꯁꯥꯔ, ꯅꯨꯄꯤꯁꯨ ꯃꯁꯛ ꯊꯤꯕꯗꯨꯁꯨ ꯑꯗꯨꯝ ꯊꯃꯣꯏꯗꯤ ꯄꯥꯜꯂꯤꯀꯣ ꯁꯥꯔ꯫ ꯅꯪꯅ ꯉꯥꯡꯉꯤꯗꯨ ꯀꯔꯤꯅꯣꯃꯤ ꯒꯥꯡꯃꯩ? ꯀꯦꯁ ꯃꯇꯥꯁꯤꯒ꯫ ꯁꯥꯔ, ꯈꯤꯇꯪ ꯍꯔꯥꯎꯕ ꯐꯣꯡꯗꯣꯛꯄꯅꯤꯗ ꯀꯦꯁ ꯂꯣꯏꯔꯝꯗꯥꯏꯒꯤ꯫ ꯌꯥꯔꯦ, ꯌꯥꯔꯦ꯫ ꯍꯧꯖꯤꯛ ꯃꯈꯥ ꯇꯥꯅ ꯑꯩꯈꯣꯏꯅ ꯇꯧꯒꯗꯕꯁꯦ, ꯕꯤꯖꯦꯕꯨ ꯑꯩꯈꯣꯏꯅ ꯂꯧꯈꯠꯄ ꯇꯥꯏ, ꯋꯥꯍꯪ ꯐꯪꯕ ꯇꯥꯏ, ꯃꯥꯒꯤ ꯂꯣꯀꯦꯁꯟ ꯌꯦꯡꯕ ꯇꯥꯏ꯫ ꯑꯗꯨꯒ ꯁꯟꯇꯣꯁ꯫ ꯁꯥꯔ꯫ ꯊꯧꯗꯣꯛ ꯊꯣꯛꯐꯝ ꯑꯗꯨꯗ CDR record ꯆꯤꯡꯊꯣꯛꯄꯗ ꯅꯝꯕꯔ꯫ ꯁꯥꯔ, ꯑꯗꯨꯒꯤꯁꯨ ꯔꯦꯀꯣꯔꯗ ꯂꯥꯛꯑꯅꯤ ꯁꯥꯔ꯫ ꯑꯦꯅꯤꯋꯦ, ꯑꯩꯈꯣꯏꯅ ꯆꯠꯂꯤꯉꯩꯁꯤꯗ ꯔꯦꯀꯣꯔꯗ ꯄꯨꯝꯅꯃꯛꯇꯨ ꯌꯧꯔꯛꯑꯗꯤ ꯐꯅꯤ꯫ ꯍꯧꯖꯤꯛ ꯕꯤꯖꯦꯒꯤ ꯌꯨꯝꯗ ꯆꯠꯅꯅꯕ ꯇꯧꯁꯤ꯫ ꯊꯧꯔꯣ, ꯒꯥꯔꯤ ꯊꯧꯔꯣ꯫ ꯌꯦꯁ ꯁꯥꯔ꯫ ꯀꯔꯤꯅꯣ? ꯃꯥꯒꯤ ꯐꯣꯟꯁꯤꯅ ꯆꯠꯈꯤꯗ꯭ꯔꯤꯁꯤꯅ ꯀꯔꯤꯒꯤꯅꯣ? ꯅꯣꯠ ꯔꯤꯆꯦꯕꯜ, ꯅꯣꯠ ꯔꯤꯆꯦꯕꯜ꯫ ꯉꯁꯥꯏ ꯑꯌꯨꯛ ꯈꯛꯇ ꯋꯥꯔꯤ ꯁꯥꯟꯅꯔꯝꯕꯅꯤ, ꯑꯗꯨꯒ ꯀꯔꯤꯒꯤꯅꯣ ꯃꯥꯅ ꯐꯣꯟꯁꯦ ꯄꯥꯏꯔꯛꯇ꯭ꯔꯤꯁꯦ? ꯑꯁ, ꯏꯇꯥꯎ, ꯅꯪꯅ ꯃꯔꯣꯟ ꯑꯃ ꯇꯦꯟꯁꯟꯗꯣ꯫ ꯀꯣꯟꯅ ꯄꯥꯏꯖꯔꯛꯁꯅꯤ ꯀꯩꯅꯣ꯫ ꯃꯤ ꯊꯕꯛ ꯏꯪꯈꯥꯡ ꯆꯤꯟꯕꯒꯤ ꯉꯥꯏꯍꯥꯛ ꯐꯣꯟꯗꯨ ꯆꯥꯔꯖ ꯇꯧꯔꯝꯕ ꯌꯥꯏ, ꯑꯃ ꯇꯧꯔꯝꯕ ꯌꯥꯏ꯫ ꯑꯗꯨꯒꯤ ꯅꯠꯇꯦ, ꯏꯇꯥꯎ꯫ ꯃꯥꯅ ꯅꯍꯥꯟꯗꯒꯤ ꯑꯩꯕꯨ ꯀꯔꯤꯒꯨꯝꯕ ꯑꯃ ꯈꯟꯕ ꯃꯥꯜꯂꯦ꯫ ꯀꯩꯅꯣ ꯍꯥꯏꯁꯤꯕꯣ? ꯀꯔꯤꯒꯨꯝꯕ ꯑꯃ ꯈꯜꯂꯦ ꯍꯥꯏꯁꯤꯕꯨ ꯅꯉꯣꯟꯗ ꯀꯔꯤ ꯆꯤꯡꯅꯕ? ꯔꯕꯤ, ꯑꯩꯉꯣꯟꯗ ꯆꯤꯡꯅꯕ ꯂꯩꯕ꯭ꯔꯥ, ꯅꯠꯇ꯭ꯔꯒ ꯃꯥꯅ ꯑꯩꯉꯣꯟꯗꯒꯤ ꯍꯦꯟꯅ ꯗꯤꯄꯦꯁꯄꯨ ꯍꯦꯟꯅ ꯂꯨꯝꯅ ꯂꯧꯕ꯭ꯔꯥ? ꯃꯍꯥꯛ ꯀꯔꯤꯒꯨꯝꯕ ꯑꯃꯗꯤ ꯇꯧꯕ ꯃꯥꯜꯂꯦ꯫ ꯑꯃ ꯑꯣꯏꯔꯦ, ꯑꯃ ꯑꯣꯏꯔꯦ꯫ ꯊꯧꯗꯣꯛ ꯑꯁꯤꯒꯤ ꯃꯇꯥꯡꯗꯗꯤ ꯃꯥꯅ ꯀꯔꯤꯁꯨ ꯈꯪꯕꯁꯨ ꯂꯩꯇꯦ꯫ ꯑꯩꯅ ꯃꯉꯣꯟꯗ ꯍꯥꯏꯈꯤꯕꯁꯨ ꯂꯩꯇꯦ꯫ ꯑꯗꯨꯕꯨ ꯆꯤꯡꯅꯕꯗꯤ ꯂꯩꯐꯝ ꯊꯣꯛꯏ꯫ ꯃꯔꯝꯗꯤ ꯗꯤꯄꯦꯁ ꯊꯥꯡꯐꯝ ꯃꯈꯨꯟ ꯑꯍꯨꯝꯒ ꯂꯣꯏꯅꯅ ꯆꯤꯡꯈꯣꯡꯗ ꯒꯥꯔꯤ ꯃꯆꯥꯗꯨꯒ ꯇꯥꯗꯨꯅ ꯂꯩꯔꯝꯃꯦ ꯍꯥꯏꯕꯁꯤꯗꯤ ꯈꯕꯔꯗ ꯂꯣꯏꯅꯃꯛ ꯁꯦꯒꯥꯠ ꯀꯥꯏꯒ ꯌꯥꯎꯔꯦꯗꯅ, ꯁꯣꯁꯤꯌꯦꯜ ꯃꯦꯗꯤꯌꯥꯗ ꯄꯨꯝꯅꯃꯛ ꯌꯥꯎꯔꯦꯗꯅ꯫ ꯑꯁ, ꯑꯗꯨꯕꯨ ꯏꯇꯥꯎ, ꯃꯥꯅ ꯑꯃꯨꯛ ꯆꯤꯡꯅꯔꯗꯤ ꯋꯥꯐꯝ ꯑꯗꯨ ꯑꯃꯨꯛ ꯂꯤꯛ ꯑꯣꯏꯔꯛꯇꯅ ꯑꯃꯨꯛ, ꯑꯁ, ꯑꯃꯨꯛ ꯕꯦꯔꯥ ꯇꯥꯗꯅ꯫ ꯏꯇꯥꯎ ꯔꯕꯤ, ꯑꯗꯨꯒꯤꯗꯤ ꯀꯔꯤꯝ ꯈꯜꯂꯨꯅꯨ꯫ ꯋꯥꯐꯝ ꯑꯁꯤꯗ ꯑꯩꯈꯣꯏꯅ ꯀꯔꯤꯝ ꯍꯥꯏꯈꯤꯕ ꯂꯩꯇꯦ꯫ ꯑꯩꯒ ꯃꯥꯒ ꯋꯥꯔꯤ ꯁꯥꯟꯅꯕꯗ ꯑꯩꯗꯤ ꯃꯣꯔꯦꯗ ꯊꯕꯛ ꯑꯃ ꯔꯕꯤꯒ ꯆꯠꯂꯦ ꯍꯥꯏꯗꯅ ꯑꯩꯅ ꯍꯥꯏꯈꯤꯕꯅꯤ꯫ ꯅꯉꯣꯟꯗ ꯍꯪꯉꯛꯑꯁꯨ ꯅꯪꯅ ꯑꯗꯨꯝꯅ ꯍꯥꯏꯈꯣ꯫ ꯅꯨꯃꯤꯠ ꯑꯗꯨꯗꯤ ꯑꯩꯈꯣꯏ ꯃꯐꯝ ꯑꯁꯤꯗ ꯂꯩꯇꯦ, ꯃꯣꯔꯦꯗ ꯅꯨꯃꯤꯠ ꯅꯤꯅꯤ ꯊꯕꯛ ꯑꯃ ꯆꯠꯂꯦ ꯍꯥꯏꯗꯅ ꯅꯪꯁꯨ ꯑꯗꯨꯝ ꯈꯨꯝꯈꯣ꯫ ꯀꯔꯤ ꯇꯧꯅꯤꯒꯦꯅꯦ? ꯑꯁ, ꯏꯇꯥꯎ, ꯑꯩꯗꯤ ꯂꯩꯐꯝ ꯆꯥꯐꯝ ꯈꯪꯗ꯭ꯔꯦ, ꯇꯨꯝꯐꯝ ꯆꯥꯐꯝ ꯑꯃꯠꯇ ꯈꯪꯗ꯭ꯔꯦ꯫ ꯅꯈꯣꯏꯒꯤ ꯅꯨꯡꯁꯤ ꯅꯨꯡꯉꯣꯟꯁꯤꯗ ꯑꯩ ꯌꯥꯎꯔꯨꯕ꯭ꯔꯥ ꯍꯥꯏꯕꯕꯨ ꯑꯩ ꯗꯁꯥ ꯑꯃꯨꯛ ꯇꯥꯗꯅꯅꯦ꯫ ꯑꯩ ꯃꯪ ꯍꯥꯒ ꯌꯥꯝꯅ ꯅꯨꯡꯉꯥꯏꯇꯦꯗ꯫ ꯑꯩ ꯇꯧꯐꯝ ꯂꯥꯛꯐꯝ ꯈꯪꯗꯦ꯫ ꯅꯣꯏ ꯆꯨꯝꯅ ꯆꯨꯝꯅ ꯑꯗꯨꯝ ꯋꯥꯒꯤ ꯋꯥ ꯍꯥꯏꯅꯔꯒ ꯂꯣꯏꯔꯦ꯫ ꯑꯁ, ꯒ꯭ꯌꯥꯟ ꯇꯥꯗꯦꯗ꯫ ꯑꯩ ꯇꯟꯖꯜꯂꯛꯑꯦꯗ, ꯑꯩ ꯑꯁꯦꯡꯕ, ꯑꯩ꯫ ꯔꯕꯤ, ꯍꯧꯖꯤꯛ ꯀꯅꯥꯅ ꯑꯩꯈꯣꯏꯗ ꯆꯤꯡꯅꯕ ꯂꯩꯔꯒꯦ? ꯅꯪꯅ ꯑꯗꯨ ꯌꯥꯝ ꯄꯥꯈꯠꯂꯤꯗꯨ ꯀꯩꯅꯣ? ꯃꯅꯤꯄꯨꯔ ꯁꯅꯥ ꯂꯩꯄꯥꯛ ꯂꯝꯗꯝ ꯑꯁꯤꯗ ꯁꯤꯒꯨꯝꯕ ꯃꯤꯁꯤ ꯃꯤꯅꯥ ꯊꯣꯛꯄꯗ ꯀꯅꯥ ꯑꯃꯠꯇ ꯀꯔꯤꯝ ꯄꯨꯊꯣꯛꯄ ꯉꯝꯕ ꯅꯠꯇꯦ꯫ ꯑꯗꯨꯛ ꯍꯥꯛꯅ ꯂꯝꯗꯝ ꯑꯁꯤꯗ ꯂꯩꯔꯤꯕ ꯄꯨꯂꯤꯁꯁꯤꯡꯅ ꯃꯤꯁꯤꯡ ꯅꯥꯁꯤꯡꯕꯁꯨ ꯅꯠꯇꯦ꯫ ꯃꯈꯣꯏꯅ ꯊꯧꯗꯣꯛ ꯊꯣꯛꯐꯝ ꯑꯗꯨꯗꯒꯤ ꯑꯩꯈꯣꯏꯒꯤ ꯀꯔꯤ ꯐꯪꯈꯤꯒꯦ? ꯅꯠꯇꯦ, ꯑꯩꯈꯣꯏꯒꯤ ꯀꯔꯤ ꯐꯪꯈꯤꯒꯦꯕ? ꯀꯔꯤꯝ ꯈꯜꯂꯨꯅꯨ꯫ ꯀꯗꯥꯏ? ꯄꯦꯛ ꯃꯆꯥ ꯑꯃ ꯊꯥꯁꯤ꯫ ꯄꯨꯊꯣꯔꯛꯑꯣ꯫ ꯁꯦ꯫ ꯑꯉꯧꯕ ꯈꯔ ꯂꯩꯔꯦ꯫ ꯁꯤꯒ ꯇꯧꯔꯒ ꯍꯦꯛꯇ ꯄꯦꯛ ꯑꯃꯅꯤ ꯁꯦꯠꯂꯒ ꯅꯨꯡꯉꯥꯏꯅ ꯋꯥꯈꯜ ꯇꯧꯔꯒ ꯂꯩꯁꯤ꯫ ꯍꯣꯏ, ꯏꯇꯥꯎ꯫ ꯀꯩꯅꯣ? ꯐꯣꯟ ꯂꯥꯛꯏꯗꯨ ꯀꯩꯅꯣ? ꯑꯁ, ꯀꯩꯅꯣ ꯅꯪ ꯄꯥꯈꯠꯂꯤꯗꯨꯕꯣ? ꯔꯟꯖꯤꯇꯥꯅꯤ꯫ ꯍꯜꯂꯣ꯫ ꯔꯟꯖꯤꯇꯥ, ꯀꯩꯒꯤꯅꯣ ꯅꯪꯒꯤ ꯐꯣꯟꯗꯨ ꯉꯁꯥꯏꯈꯩ ꯅꯣꯠ ꯔꯤꯆꯦꯕꯜ, ꯅꯣꯠ ꯔꯤꯆꯦꯕꯜ ꯑꯗꯨꯝ ꯂꯩꯗꯨꯕꯣ? ꯑꯩ ꯆꯥꯔꯖ ꯇꯧꯔꯝꯕꯅꯤ꯫ ꯀꯗꯥꯏꯗ ꯂꯩꯒꯦ ꯍꯧꯖꯤꯛ? ꯀꯩꯒꯤꯅꯣ? ꯀꯩꯗꯧꯔꯒꯦ? ꯀꯩꯁꯨ ꯇꯧꯗꯦ꯫ ꯉꯁꯤꯗꯤ ꯉꯥꯏꯍꯥꯛꯇꯪ ꯅꯪꯒ ꯎꯅꯁꯤꯔꯅ ꯇꯧꯕꯅꯤ꯫ ꯑꯦ, ꯌꯥꯏꯅꯦ ꯑꯗꯨꯗꯤ꯫ ꯑꯗꯨꯝ ꯍꯥꯏꯒꯠꯂꯛꯑꯣ꯫ ꯑꯩꯈꯣꯏꯒꯤ ꯑꯋꯥꯡꯂꯣꯝꯒꯤ ꯄꯥꯔꯛꯇꯣ, ꯑꯗꯨꯒꯤ ꯃꯅꯥꯛꯇꯨꯗ ꯑꯩꯒ ꯔꯕꯤꯒ ꯂꯩꯌꯦ ꯑꯗꯨꯝ꯫ ꯑꯗꯨꯝ ꯂꯥꯛꯑꯣ꯫ ꯉꯥꯛꯇꯪ ꯁꯨꯝ ꯐꯝꯃꯒ ꯂꯧꯕꯨꯛꯇ ꯍꯧꯔꯤꯕ ꯍꯪꯒꯥꯝ ꯃꯄꯥꯜꯁꯤꯡ ꯑꯁꯦ ꯌꯦꯡꯃꯤꯟꯅꯁꯤ ꯂꯥꯛꯑꯣ꯫ ꯔꯕꯤꯁꯨ ꯂꯩ, ꯋꯥꯔꯤ ꯋꯥꯇꯥꯏ ꯉꯥꯏꯍꯥꯛ ꯁꯥꯟꯅꯁꯤ꯫ ꯑꯧ, ꯐꯔꯦ ꯑꯗꯨꯗꯤ꯫ ꯑꯩ ꯍꯥꯏꯒꯠꯂꯛꯑꯒꯦ꯫ ꯍꯣꯏ, ꯍꯣꯏ꯫ ꯑꯁ, ꯇꯥꯟ ꯌꯥꯝ ꯆꯥꯔꯦꯅꯦ꯫ ꯀꯩꯅꯣ, ꯇꯥꯟ ꯆꯥꯔꯦ ꯍꯥꯏꯁꯤꯕꯣ? ꯃꯥ ꯂꯥꯛꯀꯦ ꯍꯥꯏꯔꯣ? ꯍꯣꯏ, ꯃꯥ ꯂꯥꯛꯀꯦ ꯍꯥꯏꯔꯤ꯫ ꯑꯁ, ꯑꯗꯨꯗꯤ ꯃꯆꯥ ꯑꯃ ꯄꯥꯏꯅꯦ ꯇꯧꯔꯤꯁꯦ ꯑꯃꯨꯛ ꯍꯣꯔꯦꯟ ꯃꯅꯝ ꯃꯍꯥ ꯑꯃꯨꯛ ꯅꯝꯃꯦꯒ ꯑꯗꯨ ꯇꯧꯔꯦ, ꯌꯨ ꯊꯛꯑꯦꯒ ꯈꯣꯠꯂꯦꯒ ꯑꯃꯨꯛ ꯍꯥꯏꯔꯣꯏꯗ꯭ꯔꯣ ꯏꯇꯥꯎ? ꯍꯣꯔꯦꯟ ꯀꯣꯟꯅ ꯂꯥꯛꯑꯣ ꯀꯩꯅꯣ꯫ ꯑꯁ, ꯅꯪꯁꯨ ꯇꯥꯟꯖꯥꯁꯤꯗ ꯍꯩꯔꯝꯗꯥꯏꯁꯤꯗ ꯑꯉꯧꯕ ꯑꯇꯥꯎꯕ ꯇꯧꯔꯒ ꯑꯃꯨꯛ꯫ ꯌꯥꯅꯤ, ꯀꯩꯗꯧꯔꯒꯦ? ꯂꯣꯏꯔꯒ ꯁꯤ ꯚꯤꯇꯥꯃꯤꯟ ꯇꯦꯕ꯭ꯂꯦꯠ ꯌꯥꯎꯔꯤꯁꯤꯗ꯭ꯔꯣ? ꯁꯤ ꯃꯊꯣꯛ ꯆꯥꯁꯟꯈ꯭ꯔ ꯂꯣꯏꯔꯦ꯫ ꯑꯗꯒꯤꯗꯤ ꯃꯅꯝ ꯑꯝꯇ ꯅꯝꯃꯔꯣꯏ ꯀꯩꯅꯣ꯫ ꯅꯪꯁꯨ ꯑꯉꯥꯡ ꯃꯆꯥ ꯃꯥꯟꯈ꯭ꯔꯦ꯫ ꯍꯩꯖꯜꯂꯣꯁꯦ ꯌꯥꯔꯦꯁꯦ꯫ ꯂꯥꯛꯆꯔꯅꯤꯁꯦ꯫ ꯍꯩꯔꯣꯁꯦ꯫ ꯍꯧꯔꯒꯦ ꯑꯗꯨꯗꯤ꯫ ꯊꯧꯖꯜꯂꯣ, ꯊꯧꯖꯜꯂꯣ꯫ ꯑꯥꯗ ꯂꯩ꯫ ꯑꯥꯗ ꯐꯝꯗꯨꯅ ꯂꯩꯁꯤ꯫ ꯊꯧꯖꯜꯂꯣ꯫ ꯑꯩ, ꯀꯨꯝꯊꯔꯣ꯫ ꯑꯩ, ꯅꯈꯣꯏ ꯑꯃꯇ ꯆꯦꯟꯒꯅꯨ꯫ ꯅꯈꯣꯏ ꯑꯃꯇ ꯆꯦꯟꯕ ꯌꯥꯔꯣꯏ꯫ ꯀꯩꯅꯣ? ꯄꯨꯂꯤꯁ ꯂꯥꯛꯑꯦ꯫ ꯀꯩꯅꯣ ꯇꯧꯔꯤꯁꯤꯕꯣ? ꯍꯩ, ꯅꯈꯣꯏ ꯆꯦꯜꯂꯗꯤ ꯀꯥꯞꯈ꯭ꯔꯦ꯫ ꯅꯈꯣꯏ ꯆꯦꯜꯂꯕꯗꯤ ꯀꯥꯞꯈ꯭ꯔꯦ꯫ ꯆꯦꯟꯒꯅꯨ, ꯆꯦꯟꯒꯅꯨ꯫ ꯆꯦꯜꯂꯤꯅꯦ꯫ ꯍꯩ, ꯃꯊꯛꯇ, ꯃꯊꯛꯇ ꯀꯥꯞꯄꯣ꯫ ꯍꯩ, ꯆꯦꯜꯂꯦ, ꯆꯦꯜꯂꯦ꯫ ꯍꯩ, ꯆꯦꯟꯒꯅꯨ ꯍꯥꯏꯔꯒ꯫ ꯁꯥꯔ, ꯀꯔꯤꯅꯣ, ꯁꯥꯔ, AKꯅ ꯑꯣꯏꯅ ꯀꯥꯞꯄꯒꯦ, ꯁꯥꯔ꯫ ꯉꯥꯏꯈꯣ, ꯒꯥꯡꯃꯩ꯫ ꯆꯪꯂꯣ꯫ ꯑꯁꯤꯗ ꯄꯥꯛꯊꯈ꯭ꯔꯦ꯫ ꯆꯪꯁꯤꯜꯂꯣ, ꯆꯪꯁꯤꯜꯂꯣ꯫ ꯁꯥꯔ, ꯍꯩ, ꯂꯦꯡꯒꯅꯨ, ꯂꯦꯡꯒꯅꯨ꯫ ꯀꯌꯥꯝ ꯀꯨꯏꯅ ꯆꯦꯟꯕ? ꯀꯌꯥꯝ ꯀꯨꯏꯅ ꯆꯦꯟꯕ? ꯁꯥꯔ, ꯑꯩꯈꯣꯏꯅ ꯀꯔꯤ ꯂꯥꯟꯈꯤꯕ? ꯀꯔꯤ ꯂꯥꯟꯈꯤꯕ? ꯂꯥꯟꯗ꯭ꯔꯒꯗꯤ ꯀꯔꯤꯒꯤ ꯑꯩꯈꯣꯏ ꯎꯔꯒ ꯆꯦꯜꯂꯤ? ꯀꯔꯤꯒꯤ ꯆꯦꯜꯂꯤ? ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯄꯨꯊꯅꯕ꯫ ꯀꯟꯕꯤꯅꯕ꯫ Thank you, sir. Welcome. ꯄꯨꯊꯅꯕ, ꯀꯟꯕꯤꯅꯕ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫ ꯍꯟꯅ ꯍꯟꯅ ꯊꯥꯒꯠꯆꯔꯤ꯫ ꯂꯥꯟꯊꯣꯛꯆꯔꯤꯕ ꯏꯟꯁꯄꯦꯛꯇꯔ ꯇꯌꯥꯏ ꯍꯟꯖꯟꯕ ꯇꯥꯡꯀꯛ 471ꯁꯨꯕ ꯇꯥꯡꯀꯛ ꯇꯥꯕꯤꯔꯤꯕ ꯇꯣꯉꯥꯟ ꯇꯣꯉꯥꯟꯕ ꯄ꯭ꯂꯦꯠꯐꯣꯔꯝꯁꯤꯡꯗ ꯃꯤꯠꯌꯦꯡ ꯇꯥꯕꯤꯔꯤꯕ ꯑꯃꯗꯤ ꯈꯣꯟꯖꯦꯜ ꯑꯣꯏꯅ ꯇꯥꯕꯤꯔꯤꯕꯁꯤꯡꯕꯨ ꯊꯥꯒꯠꯆꯔꯤ꯫ ꯃꯌꯥꯝꯅ ꯄꯤꯕꯤꯔꯛꯄ ꯐꯤꯗꯕꯦꯛ ꯑꯃꯗꯤ ꯀꯣꯃꯦꯟ ꯇꯦꯟꯇꯛꯅ ꯄꯥꯖꯒꯦ꯫ ꯖꯌꯟꯇ ꯀꯨꯃꯥꯔ ꯊꯥꯒꯠꯆꯔꯤ, ꯖꯤꯂꯥ ꯉꯥꯝꯕ ꯊꯥꯒꯠꯆꯔꯤ, ꯁꯣꯃꯣꯂꯥ ꯁꯃꯔꯂꯥꯛꯄꯝ ꯊꯥꯒꯠꯆꯔꯤ, ꯔꯟꯖꯤꯇꯥ ꯀꯩꯁꯥꯝ, ꯁꯣꯕꯤꯇꯥ ꯅꯥꯎꯔꯦꯝꯕꯝ ꯊꯥꯒꯠꯆꯔꯤ, ꯊꯧꯔꯝ ꯁꯔꯨꯛ ꯌꯥꯕꯤꯔꯛꯄ ꯁꯥꯕꯤꯇ꯭ꯔꯤ ꯂꯥꯏꯇꯣꯟꯖꯝ ꯊꯥꯒꯠꯆꯔꯤ, ꯁꯨꯕꯝ ꯁꯤꯂꯥ, thank you, ꯁꯪꯒꯤꯇꯥ ꯁꯥꯄꯝ ꯊꯥꯒꯠꯆꯔꯤ꯫ ꯋꯥꯔꯤꯁꯦ ꯆꯥꯛꯅ ꯂꯣꯏꯈ꯭ꯔꯦ ꯁꯥꯔ, ꯏꯀꯥꯏ ꯈꯨꯝꯅꯖꯔꯤꯅ ꯇꯥꯛꯄꯤꯔꯛꯄ ꯊꯥꯒꯠꯆꯔꯤ꯫ ꯔꯟꯖꯤꯇꯥ ꯀꯩꯁꯥꯝ, ꯂꯣꯏꯔꯦ ꯋꯥꯔꯤ, ꯃꯇꯥꯡꯁꯦ ꯌꯥꯝꯅ ꯅꯨꯡꯉꯥꯏꯀꯣ, ꯅꯨꯡꯉꯥꯏꯔꯀꯥꯟꯗ ꯂꯣꯏꯈ꯭ꯔꯦ, ꯊꯥꯒꯠꯆꯔꯤ ꯁꯥꯔꯕꯨꯅ ꯇꯥꯛꯄꯤꯔꯛꯏ꯫ ꯖꯌꯟꯇ ꯀꯨꯃꯥꯔ, ꯉꯁꯤꯒꯤ ꯇꯥꯡꯀꯛ ꯌꯥꯝꯅ ꯐꯖꯩꯌꯦ, ꯇꯌꯥꯏꯒꯤ ꯔꯣꯜꯁꯤ ꯑꯉꯛꯄꯅꯤꯅ ꯇꯥꯛꯄꯤꯔꯛꯄ ꯊꯥꯒꯠꯆꯔꯤ꯫ ꯁꯥꯟꯅꯩꯕꯤ ꯋꯥꯈꯥ ꯊꯥꯒꯠꯆꯔꯤ, ꯂꯣꯏꯔꯦ ꯇꯌꯥꯏꯅ ꯇꯥꯛꯄꯤꯔꯛꯏ꯫ ꯖꯤꯂꯥ ꯉꯥꯝꯕ, ꯋꯥꯔꯤ ꯌꯥꯝꯅ ꯐꯖꯩ ꯁꯥꯔ꯫ ꯁꯥꯔ, ꯋꯥꯔꯤ ꯈꯨꯂꯣꯏꯁꯦ ꯄ꯭ꯔꯣꯛ ꯄ꯭ꯔꯣꯛ ꯆꯥꯛꯑꯦ꯫ ꯍꯌꯦꯡ ꯉꯥꯏꯔꯒꯦ, ꯊꯥꯒꯠꯆꯔꯤꯅ ꯇꯥꯛꯄꯤꯔꯛꯏ, ꯊꯥꯒꯠꯆꯔꯤ꯫ ꯈꯔ ꯈꯔ ꯆꯥꯛꯑ ꯂꯣꯏꯁꯤꯟꯗꯗꯤ ꯌꯥꯗꯕ꯫ ꯁꯣꯕꯤꯇꯥ ꯅꯥꯎꯔꯦꯝꯕꯝ ꯊꯥꯒꯠꯆꯔꯤ, ꯇꯌꯥꯏ 471 ꯋꯥꯔꯤ ꯌꯥꯝꯅ ꯐꯖꯩꯅ ꯇꯥꯛꯄꯤꯔꯛꯏ, ꯊꯥꯒꯠꯆꯔꯤ꯫ ꯁꯣꯃꯣꯂꯥ ꯁꯃꯔꯂꯥꯛꯄꯝ ꯊꯥꯒꯠꯆꯔꯤ꯫ ꯉꯁꯤꯒꯤ ꯃꯌꯥꯝꯁꯦ ꯍꯥꯏꯕ ꯇꯥꯔꯦ, ꯂꯥꯟꯊꯣꯛꯆꯔꯤꯕ ꯏꯟꯁꯄꯦꯛꯇꯔ ꯇꯌꯥꯏꯁꯤ ꯂꯣꯏꯁꯤꯟꯈꯤꯕꯁꯦ ꯌꯥꯝ ꯆꯥꯛꯅ ꯂꯣꯏꯕ ꯃꯇꯥꯡꯅꯤ ꯍꯥꯏꯇꯥꯔꯦ꯫ ꯃꯔꯥꯜ ꯂꯩꯕ ꯃꯁꯛ ꯈꯪꯉꯀꯥꯟꯗ ꯂꯣꯏꯁꯤꯟꯈꯤꯕꯅꯤ꯫ ꯍꯌꯦꯡ ꯀꯔꯤ ꯑꯣꯏꯔꯛꯄꯒꯦ ꯍꯥꯏꯕꯗꯨ ꯃꯌꯥꯝ ꯄꯨꯟꯅ ꯑꯃꯨꯛ ꯌꯦꯡꯃꯤꯟꯅꯁꯤ꯫ ꯄꯨꯔꯅꯤꯃꯥꯁꯤ ꯑꯣꯏꯅꯥꯝ ꯊꯥꯒꯠꯆꯔꯤ, ꯃꯩꯅꯥꯝ ꯒꯨꯜꯖꯔ ꯊꯥꯒꯠꯆꯔꯤ, ꯖꯌꯟꯇ ꯀꯨꯃꯥꯔ ꯊꯥꯒꯠꯆꯔꯤ, ꯃꯥꯃ ꯏꯕꯦꯝꯍꯜ ꯊꯥꯒꯠꯆꯔꯤ, thank you. ꯊꯧꯔꯝ ꯁꯔꯨꯛ ꯌꯥꯕꯤꯔꯛꯄ ꯏꯁꯣꯔꯤꯌꯥ ꯑꯦꯂꯥꯡ ꯊꯥꯒꯠꯆꯔꯤ, ꯌꯥꯝꯅ ꯆꯥꯛꯑꯦꯅ ꯇꯥꯛꯄꯤꯔꯛꯏ, thank you. ꯁꯣꯕꯤꯇꯥ ꯅꯥꯎꯔꯦꯝꯕꯝ ꯊꯥꯒꯠꯆꯔꯤ, ꯊꯧꯔꯝ ꯁꯔꯨꯛ ꯌꯥꯕꯤꯔꯛꯄ꯫ ꯐꯦꯁꯕꯨꯛ ꯂꯥꯏꯚꯇ ꯂꯩꯕꯤꯔꯤꯕ ꯃꯤꯡ ꯈꯔ ꯄꯥꯊꯣꯛꯆꯒꯦ꯫ ꯄꯨꯔꯅꯤꯃꯥ ꯁꯩꯔꯥꯝ ꯊꯥꯒꯠꯆꯔꯤ, ꯒꯥꯡꯃꯩꯅ ꯃꯅꯨ ꯉꯥꯏꯔꯦꯍꯦꯅ ꯇꯥꯛꯄꯤꯔꯛꯏ꯫ ꯏꯅꯥꯎꯕ ꯇꯣꯟꯖꯝ ꯊꯥꯒꯠꯆꯔꯤ, ꯌꯥꯝꯅ ꯐꯖꯩꯌꯦ, ꯇꯥꯕꯗ ꯌꯥꯝꯅ ꯅꯨꯡꯉꯥꯏꯅ ꯇꯥꯛꯄꯤꯔꯛꯏ, ꯊꯥꯒꯠꯆꯔꯤ꯫ ꯔꯟꯖꯤꯇꯥ ꯅꯤꯉꯣꯝꯕꯝ ꯊꯥꯒꯠꯆꯔꯤ, ꯊꯧꯔꯝ ꯁꯔꯨꯛ ꯌꯥꯕꯤꯔꯛꯄ꯫ ꯁꯣꯃꯣꯕꯂꯥ ꯅꯤꯉꯣꯝꯕꯝ, ꯊꯥꯒꯠꯆꯔꯤ꯫ ꯍꯟꯅ ꯊꯥꯒꯠꯆꯔꯤ꯫ ꯑꯇꯦꯟꯕ ꯕ꯭ꯔꯦꯛ ꯑꯃꯒꯤ ꯃꯇꯨꯡꯗ ꯏꯟꯇꯔꯇꯦꯟꯃꯦꯟ ꯄ꯭ꯔꯣꯒ꯭ꯔꯥꯝ ꯃꯌꯥꯝ ꯄꯨꯟꯅ ꯁꯔꯨꯛ ꯌꯥꯃꯤꯟꯅꯁꯤ꯫ 7005707808ꯇ ꯀꯣꯜ ꯇꯧꯕꯤꯔꯛꯇꯨꯅ ꯑꯗꯣꯝꯒꯤ ꯑꯍꯩꯕꯁꯤꯡ ꯎꯠꯄꯤꯗꯨꯅ ꯃꯤꯀꯨꯞ ꯑꯃꯇ ꯑꯣꯏꯔꯁꯨ ꯄꯣꯊꯥꯃꯤꯟꯅꯁꯤ꯫ ꯍꯧꯖꯤꯛꯀꯤ ꯑꯣꯏꯅꯗꯤ ꯃꯤꯀꯨꯞ ꯈꯔꯗꯪ ꯂꯥꯞꯊꯣꯛꯆꯒꯦ꯫ ꯌꯨꯇ꯭ꯌꯨꯕꯇ ꯑꯃꯗꯤ ꯐꯦꯁꯕꯨꯛꯇ ꯂꯩꯕꯤꯔꯤꯕꯁꯤꯡꯅ ꯅꯦꯛꯁ ꯄꯦꯖꯇ ꯂꯥꯛꯄꯤꯅꯅꯕ ꯅꯤꯡꯁꯤꯡꯖꯔꯤ꯫